ꯗꯌꯥꯅꯟ ꯂꯥꯏꯁ꯭ꯔꯝꯅ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯃꯌꯥꯝ ꯉꯁꯤ ꯉꯥꯏꯍꯥꯛꯇꯪ ꯊꯥꯖꯔꯕ ꯖꯤꯁꯨ ꯈ꯭ꯔꯤꯁꯇꯒꯤ ꯊꯧꯖꯥꯜꯅ ꯌꯣꯝꯕꯤꯔꯕ ꯏꯆꯤꯜ ꯏꯅꯥꯎ ꯏꯆꯦ ꯏꯆꯜꯁꯤꯡꯒ ꯋꯥꯔꯤ ꯁꯥꯟꯅꯖꯒꯦ ꯍꯥꯏꯗꯨꯅ ꯂꯥꯏꯚ ꯑꯁꯤ ꯊꯥꯖꯔꯛꯄꯅꯤ꯫ ꯃꯌꯥꯝ, ꯉꯔꯥꯡ ꯑꯁꯤ ꯃꯌꯥꯝꯅꯁꯨ ꯌꯦꯡꯕꯤꯔꯝꯂꯒꯅꯤ ꯍꯥꯏꯗꯨꯅ ꯈꯟꯖꯩ꯫ ꯅꯨꯡꯁꯤꯖꯔꯕ ꯏꯆꯤꯜ ꯏꯅꯥꯎ ꯏꯆꯦ ꯏꯆꯜ ꯀꯌꯥꯒꯤ ꯃꯇꯦꯡꯗꯒꯤ ꯉꯔꯥꯡꯁꯦ ꯑꯩꯈꯣꯏꯒꯤ ꯌꯥꯝ ꯋꯥꯔꯕ, ꯃꯇꯦꯡ ꯄꯥꯡꯕꯤꯅꯤꯡꯉꯥꯏ ꯂꯩꯇ꯭ꯔꯕ, ꯑꯗꯨꯒ ꯃꯃꯤꯠꯁꯨ ꯐꯖꯅ ꯎꯗ꯭ꯔꯕ ꯑꯍꯟ, ꯑꯗꯨꯒ ꯑꯅꯥꯕ ꯂꯩꯔꯕ, ꯀꯦꯟꯁꯔ ꯂꯩꯗꯨꯅ ꯅꯥꯗꯨꯅ ꯑꯃꯁꯨꯡ ꯐꯖꯅ ꯂꯥꯌꯦꯡꯕ ꯉꯝꯗꯗꯨꯅ ꯍꯥꯏꯖꯕ ꯇꯥꯏꯀꯣ꯫ ꯍꯤꯗꯥꯛ ꯆꯥꯔꯤꯉꯩ ꯐꯕ, ꯑꯗꯨꯒ ꯆꯥꯗ꯭ꯔꯒꯗꯤ ꯐꯠꯇꯦ ꯍꯥꯏꯕ ꯏꯆꯦ ꯑꯗꯨꯗ ꯑꯩꯈꯣꯏꯅ ꯃꯌꯥꯝꯒꯤ ꯃꯇꯦꯡꯗꯒꯤ, ꯖꯤꯁꯨ ꯈ꯭ꯔꯤꯁꯇꯒꯤ ꯊꯧꯖꯥꯜꯗꯒꯤ ꯃꯇꯦꯡ ꯄꯥꯡꯖꯔꯨꯔꯦ꯫ ꯌꯥꯝ ꯍꯔꯥꯎꯖꯩ ꯃꯌꯥꯝ, ꯌꯥꯝꯅ ꯅꯨꯡꯁꯤꯖꯩ꯫ ꯍꯥꯏꯔꯤꯕ ꯐꯦꯃꯤꯂꯤ ꯑꯗꯨꯒꯤꯗꯃꯛꯇ ꯏꯁꯣꯔꯗꯁꯨ ꯑꯩꯅ ꯍꯥꯏꯖꯔꯝꯃꯤ, ꯄ꯭ꯔꯦꯌꯔ ꯇꯧꯔꯝꯃꯤ꯫ ꯇꯦꯛꯇ ꯀꯥꯏꯗꯅ ꯏꯄꯥꯅ ꯃꯇꯝ ꯆꯨꯞꯄꯗ ꯊꯝꯕꯤꯕ ꯑꯣꯏꯁꯅꯨ꯫ ꯊꯥꯒꯠꯆꯔꯤ ꯃꯌꯥꯝ꯫ ꯉꯁꯤꯗꯤ ꯃꯌꯥꯝ, ꯑꯩ ꯒꯣꯁꯄꯦꯜ ꯏꯁꯩ ꯑꯃꯈꯛꯇꯪ ꯁꯛꯆꯔꯛꯀꯦ꯫ ꯍꯧꯖꯤꯛꯀꯤ ꯑꯣꯏꯔꯤꯕ ꯃꯇꯝ ꯑꯁꯤꯒ ꯌꯥꯝ ꯆꯥꯟꯅꯕ ꯏꯁꯩꯅꯤ꯫ ꯏꯁꯩ ꯂꯥꯏꯔꯤꯛꯇꯒꯤ ꯏꯁꯩ ꯑꯃꯈꯛꯇꯪ ꯃꯌꯥꯝ ꯁꯛꯆꯔꯛꯀꯦ꯫ ꯇꯦꯜꯂꯕ ꯄꯨꯟꯁꯤ ꯑꯁꯤ ꯍꯥꯏꯕ ꯏꯁꯩꯅꯤ꯫ ꯇꯦꯜꯂꯕ ꯄꯨꯟꯁꯤ ꯍꯥꯏꯕ ꯀꯩꯅꯣ ꯑꯁꯤꯅ, ꯃꯌꯦꯛ ꯑꯁꯤꯅ ꯁꯩꯍꯧꯕ ꯏꯁꯩꯅꯤ ꯃꯌꯥꯝ꯫ ꯑꯩ ꯁꯛꯆꯔꯛꯀꯦ꯫ ꯀꯔꯤꯒꯨꯝꯕ ꯑꯗꯣꯝꯁꯨ ꯐꯥꯕꯤꯕ ꯌꯥꯎꯔꯒꯗꯤ ꯁꯛꯄꯤꯌꯨ꯫ ꯍꯧꯖꯔꯒꯦ ꯃꯌꯥꯝ꯫ ꯏꯁꯣꯔꯕꯨ ꯊꯥꯒꯠꯆꯕ ꯑꯃꯁꯨꯡ ꯏꯁꯣꯔꯒꯤ ꯃꯇꯤꯛ ꯃꯉꯥꯜꯅ ꯊꯜꯂꯕ ꯏꯁꯩꯅꯤ꯫ ꯃꯌꯥꯝ ꯑꯩꯈꯣꯏ ꯏꯁꯣꯔꯕꯨ ꯊꯥꯒꯠꯆꯕꯒ ꯂꯣꯏꯅꯅ ꯇꯥꯃꯤꯟꯅꯁꯤ꯫ ꯍꯧꯖꯤꯛꯀꯤ ꯑꯣꯏꯔꯤꯕ ꯃꯇꯝꯁꯤꯒ ꯌꯥꯝ ꯆꯥꯟꯅꯕ ꯏꯁꯩꯅꯤ ꯃꯌꯥꯝ꯫ ꯇꯦꯜꯂꯕ ꯄꯨꯟꯁꯤ ꯑꯁꯤ ꯅꯤꯅꯤꯒꯤ ꯇꯥꯏꯕꯪꯄꯥꯜꯅꯤ, ꯂꯣꯏꯈꯤꯒꯅꯤ ꯇꯦꯜꯂꯕ ꯄꯨꯟꯁꯤꯁꯦ, ꯆꯠꯈꯤꯒꯅꯤ ꯇꯥꯏꯕꯪꯁꯤꯗꯒꯤ꯫ ꯂꯣꯏꯈꯤꯒꯅꯤ ꯇꯦꯜꯂꯕ ꯄꯨꯟꯁꯤꯁꯦ, ꯆꯠꯈꯤꯒꯅꯤ ꯇꯥꯏꯕꯪꯁꯤꯗꯒꯤ꯫ ꯇꯥꯏꯕꯪ ꯄꯨꯝꯕꯅ ꯄꯥꯞ ꯇꯧꯔꯛꯂꯦ, ꯏꯁꯣꯔꯒꯤ ꯊꯧꯖꯥꯜꯗꯒꯤ ꯂꯥꯞꯊꯣꯛꯈꯔꯦ꯫ ꯇꯥꯏꯕꯪ ꯄꯨꯝꯕꯅ ꯄꯥꯞ ꯇꯧꯔꯛꯂꯦ, ꯏꯁꯣꯔꯒꯤ ꯊꯧꯖꯥꯜꯗꯒꯤ ꯂꯥꯞꯊꯣꯛꯈꯔꯦ꯫ ꯄꯥꯄꯤꯁꯤꯡ ꯁꯔꯒꯗ ꯆꯪꯐꯝ ꯂꯩꯇꯦ꯫ ꯈꯜꯂꯣ ꯅꯪꯒꯤ ꯊꯋꯥꯏ ꯀꯗꯥꯏꯗꯅꯣ? ꯄꯥꯄꯤꯁꯤꯡ ꯁꯔꯒꯗ ꯆꯪꯐꯝ ꯂꯩꯇꯦ꯫ ꯈꯜꯂꯣ ꯅꯪꯒꯤ ꯊꯋꯥꯏ ꯀꯗꯥꯏꯗꯅꯣ? ꯇꯦꯜꯂꯕ ꯄꯨꯟꯁꯤ ꯑꯁꯤ ꯅꯤꯅꯤꯒꯤ ꯇꯥꯏꯕꯪ ꯄꯥꯜꯅꯤ꯫ ꯂꯣꯏꯈꯤꯒꯅꯤ ꯇꯦꯜꯂꯕ ꯄꯨꯟꯁꯤꯁꯦ, ꯆꯠꯈꯤꯒꯅꯤ ꯇꯥꯏꯕꯪꯁꯤꯗꯒꯤ꯫ ꯂꯣꯏꯈꯤꯒꯅꯤ ꯇꯦꯜꯂꯕ ꯄꯨꯟꯁꯤꯁꯦ, ꯆꯠꯈꯤꯒꯅꯤ ꯇꯥꯏꯕꯪꯁꯤꯗꯒꯤ꯫ ꯂꯩꯔꯣꯏ ꯑꯩꯈꯣꯏ ꯇꯥꯏꯕꯪꯁꯤꯗ ꯑꯃꯔ ꯑꯣꯏꯗꯨꯅ, ꯃꯥꯂꯦꯝꯁꯤꯗꯒꯤ ꯆꯠꯀꯅꯤ ꯅꯣꯡꯃꯗꯤ ꯁꯣꯏꯗꯅ꯫ ꯂꯩꯔꯣꯏ ꯑꯩꯈꯣꯏ ꯇꯥꯏꯕꯪꯁꯤꯗ ꯑꯃꯔ ꯑꯣꯏꯗꯨꯅ, ꯃꯥꯂꯦꯝꯁꯤꯗꯒꯤ ꯆꯠꯀꯅꯤ ꯅꯣꯡꯃꯗꯤ ꯁꯣꯏꯗꯅ꯫ ꯍꯤꯡꯂꯤꯉꯩꯁꯤꯗ ꯈꯜꯂꯨ ꯋꯥ ꯄꯥꯎꯁꯤ, ꯁꯤꯔ ꯇꯨꯡꯗ ꯅꯪ ꯀꯗꯥꯏꯗ ꯆꯠꯀꯅꯤ? ꯍꯤꯡꯂꯤꯉꯩꯁꯤꯗ ꯈꯜꯂꯨ ꯋꯥ ꯄꯥꯎꯁꯤ, ꯁꯤꯔ ꯇꯨꯡꯗ ꯅꯪ ꯀꯗꯥꯏꯗ ꯆꯠꯀꯅꯤ? ꯇꯦꯜꯂꯕ ꯄꯨꯟꯁꯤ ꯑꯁꯤ ꯅꯤꯅꯤꯒꯤ ꯇꯥꯏꯕꯪ ꯄꯥꯜꯅꯤ꯫ ꯂꯣꯏꯈꯤꯒꯅꯤ ꯇꯦꯜꯂꯕ ꯄꯨꯟꯁꯤꯁꯦ, ꯆꯠꯈꯤꯒꯅꯤ ꯇꯥꯏꯕꯪꯁꯤꯗꯒꯤ꯫ ꯂꯣꯏꯈꯤꯒꯅꯤ ꯇꯦꯜꯂꯕ ꯄꯨꯟꯁꯤꯁꯦ ꯆꯠꯈꯤꯒꯅꯤ ꯇꯥꯏꯕꯪꯁꯤꯗꯒꯤ꯫ ꯄꯥꯞꯇꯒꯤ ꯀꯟꯕꯤꯅꯕ ꯂꯦꯡꯕꯤꯔꯩ ꯄ꯭ꯔꯚꯨ, ꯖꯤꯁꯨꯅ ꯄꯨꯔꯛꯏ ꯑꯍꯤꯡꯕ ꯄꯨꯟꯁꯤ꯫ ꯄꯥꯞꯇꯒꯤ ꯀꯟꯕꯤꯅꯕ ꯂꯦꯡꯕꯤꯔꯩ ꯄ꯭ꯔꯚꯨ, ꯖꯤꯁꯨꯅ ꯄꯨꯔꯛꯏ ꯑꯍꯤꯡꯕ ꯄꯨꯟꯁꯤ꯫ ꯈ꯭ꯔꯤꯁꯇ ꯄ꯭ꯔꯚꯨ ꯂꯦꯡꯂꯛꯅꯤ ꯅꯣꯡꯃꯗꯤ, ꯈꯜꯂꯣ ꯅꯪꯅ ꯀꯔꯤ ꯐꯪꯖꯒꯅꯤ? ꯈ꯭ꯔꯤꯁꯇ ꯄ꯭ꯔꯚꯨ ꯂꯦꯡꯂꯛꯅꯤ ꯅꯣꯡꯃꯗꯤ, ꯈꯜꯂꯣ ꯅꯪꯅ ꯀꯔꯤ ꯐꯪꯖꯒꯅꯤ? ꯇꯦꯜꯂꯕ ꯄꯨꯟꯁꯤ ꯑꯁꯤ ꯅꯤꯅꯤꯒꯤ ꯇꯥꯏꯕꯪꯄꯥꯜꯅꯤ, ꯂꯣꯏꯈꯤꯒꯅꯤ꯫ ꯇꯦꯜꯂꯕ ꯄꯨꯟꯁꯤꯁꯦ ꯆꯠꯈꯤꯒꯅꯤ ꯇꯥꯏꯕꯪꯁꯤꯗꯒꯤ꯫ ꯂꯣꯏꯈꯤꯒꯅꯤ꯫ ꯇꯦꯜꯂꯕ ꯄꯨꯟꯁꯤꯁꯦ ꯆꯠꯈꯤꯒꯅꯤ ꯇꯥꯏꯕꯪꯁꯤꯗꯒꯤ꯫ ꯑꯃꯦꯟ꯫ ꯍꯥꯂꯦꯂꯨꯌꯥ꯫ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯇꯥꯏꯕꯪꯄꯥꯟꯒꯤ ꯄꯨꯟꯁꯤ ꯍꯥꯏꯕꯁꯦ ꯌꯥꯝꯅ ꯇꯦꯟꯕ ꯄꯨꯟꯁꯤꯅꯤ꯫ ꯏꯁꯣꯔꯅ ꯂꯩꯁꯦꯝꯕꯤꯌꯨ ꯃꯄꯨꯅ ꯃꯍꯥꯛꯀꯤ ꯑꯆꯨꯝꯕ ꯊꯕꯛ ꯇꯧꯖꯅꯕ, ꯃꯍꯥꯛꯀꯤ ꯃꯤꯡꯂꯦꯟꯕꯨ ꯊꯥꯒꯠꯆꯅꯕꯒꯤꯗꯃꯛꯇ ꯅꯨꯡꯁꯤꯕ ꯍꯥꯏꯔꯤꯕ ꯂꯩꯁꯦꯝꯕꯤꯌꯨ ꯃꯄꯨ ꯃꯍꯥꯛꯀꯤ ꯊꯕꯛ ꯇꯧꯔꯨꯅꯕꯒꯤꯗꯃꯛꯇ ꯊꯥꯕꯤꯔꯛꯄꯅꯤ꯫ ꯑꯗꯨꯕꯨ ꯉꯁꯤꯗꯤ ꯄꯥꯞꯅ ꯄꯤꯛ ꯊꯜꯂꯦ꯫ ꯑꯩꯈꯣꯏꯒꯤ ꯃꯥꯡꯗ ꯎꯍꯩ ꯎꯍꯩꯗꯕ ꯀꯌꯥ ꯑꯃ ꯎꯅꯔꯦ꯫ ꯏꯆꯤꯜ ꯏꯅꯥꯎ, ꯃꯤ ꯑꯃ ꯍꯥꯠꯇꯣꯛꯄꯤꯕ, ꯁꯥ ꯑꯃ, ꯌꯦꯟ ꯑꯃ ꯍꯥꯠꯇꯣꯛꯄꯒ ꯆꯞ ꯃꯥꯟꯅꯔꯕ ꯃꯇꯝꯅꯤ꯫ ꯃꯔꯝ ꯑꯗꯨꯅ ꯍꯤꯡꯂꯤꯉꯩꯁꯤꯗ ꯈꯜꯂꯨ, ꯋꯥ ꯄꯥꯎꯁꯤ, ꯁꯤꯔꯕ ꯇꯨꯡꯗ ꯀꯗꯥꯏ ꯆꯠꯀꯅꯤ? ꯙꯔꯃ ꯄꯨꯝꯅꯃꯛꯅꯗꯤ ꯂꯝꯕꯤ ꯑꯅꯤ ꯍꯥꯏꯔꯤ꯫ ꯐꯠꯇꯕ ꯇꯧꯕ ꯃꯍꯥꯛꯀꯤ ꯅꯣꯔꯣꯛ, ꯍꯦꯜ, ꯈꯝꯅꯨꯡ ꯂꯩꯕꯥꯛ ꯍꯥꯏꯗꯨꯅ ꯍꯥꯏꯔꯤ꯫ ꯀꯗꯥꯏꯗꯅꯣ ꯆꯠꯀꯗꯧꯕ? ꯑꯗꯨꯕꯨ ꯃꯤꯑꯣꯏꯕ ꯍꯥꯏꯕꯁꯦ ꯄꯥꯞ ꯇꯧꯏ, ꯃꯤꯑꯣꯏꯕ ꯍꯥꯏꯕꯁꯦ ꯁꯣꯜꯂꯤ ꯍꯥꯏꯕꯗꯤ ꯂꯩꯁꯦꯝꯕꯤꯌꯨ ꯃꯄꯨꯅ ꯈꯪꯉꯤ꯫ ꯃꯔꯝ ꯑꯗꯨꯅ ꯃꯍꯥꯛꯀꯤ ꯃꯆꯥꯅꯨꯄꯥ ꯏꯄꯥ ꯖꯤꯁꯨ ꯈ꯭ꯔꯤꯁꯇ, ꯄ꯭ꯔꯚꯨ ꯖꯤꯁꯨ ꯈ꯭ꯔꯤꯁꯇ ꯊꯥꯕꯤꯔꯛꯄꯅꯤ꯫ ꯖꯤꯁꯨꯅ ꯁꯤꯗꯨꯅ ꯐꯨꯝꯗꯨꯅ ꯍꯤꯡꯒꯠꯄ ꯑꯗꯣ ꯊꯥꯖꯕ ꯃꯇꯝꯗ ꯄꯥꯞꯇꯒꯤ ꯀꯟꯕꯤꯕ, ꯙꯔꯃ ꯆꯦꯟꯕ, ꯂꯦꯝꯅ ꯆꯨꯝꯍꯟꯕꯤꯕ, ꯑꯔꯥꯟ ꯈꯨꯕꯝ ꯐꯪꯂꯕ ꯃꯤꯁꯛ ꯍꯥꯏꯕꯗꯣ ꯑꯣꯏꯍꯟꯕꯤ꯫ ꯉꯁꯤ ꯌꯦꯡꯕꯤꯌꯨ, ꯈ꯭ꯔꯤꯁꯇꯤꯌꯥꯟꯅꯤ ꯍꯥꯏꯔꯕ, ꯈ꯭ꯔꯤꯁꯇꯤꯌꯥꯟꯒꯤ ꯃꯔꯛꯇꯁꯨ ꯈ꯭ꯔꯤꯁꯇꯤꯌꯥꯟ ꯑꯣꯏ ꯑꯣꯏꯅ ꯏꯄꯥ ꯃꯍꯥꯛꯀꯤ ꯑꯆꯨꯝꯕ ꯈꯪꯗꯕꯒꯤ ꯃꯔꯝꯅ, ꯏꯄꯥ ꯃꯍꯥꯛꯀꯤ ꯁꯦꯜꯚꯦꯁꯟ ꯐꯪꯗꯕꯒꯤ ꯃꯔꯝꯅ, ꯏꯄꯥꯒꯤ ꯅꯨꯡꯁꯤꯕꯗꯒꯤ ꯂꯥꯞꯅ ꯂꯩꯕꯒꯤ ꯃꯔꯝꯅ ꯃꯤ ꯍꯥꯠꯇꯣꯛꯏ, ꯅꯣꯡꯃꯩ ꯄꯥꯏꯔꯒ ꯃꯤ ꯍꯥꯠꯂꯤ, ꯃꯤ ꯍꯥꯠꯂꯒ ꯁꯔꯒꯗ ꯑꯊꯣꯏꯕ, ꯑꯊꯣꯏꯕ ꯍꯥꯏꯅ ꯊꯥꯒꯠꯅꯔꯤꯕ ꯍꯥꯂꯦꯂꯨꯌꯥ ꯍꯥꯏꯔꯤꯕ ꯃꯤꯡꯂꯦꯟꯗꯣ, ꯏꯉꯝ ꯉꯝꯕ ꯃꯄꯨꯕꯨ ꯊꯥꯒꯠꯆꯔꯤ ꯍꯥꯏꯔꯤꯕ ꯃꯤꯡꯂꯦꯟꯗꯣ ꯃꯤ ꯍꯥꯠꯂꯒ ꯁꯤꯖꯤꯟꯅꯔꯤ꯫ ꯃꯈꯣꯏꯒꯤ ꯄꯟꯊꯨꯡ ꯀꯗꯥꯏꯗꯅꯣ? ꯏꯁꯣꯔꯅ ꯇꯥꯛꯄꯤꯔꯤ ꯃꯌꯥꯝ꯫ ꯊꯥꯒꯠꯆꯔꯤ꯫ ꯑꯩꯈꯣꯏ ꯑꯆꯨꯝꯕꯗ ꯆꯠꯃꯤꯟꯅꯁꯤ, ꯑꯩꯈꯣꯏ ꯑꯐꯕꯗ ꯂꯩꯃꯤꯟꯅꯁꯤ, ꯅꯨꯡꯁꯤꯕꯗ ꯂꯩꯃꯤꯟꯅꯁꯤ꯫ ꯏꯁꯥꯅ ꯍꯣꯠꯅꯔꯒ ꯉꯝꯗꯕ ꯇꯥꯔꯒꯗꯤ ꯑꯩꯈꯣꯏꯕꯨ ꯀꯟꯕꯤꯔꯒꯦ ꯍꯥꯏꯗꯨꯅ ꯋꯥꯔꯕ ꯄꯣꯠꯂꯨꯝ ꯄꯨꯕ ꯆꯣꯛꯊꯔꯕ ꯁꯥ ꯑꯩꯉꯣꯟꯗ ꯂꯥꯛꯎ ꯍꯥꯏꯗꯨꯅ ꯈꯨꯠ ꯑꯅꯤ ꯇꯤꯡꯊꯣꯛꯇꯨꯅ ꯂꯩꯕꯤꯕ ꯏꯄꯥ ꯖꯤꯁꯨꯕꯨ ꯊꯥꯖꯃꯤꯟꯅꯁꯤ꯫ ꯀꯔꯤꯁꯨ ꯍꯣꯡꯒꯗꯕ ꯅꯠꯇꯦ, ꯑꯗꯨꯕꯨ ꯊꯃꯣꯏ ꯍꯣꯡꯉꯛꯀꯅꯤ, ꯋꯥꯈꯜ ꯍꯣꯡꯉꯛꯀꯅꯤ, ꯃꯤ ꯍꯥꯠꯅꯤꯡꯉꯝꯕꯗꯒꯤ ꯅꯨꯡꯁꯤꯕꯗ ꯂꯥꯛꯀꯅꯤ, ꯃꯤ ꯀꯟꯕꯤꯕꯗ ꯂꯥꯛꯀꯅꯤ꯫ ꯃꯁꯤꯅꯤ ꯏꯁꯣꯔꯒꯤ ꯄꯥꯡꯒꯜ, ꯊꯋꯥꯏ ꯑꯁꯦꯡꯕꯒꯤ ꯄꯥꯡꯒꯜ꯫ ꯑꯥꯃꯦꯟ꯫ ꯀꯃꯦꯟꯁꯤꯡꯁꯦ ꯄꯥꯊꯣꯛꯆꯔꯛꯀꯦ ꯃꯌꯥꯝ꯫ KS baby, ꯍꯥꯏ ꯑꯣꯖꯥ ꯍꯥꯏꯗꯨꯅ ꯍꯥꯏꯕꯤꯔꯛꯏ꯫ ꯍꯦꯜꯂꯣ ꯁꯤꯁꯇꯔ, ꯁꯤꯁꯇꯔꯕꯨ ꯌꯥꯝ ꯊꯥꯒꯠꯆꯩ꯫ ꯏꯄꯥ ꯖꯤꯁꯨꯅ ꯃꯇꯝ ꯆꯨꯞꯄꯗ ꯂꯣꯏꯅꯕꯤꯕ ꯑꯣꯏꯁꯅꯨ ꯁꯤꯁꯇꯔꯕꯨ꯫ ꯑꯗꯨꯒꯒꯤꯗꯤ ꯁꯒꯣꯜꯁꯦꯝ ꯑꯔꯨꯅꯥ ꯂꯩꯃꯥ ꯊꯥꯒꯠꯆꯔꯤ ꯍꯥꯏꯗꯨꯅ ꯍꯥꯏꯕꯤꯔꯛꯏ꯫ ꯁꯤꯁꯇꯔꯕꯨꯁꯨ ꯊꯥꯒꯠꯆꯔꯤ꯫ ꯑꯗꯨꯒ ꯑꯗꯨꯒ ꯃꯌꯥꯝ, ꯄ꯭ꯔꯕꯤꯟ ꯁꯤꯡ ꯄꯇꯦꯜ ꯍꯥꯏꯕꯁꯤꯅ, "ꯂꯚꯂꯤ ꯕ꯭ꯔꯣ" ꯍꯥꯏꯗꯨꯅ ꯍꯥꯏꯕꯤꯔꯤ꯫ Thank you so much. ꯑꯗꯨꯒ ꯔꯣꯍꯤꯠ, "ꯍꯔꯦ ꯀ꯭ꯔꯤꯁꯅ" ꯍꯥꯏꯗꯨꯅ ꯍꯥꯏꯕꯤꯔꯛꯏ꯫ ꯊꯥꯒꯠꯆꯔꯤ, ꯑꯗꯣꯝꯅ ꯍꯥꯏꯕꯤꯔꯛꯄꯒꯤꯗꯃꯛꯇꯁꯨ ꯊꯥꯒꯠꯆꯩ꯫ ꯑꯗꯣꯝꯅ ꯄꯥꯝꯖꯕ, ꯑꯗꯣꯝꯅ ꯈꯪꯖꯕ ꯑꯗꯨ ꯑꯗꯣꯝꯅ ꯅꯤꯡꯕꯤꯌꯨ, ꯌꯥꯝ ꯊꯥꯒꯠꯆꯩ꯫ KS baby, "ꯇꯦꯜꯂꯕ ꯄꯨꯟꯁꯤ, ꯇꯦꯜꯂꯕ ꯄꯨꯟꯁꯤ ꯃꯇꯝꯁꯤꯗ ꯑꯩꯒꯤ ꯄꯨꯟꯁꯤ ꯀꯠꯊꯣꯛꯑꯦ" ꯍꯥꯏꯕ꯫ ꯊꯥꯒꯠꯆꯔꯤ꯫ ꯁꯤꯁꯇꯔ, ꯌꯤꯁꯨ ꯈ꯭ꯔꯤꯁꯇꯅ ꯑꯩꯈꯣꯏꯕꯨ ꯆꯨꯝꯍꯟꯕꯤꯕꯅꯤ, ꯑꯩꯈꯣꯏꯕꯨ ꯀꯟꯕꯤꯕꯅꯤ꯫ ꯃꯥꯒꯤ ꯅꯨꯡꯁꯤꯕꯁꯤꯗꯤ ꯑꯩꯈꯣꯏꯗ ꯗꯤꯃꯥꯟ ꯇꯧꯗꯕꯅꯤ꯫ ꯃꯥꯒꯤ ꯅꯨꯡꯁꯤꯕꯗꯤ ꯊꯋꯥꯏ ꯊꯥꯕ ꯃꯈꯩꯒꯤ ꯑꯩꯈꯣꯏꯕꯨ ꯅꯨꯡꯁꯤꯕꯅꯤ꯫ ꯃꯥꯒꯤ ꯅꯨꯡꯁꯤꯕꯗꯤ ꯇꯥꯏꯕꯪ ꯄꯥꯟꯕꯗ ꯂꯩꯔꯤꯉꯩ ꯃꯇꯝꯗꯒꯤ ꯍꯧꯅ ꯁꯔꯒꯗ ꯆꯠꯂꯅꯤ ꯍꯥꯏꯕ ꯉꯝꯕꯒꯤ ꯅꯨꯡꯁꯤꯕꯅꯤ꯫ ꯁꯔꯒꯗ ꯆꯠꯀꯗ꯭ꯔꯥ ꯍꯥꯏꯗꯨꯅ ꯍꯪꯕꯤꯌꯨ ꯀꯅꯥꯒꯨꯝꯕ ꯑꯃꯗ, ꯈꯪꯗꯦ ꯍꯥꯏꯔꯛꯀꯅꯤ, ꯑꯗꯨꯕꯨ ꯑꯩꯅ ꯍꯥꯏꯕ ꯉꯝꯕ꯭ꯔꯅꯦ ꯍꯥꯏꯔꯛꯀꯅꯤ꯫ ꯑꯗꯨꯕꯨ ꯌꯤꯁꯨ ꯈ꯭ꯔꯤꯁꯇ ꯊꯥꯖꯔꯤꯕ ꯃꯍꯥꯛꯇꯤ ꯕꯥꯏꯕꯜꯅ ꯇꯥꯛꯄꯤꯔꯤ, "ꯑꯩꯕꯨ ꯊꯥꯖꯕꯁꯤꯡꯅ ꯃꯥꯡꯗꯗꯨꯅ ꯂꯣꯝꯕ ꯅꯥꯏꯗꯕ ꯁꯔꯒꯗ ꯆꯠꯀꯅꯤ"꯫ ꯑꯦꯃꯦꯟ꯫ RJ ꯇꯈꯦꯜꯂꯝꯕꯝ ꯃ꯭ꯌꯨꯖꯤꯛ, "ꯌꯥꯝ ꯐꯖꯩ ꯑꯣꯖꯥ, ꯍꯥꯂꯦꯂꯨꯌꯥ" ꯍꯥꯏꯗꯨꯅ ꯍꯥꯏꯕꯤꯔꯛꯏ꯫ RJ ꯇꯈꯦꯜꯂꯝꯕꯝ ꯃ꯭ꯌꯨꯖꯤꯛ ꯍꯥꯏꯔꯤꯕ ꯏꯅꯥꯎ ꯑꯁꯤ, ꯕ꯭ꯔꯗꯔ ꯑꯁꯤ ꯑꯁꯨꯛꯀꯤ ꯃꯇꯤꯛ ꯈꯣꯟꯖꯦꯜ ꯌꯥꯝ ꯐꯖꯕ, ꯒꯣꯁꯄꯦꯜꯒꯤ ꯏꯁꯩ ꯁꯛꯄ, ꯃꯍꯥꯛꯀꯤ ꯏꯁꯩ ꯃꯌꯥꯝ ꯌꯥꯝ ꯐꯖꯕꯅꯤ꯫ ꯑꯗꯨꯒ RJ ꯇꯈꯦꯜꯂꯝꯕꯝ ꯃ꯭ꯌꯨꯖꯤꯛ ꯍꯥꯏꯗꯨꯅꯁꯨ ꯌꯨꯇ꯭ꯌꯨꯕ ꯆꯦꯅꯦꯜ ꯑꯃ ꯏꯅꯥꯎ ꯑꯁꯤꯒꯤ ꯂꯩꯕꯅꯤ꯫ ꯃꯌꯥꯝ ꯅꯥꯎꯈꯣꯝꯕ ꯍꯥꯏꯔꯤꯕ ꯕ꯭ꯔꯗꯔ ꯅꯥꯎꯈꯣꯝꯕꯗꯣ ꯑꯗꯨꯒ ꯃꯈꯣꯜꯁꯨ ꯃꯥꯟꯅꯕꯅꯤ, ꯌꯥꯝ ꯐꯖꯕꯅꯤ꯫ ꯃꯌꯥꯝ ꯆꯪꯗꯨꯅ ꯑꯝꯇꯪ ꯌꯦꯡꯕꯤꯌꯨ꯫ ꯖꯤꯁꯨꯅ ꯑꯩꯕꯨ ꯌꯥꯝ ꯅꯨꯡꯁꯤꯌꯦꯅ ꯍꯥꯏꯕ ꯏꯁꯩꯗꯣ ꯃꯥ ꯌꯥꯝ ꯐꯖꯅ ꯁꯛꯏ꯫ ꯑꯩꯕꯨ ꯅꯨꯡꯁꯤꯕꯤ ꯍꯥꯏꯅ ꯍꯥꯏꯕꯗꯣ, "ꯏꯄꯥ, ꯅꯍꯥꯛꯅ ꯑꯩꯒꯤ ꯏꯊꯛꯇ ꯁꯥꯎꯕꯤꯔꯔꯣꯏ, ꯋꯥꯔꯦꯞ ꯄꯤꯔꯦ ꯖꯤꯁꯨ, ꯅꯍꯥꯛꯅ ꯑꯩꯒꯤ ꯏꯔꯥꯜꯁꯤꯡ ꯅꯤꯡꯁꯤꯡꯂꯔꯣꯏ, ꯋꯥꯁꯛ ꯄꯤꯔꯦ ꯑꯃꯛꯄ ꯂꯩꯇ꯭ꯔꯕ ꯅꯪꯒꯤ ꯖꯤꯁꯨꯅ ꯑꯩꯒꯤ ꯏꯔꯥꯜꯁꯤꯡ ꯄꯨꯍꯟꯈꯤꯗꯨꯅ ꯃꯌꯦꯛ ꯁꯦꯡꯅ ꯐꯣꯡꯗꯣꯛꯄꯤꯔꯦ꯫ ꯏꯄꯥ, ꯅꯪꯅ ꯌꯥꯝ, ꯌꯥꯝ, ꯌꯥꯝ ꯑꯩꯕꯨ ꯅꯨꯡꯁꯤꯕꯤ"꯫ ꯍꯥꯂꯦꯂꯨꯌꯥ꯫ ꯍꯥꯏꯔꯤꯕ ꯏꯁꯩꯗꯣ, ꯌꯥꯝꯅ ꯊꯧꯖꯥꯜꯅ ꯌꯣꯝꯕ ꯏꯁꯩꯗꯣ, RJ ꯇꯈꯦꯜꯂꯝꯕꯝ ꯃ꯭ꯌꯨꯖꯤꯛ, ꯑꯩꯈꯣꯏꯒꯤ ꯕ꯭ꯔꯗꯔꯁꯤꯅꯁꯨ ꯁꯛꯄꯤꯕꯅꯤ꯫ ꯃꯌꯥꯝ ꯆꯪꯗꯨꯅ ꯌꯦꯡꯕꯤꯌꯨ꯫ ꯖꯣꯏꯀꯨꯃꯥꯔ ꯇꯈꯦꯜꯂꯝꯕꯝ, "ꯑꯣꯖꯥ, ꯑꯩꯒꯤ ꯏꯃꯨꯡꯒꯤꯗꯃꯛ ꯄ꯭ꯔꯦꯌꯔꯗ ꯑꯃꯨꯛꯇ ꯌꯥꯎꯕꯤꯌꯣ꯫ ꯏꯁꯩ ꯑꯁꯤꯁꯨ ꯌꯥꯝꯅ ꯐꯖꯩ, ꯄ꯭ꯔꯦꯁ ꯗ ꯂꯣꯔꯗ" ꯍꯥꯏꯗꯨꯅ ꯖꯣꯏꯀꯨꯃꯥꯔ ꯇꯈꯦꯜꯂꯝꯕꯝ, "ꯑꯣꯖꯥ, ꯌꯥꯎꯖꯩ, ꯑꯣꯖꯥ, ꯁꯣꯏꯗꯅ ꯌꯥꯎꯖꯒꯅꯤ"꯫ ꯑꯃꯨꯛꯀꯁꯨ ꯍꯟꯅ ꯏꯄꯥ ꯏꯁꯣꯔ, ꯑꯩꯈꯣꯏꯒꯤ ꯑꯣꯖꯥ ꯖꯣꯏꯀꯨꯃꯥꯔ ꯇꯈꯦꯜꯂꯝꯕꯝ ꯑꯣꯖꯥꯒꯤ ꯃꯊꯛꯇ, ꯏꯃꯨꯡꯒꯤ ꯃꯊꯛꯇ ꯏꯄꯥ ꯅꯍꯥꯛꯀꯤ ꯅꯨꯡꯁꯤꯕ ꯕ꯭ꯂꯦꯁꯤꯡꯗꯣ ꯍꯩꯊꯕꯤꯌꯨ ꯏꯄꯥ꯫ ꯖꯦꯍꯣꯚꯥ ꯏꯄꯥ ꯏꯁꯣꯔ, ꯂꯩꯁꯦꯝꯕꯤꯌꯨ ꯃꯄꯨ, ꯅꯍꯥꯛꯀꯤ ꯅꯆꯥꯅꯨꯄꯥ ꯖꯤꯁꯨ ꯈ꯭ꯔꯤꯁꯇꯒꯤ ꯃꯤꯡꯗ ꯍꯥꯏꯖꯕꯅꯤ, ꯊꯋꯥꯏ ꯑꯁꯦꯡꯕꯅ ꯊꯕꯛ ꯁꯨꯕꯤꯌꯨ, ꯑꯩꯈꯣꯏꯒꯤ ꯏꯃꯨꯡꯗ ꯕ꯭ꯂꯦꯁꯤꯡ ꯃꯔꯥꯡ ꯀꯥꯏꯅ ꯍꯩꯊꯕꯤꯌꯨ꯫ ꯑꯥꯃꯦꯟ꯫ ꯑꯗꯨꯒ ꯑꯣꯄꯣꯔꯤ ꯆꯤꯇꯣ ꯍꯥꯏꯕꯁꯤꯅ ꯁꯦꯂꯤꯡ ꯔꯤꯖꯟ ꯍꯥꯏꯗꯨꯅ ꯍꯥꯏꯕꯤꯔꯛꯏ꯫ ꯑꯗꯨꯒ ꯇꯥꯡꯃꯩ ꯖꯦꯟ, ꯑꯥꯃꯦꯟ ꯍꯥꯏꯗꯨꯅ ꯍꯥꯏꯕꯤꯔꯤ꯫ ꯊꯥꯒꯠꯆꯔꯤ ꯑꯣꯖꯥ ꯇꯥꯡꯃꯩ, ꯁꯣꯔꯤ, ꯇꯣꯡꯃꯩ ꯖꯦꯟ, ꯑꯣꯖꯥꯕꯨ ꯊꯥꯒꯠꯆꯔꯤ꯫ ꯑꯗꯨꯒ ꯂꯥꯟꯉꯝꯕ ꯅꯤꯉꯣꯝꯕꯝ, ꯑꯥꯃꯦꯟ ꯍꯥꯏꯗꯨꯅ ꯍꯥꯏꯕꯤꯔꯛꯏ꯫ ꯑꯥꯃꯦꯟ, ꯕ꯭ꯔꯗꯔ꯫ ꯑꯗꯨꯒ ꯀꯣꯏꯅꯤ ꯑꯌꯦꯛꯄꯝ, ꯑꯣꯖꯥꯕꯨ ꯊꯥꯒꯠꯆꯔꯤ, ꯑꯗꯨꯕꯨ ꯏꯃꯥ ꯃꯅꯤꯄꯨꯔꯁꯤ ꯏꯪꯊꯕ ꯂꯩꯇ꯭ꯔꯦ, ꯑꯗꯨꯅ ꯑꯣꯖꯥꯅ ꯄ꯭ꯔꯦꯌꯔ ꯇꯧꯕꯤꯌꯨ꯫ ꯊꯥꯒꯠꯆꯔꯤ, ꯑꯀꯣꯅꯤ ꯑꯌꯦꯛꯄꯝ, ꯁꯤꯁꯇꯔ, ꯑꯩ ꯍꯥꯏꯖꯩ, ꯏꯄꯥꯗ ꯍꯥꯏꯖꯩ, ꯁꯣꯏꯗꯅ ꯏꯪꯊꯕ ꯂꯥꯛꯀꯅꯤ꯫ ꯑꯗꯨꯒ ꯃꯔꯥꯜ ꯂꯩꯔꯕ ꯃꯤꯆꯝꯁꯤꯡꯕꯨ ꯍꯥꯠꯇꯣꯛꯄ ꯈ꯭ꯔꯤꯁꯇꯤꯌꯥꯟ ꯀꯧꯕꯁꯤꯡꯗꯣ, ꯈꯨꯠꯂꯥꯏ ꯄꯥꯏꯕꯁꯤꯡꯗꯣ, ꯃꯈꯣꯏꯗ ꯁꯣꯏꯗꯅ ꯏꯁꯣꯔꯒꯤ ꯋꯥꯌꯦꯜ ꯁꯣꯏꯗꯅ ꯂꯥꯛꯀꯅꯤ꯫ ꯏꯁꯣꯔꯒꯤ ꯋꯥꯌꯦꯜ ꯂꯥꯛꯇꯅ ꯇꯣꯛꯑꯣꯏ꯫ ꯃꯔꯝꯗꯤ ꯃꯈꯣꯏꯅ ꯏꯄꯥꯒꯤ ꯅꯨꯡꯁꯤꯕꯗꯨꯕꯨ ꯆꯦꯟꯊꯕꯒꯤꯗꯃꯛꯇ, ꯏꯄꯥꯒꯤ ꯅꯨꯡꯁꯤꯕꯗꯨ ꯂꯥꯟꯅ ꯇꯥꯛꯊꯣꯛꯄꯒꯤꯗꯃꯛꯇ, ꯑꯃꯁꯨꯡ ꯏꯔꯝꯗꯝ ꯃꯅꯤꯄꯨꯔꯗ ꯏꯪꯊ ꯆꯤꯛꯊꯕ ꯂꯥꯛꯄ ꯑꯣꯏꯁꯅꯨ꯫ ꯏꯔꯝꯗꯝ ꯃꯅꯤꯄꯨꯔꯒꯤ ꯃꯦꯞꯇ ꯌꯥꯎꯔꯤꯕ ꯐꯖꯈ꯭ꯔꯕ ꯏꯃꯥꯒꯤ ꯁꯛꯇꯝ ꯑꯗꯣ ꯃꯆꯦꯠ ꯑꯃ ꯐꯥꯎꯕ ꯀꯥꯏꯗꯕ ꯑꯣꯏꯁꯅꯨ꯫ ꯏꯃꯥꯒꯤ ꯂꯝ ꯑꯗꯣ ꯃꯆꯦꯠ ꯑꯃ ꯐꯥꯎꯕ ꯀꯥꯏꯗꯕ ꯑꯣꯏꯁꯅꯨ꯫ ꯏꯄꯥ ꯖꯤꯁꯨ ꯈ꯭ꯔꯤꯁꯇꯅ ꯀꯟꯕꯤꯕ ꯑꯣꯏꯁꯅꯨ ꯑꯃꯁꯨꯡ ꯀꯟꯕꯤꯒꯅꯤ ꯃꯌꯥꯝ꯫ ꯏꯔꯝꯗꯝ ꯃꯅꯤꯄꯨꯔ ꯊꯧꯖꯥꯜ ꯐꯪꯕ, ꯖꯤꯁꯨ ꯈ꯭ꯔꯤꯁꯇ ꯏꯄꯥꯒꯤꯁꯨ ꯊꯧꯖꯥꯜ ꯐꯪꯕ ꯂꯝꯗꯝꯅꯤ꯫ ꯏꯄꯥꯅ ꯃꯆꯥ ꯃꯅꯥꯏ ꯀꯌꯥ ꯑꯃ ꯀꯧꯊꯣꯛꯄꯤꯕ ꯑꯗꯨꯒꯨꯝꯕ ꯂꯝꯗꯝꯅꯤ ꯃꯌꯥꯝ꯫ ꯊꯥꯒꯠꯆꯔꯤ꯫ ꯑꯗꯣ ꯏꯄꯥꯒꯤ ꯅꯨꯡꯁꯤꯕꯗ ꯑꯩꯈꯣꯏ ꯃꯇꯝ ꯊꯝꯃꯤꯟꯅꯁꯤ ꯃꯌꯥꯝ꯫ ꯃꯤꯆꯝꯁꯤꯡ ꯇꯦꯛꯇ ꯀꯥꯏꯗꯅ ꯂꯩꯍꯟꯕꯤꯕ ꯑꯣꯏꯁꯅꯨ꯫ ꯈꯨꯟ ꯉꯥꯛꯄꯤꯔꯤꯕ ꯏꯆꯤꯜ ꯏꯅꯥꯎ, ꯏꯆꯦ ꯏꯆꯜꯁꯤꯡ ꯇꯦꯛꯇ ꯀꯥꯏꯗꯅ ꯂꯩꯕ ꯑꯣꯏꯁꯅꯨ꯫ ꯑꯗꯨꯒ ꯁꯔꯀꯥꯔꯒꯤ ꯊꯕꯛ ꯇꯧꯕꯤꯔꯤꯕ, ꯍꯥꯏꯕꯗꯤ ꯄꯨꯂꯤꯁꯇ ꯂꯩꯔꯤꯕ, ꯑꯗꯣ ꯏꯟꯗꯤꯌꯟ ꯑꯥꯔꯃꯤꯗ ꯂꯩꯔꯤꯕ ꯄꯨꯝꯅꯃꯛ, ꯏꯔꯝꯗꯝ ꯃꯅꯤꯄꯨꯔꯕꯨ ꯉꯥꯛꯄꯤꯔꯤꯕ ꯄꯨꯝꯅꯃꯛꯇꯣ ꯌꯤꯁꯨ ꯈ꯭ꯔꯤꯁꯇꯅ ꯇꯦꯛꯇ ꯀꯥꯏꯗꯅ ꯊꯝꯕꯤꯕ ꯑꯣꯏꯁꯅꯨ ꯍꯥꯏꯗꯨꯅ ꯑꯩꯒꯤ ꯄ꯭ꯔꯦꯌꯔꯗ ꯍꯥꯏꯖꯒꯦ꯫ ꯑꯗꯨꯒ ꯐꯠꯇꯕꯁꯤꯡ ꯑꯗꯣ ꯄꯨꯛꯅꯤꯡ ꯍꯣꯡꯕ ꯇꯥꯔꯒꯗꯤ ꯃꯈꯣꯏꯕꯨ ꯀꯟꯕꯤꯒꯅꯤ, ꯑꯗꯨ ꯅꯠꯇꯕ ꯇꯥꯔꯒꯗꯤ ꯃꯈꯣꯏꯒꯤ ꯇꯝꯊꯤꯕ ꯑꯗꯨ ꯑꯣꯏꯒꯅꯤ꯫ ꯑꯗꯨꯒ ꯃꯥꯏꯕꯝ ꯗꯦꯕꯦꯁ, "Praise the Lord, ꯑꯥꯃꯦꯟ" ꯍꯥꯏꯗꯨꯅ ꯍꯥꯏꯕꯤꯔꯛꯏ꯫ ꯑꯥꯃꯦꯟ, ꯑꯣꯖꯥ ꯗꯦꯕꯦꯁ꯫ ꯑꯗꯨꯒ ꯑꯣꯏꯅꯥꯝ ꯁꯃꯔꯟ ꯍꯥꯏꯕ, "ꯀꯩꯅꯣ ꯅꯪꯅ ꯑꯁ꯭ꯋꯥꯏꯗ ꯇꯧꯔꯤꯁꯤꯅ?" ꯍꯥꯏꯅ ꯍꯥꯏꯕꯤꯔꯛꯏ꯫ ꯑꯁ꯭ꯋꯥꯏꯗ ꯇꯧꯖꯔꯤꯁꯦ ꯑꯣꯖꯥ, ꯀꯟꯕꯤꯕ, ꯑꯩꯕꯨ ꯀꯟꯕꯤꯔꯛꯄ, ꯁꯤꯒꯗꯧꯕꯗꯒꯤ ꯍꯤꯡꯍꯟꯕꯤꯕ, ꯑꯩꯉꯣꯟꯗ ꯑꯅꯥꯕ ꯂꯩꯔꯝꯕ ꯑꯅꯥꯕ ꯐꯍꯟꯕꯤꯕ, ꯑꯩꯉꯣꯟꯗ ꯃꯪꯂꯥꯟꯗ ꯊꯣꯛꯄꯤꯔꯛꯄ, ꯑꯩꯉꯣꯟꯗ ꯐꯣꯡꯗꯣꯛꯄꯤꯕ, ꯑꯩꯒꯤ ꯏꯆꯥ, ꯑꯩꯒꯤ ꯅꯨꯄꯤ ꯏꯆꯥꯁꯤꯡꯕꯨ ꯀꯟꯕꯤꯕ ꯖꯤꯁꯨ ꯈ꯭ꯔꯤꯁꯇꯒꯤ ꯋꯥꯍꯩ ꯐꯣꯡꯗꯣꯛꯆꯕꯅꯤ꯫ ꯃꯔꯝꯗꯤ ꯆꯣꯛꯊꯔꯕ ꯑꯋꯥ ꯄꯣꯠꯂꯨꯝ ꯄꯨꯕ ꯊꯕꯛ ꯀꯟꯅ ꯁꯨꯕ ꯁꯥ ꯑꯩꯉꯣꯟꯗ ꯂꯥꯛꯎ ꯍꯥꯏꯗꯨꯅ ꯖꯤꯁꯨ ꯈ꯭ꯔꯤꯁꯇ ꯍꯥꯏꯔꯤꯕ ꯋꯥꯔꯜꯗ ꯈ꯭ꯋꯥꯏꯗꯒꯤ ꯍꯦꯟꯅ ꯃꯤꯁꯤꯡ ꯌꯥꯝꯕ ꯃꯤꯁꯛꯅ ꯈꯨꯔꯨꯝꯅꯔꯤꯕ ꯍꯥꯏꯔꯤꯕ ꯏꯄꯥꯗꯣ ꯃꯍꯥꯛꯅ ꯐꯣꯡꯗꯣꯛꯄꯤ, ꯑꯩꯒꯤ ꯋꯥꯍꯩ ꯐꯣꯡꯗꯣꯛꯎ ꯍꯥꯏꯗꯨꯅ꯫ ꯃꯔꯝ ꯑꯗꯨꯅ ꯖꯤꯁꯨ ꯈ꯭ꯔꯤꯁꯇ ꯏꯄꯥꯒꯤ ꯋꯥꯍꯩ ꯐꯣꯡꯗꯣꯛꯆꯕꯅꯤ ꯑꯣꯖꯥ꯫ ꯑꯗꯨꯒ KS baby ꯑꯣꯖꯥ ꯍꯥꯏꯗꯨꯅ ꯍꯥꯏꯕꯤꯔꯛꯏ꯫ ꯑꯗꯨꯒ ꯄ꯭ꯔꯤꯌꯥ ꯁꯤꯡꯍ, "Praise the Lord" ꯍꯥꯏꯅ ꯍꯥꯏꯕꯤꯔꯛꯏ꯫ Praise the Lord, amen. ꯑꯗꯨꯒ ꯗꯥꯡꯁ꯭ꯋꯥ ꯂꯩꯗꯣꯡ, "ꯑꯣꯖꯥ, ꯑꯩꯒꯤ ꯐꯦꯃꯤꯂꯤꯒꯤꯁꯨ ꯄ꯭ꯔꯦ ꯇꯧꯕꯤꯌꯨ꯫ ꯌꯥꯝꯅ ꯊꯥꯒꯠꯆꯔꯤ ꯅꯪꯒꯤ ꯊꯧꯖꯥꯜ, ꯅꯪꯒꯤ ꯊꯧꯒꯜ ꯇꯥꯕꯗ, ꯑꯥꯃꯦꯟ" ꯍꯥꯏꯗꯨꯅ ꯍꯥꯏꯕꯤꯔꯛꯏ꯫ ꯑꯣꯖꯥ ꯗꯦꯡꯁꯋꯥ ꯂꯩꯗꯣꯡ ꯑꯣꯖꯥꯒꯤ ꯐꯦꯃꯤꯂꯤꯕꯨ ꯌꯤꯁꯨ ꯈ꯭ꯔꯤꯁꯇꯅ, ꯏꯄꯥ ꯏꯁꯣꯔꯅ ꯊꯋꯥꯏ ꯑꯁꯦꯡꯕꯅ ꯃꯇꯝ ꯆꯨꯞꯄꯗ ꯀꯣꯟꯁꯤꯟꯕꯤꯕ ꯑꯣꯏꯁꯅꯨ, ꯐꯠꯇꯕꯗꯒꯤ ꯉꯥꯛꯄꯤꯕ ꯑꯣꯏꯁꯅꯨ, ꯍꯤꯔꯝ ꯄꯨꯝꯅꯃꯛꯀꯤ ꯕ꯭ꯂꯦꯁꯤꯡ ꯍꯩꯊꯕꯤꯕ ꯑꯣꯏꯁꯅꯨ ꯑꯣꯖꯥ ꯍꯥꯏꯗꯨꯅ ꯌꯤꯁꯨ ꯈ꯭ꯔꯤꯁꯇ ꯏꯄꯥꯒꯤ ꯃꯤꯡꯗ ꯈꯨꯔꯨꯝꯖꯔꯤ ꯑꯣꯖꯥ꯫ ꯑꯗꯨꯒ ꯇꯝꯐꯥꯁꯅꯥ ꯈꯣꯏꯔꯣꯝ ꯍꯥꯏꯕꯀꯣ, "ꯀꯃꯦꯟ ꯄꯥꯕꯤꯌꯨ ꯑꯣꯖꯥ" ꯍꯥꯏꯗꯨꯅ ꯁꯤꯁꯇꯔ ꯍꯥꯏꯖꯒꯦꯀꯣ, ꯏꯆꯦꯁꯨ꯫ ꯀꯃꯦꯟꯅꯤ ꯑꯩꯅ ꯄꯥꯊꯣꯛꯆꯔꯤꯕꯁꯤ꯫ ꯑꯗꯨꯒ ꯇꯝꯐꯥꯁꯅꯥ ꯀꯣꯏꯔꯣꯝ, "ꯏꯄꯥꯕꯨ ꯊꯥꯒꯠꯆꯩ, ꯑꯩꯈꯣꯏ ꯏꯕꯣꯛꯀꯤꯁꯨ ꯄ꯭ꯔꯥꯊꯅꯥ ꯇꯧꯕꯤꯌꯨ" ꯍꯥꯏꯗꯨꯅ ꯍꯥꯏꯕꯤꯔꯛꯏ꯫ ꯁꯤꯁꯇꯔ ꯇꯝꯐꯥꯁꯅꯥ ꯀꯣꯏꯔꯣꯝ, ꯑꯗꯣꯝꯒꯤ ꯏꯕꯣꯛꯄꯨ, ꯑꯗꯣꯝꯒꯤ ꯏꯕꯣꯛꯇꯣ ꯏꯁꯣꯔꯅ ꯐꯠꯇꯕꯗꯒꯤ ꯀꯟꯕꯤꯕ ꯑꯣꯏꯁꯅꯨ ꯍꯥꯏꯗꯨꯅ ꯍꯥꯏꯖꯒꯦ꯫ ꯑꯗꯨꯒ ꯑꯗꯣꯝꯒꯤ ꯏꯃꯨꯡ ꯃꯅꯨꯡ, ꯐꯦꯃꯤꯂꯤ ꯄꯨꯝꯅꯃꯛꯄꯨꯁꯨ ꯏꯁꯣꯔꯅ ꯇꯦꯛꯇ ꯀꯥꯏꯗꯅ ꯊꯝꯕꯤꯕ ꯑꯣꯏꯁꯅꯨ ꯍꯥꯏꯗꯨꯅꯁꯨ ꯍꯥꯏꯖꯒꯦ꯫ ꯑꯗꯨꯒ KS baby, "ꯑꯣꯖꯥ ꯏꯁꯣꯔꯒꯤ ꯃꯆꯥ ꯑꯣꯏꯈ꯭ꯔꯕꯁꯤꯡꯗꯣ ꯏꯁꯣꯔꯅ ꯁꯣꯏꯗꯅ ꯕꯣꯔ ꯄꯤꯕꯤꯅꯤꯀꯣ꯫ ꯃꯌꯥꯝ ꯁꯣꯏꯗꯅ ꯏꯁꯣꯔꯕꯨ ꯊꯥꯖꯕꯤꯌꯨ꯫ ꯍꯥꯂꯦꯂꯨꯌꯥ꯫" ꯃꯁꯤꯅꯤ꯫ ꯏꯁꯣꯔꯅ ꯑꯩꯉꯣꯟꯗ ꯂꯥꯛꯎ ꯍꯥꯏꯅ ꯀꯧꯕꯗꯤ ꯙꯔꯃ ꯍꯣꯡꯗꯣꯛꯎ ꯍꯥꯏꯕ ꯅꯠꯇꯦ꯫ ꯑꯩꯉꯣꯟꯗ ꯂꯥꯛꯎ ꯍꯥꯏꯅ ꯀꯧꯕꯗꯤ ꯑꯩꯉꯣꯟꯗ ꯊꯥꯖꯕ ꯊꯝꯃꯣ ꯍꯥꯏꯕꯅꯤ꯫ ꯑꯩꯅ ꯇꯧꯕ ꯉꯝꯃꯤ ꯍꯥꯏꯕꯗꯣ, ꯑꯩꯅ ꯇꯧꯕ ꯉꯝꯃꯤ, ꯑꯩꯅ ꯇꯧꯈꯤ, ꯁꯤꯗꯨꯅ ꯐꯨꯝꯗꯨꯅ ꯍꯤꯡꯒꯠꯈꯤ, ꯑꯩꯕꯨ ꯊꯥꯖꯧ ꯍꯥꯏꯕꯅꯤ꯫ ꯊꯥꯖꯕ ꯃꯇꯝꯗ ꯑꯣꯏꯊꯣꯛꯏ꯫ ꯃꯌꯥꯝ, ꯑꯩꯅ ꯍꯥꯏꯖꯔꯤꯕꯁꯤ, ꯏꯄꯥ ꯖꯤꯁꯨ ꯈ꯭ꯔꯤꯁꯇꯕꯨ ꯊꯥꯖꯔꯕ ꯏꯆꯤꯜ ꯏꯅꯥꯎ, ꯏꯆꯦ ꯏꯆꯜ ꯀꯌꯥ ꯑꯃꯅ ꯑꯩꯉꯣꯟꯗ ꯄ꯭ꯔꯦꯌꯔ ꯇꯧꯕꯤꯌꯨ ꯍꯥꯏꯗꯨꯅ ꯍꯥꯏꯕꯤꯔꯛꯏ, ꯑꯃꯁꯨꯡ ꯑꯩꯅ ꯄ꯭ꯔꯦꯌꯔ ꯇꯧꯖꯩ, ꯑꯃꯁꯨꯡ ꯃꯗꯨꯗ ꯐꯈꯤꯕ ꯀꯌꯥ ꯑꯃꯁꯨ ꯌꯥꯎꯏ꯫ ꯑꯗꯨꯅ ꯂꯥꯏꯚ ꯊꯥꯕꯤꯔꯛꯎ ꯍꯥꯏꯗꯨꯅꯁꯨ ꯍꯥꯏꯕꯤꯔꯛꯏ, ꯂꯥꯏꯚꯇ ꯄ꯭ꯔꯦꯌꯔ ꯇꯧꯅꯕꯒꯤ ꯍꯥꯏꯗꯨꯅ꯫ ꯃꯔꯝ ꯑꯗꯨꯅ ꯑꯩꯅ ꯂꯥꯏꯚꯁꯦ ꯊꯥꯖꯕꯅꯤ꯫ ꯀꯅꯥꯒꯨꯝꯕꯁꯤꯡꯅ ꯋꯥꯔꯕ, ꯆꯣꯛꯊꯔꯕꯁꯤꯡꯒꯤ ꯑꯋꯥꯕ ꯀꯣꯛꯆꯅꯕꯒꯤꯗꯃꯛꯇ꯫ ꯙꯔꯃ ꯁꯟꯗꯣꯛꯆꯕ ꯅꯠꯆꯗꯦ, ꯑꯩ ꯈ꯭ꯔꯤꯁꯇꯤꯌꯥꯟꯒꯤ ꯐꯝ ꯄꯥꯏꯕ ꯅꯠꯆꯗꯦ, ꯑꯩ ꯍꯤꯡꯅꯕꯒꯤꯗꯃꯛꯇ ꯇꯣꯉꯥꯟꯕ ꯕꯤꯖꯤꯅꯦꯁ ꯇꯧꯔꯒ ꯂꯩꯖꯕꯅꯤ꯫ ꯑꯗꯨꯕꯨ ꯑꯩꯒꯤ ꯄꯨꯟꯁꯤꯗ ꯏꯄꯥꯅ ꯑꯁꯨꯝꯅ ꯈꯪꯍꯟꯕꯤꯈꯤ ꯍꯥꯏꯕ ꯃꯇꯝꯗ, ꯑꯩꯒꯤ ꯄꯨꯟꯁꯤꯗ ꯑꯩꯅ ꯈꯧꯔꯥꯡꯉꯝꯕ ꯄꯨꯝꯅꯃꯛ ꯀꯣꯛꯈ꯭ꯔꯦ꯫ ꯑꯗꯨꯒ ꯁꯤꯕ ꯂꯣꯏꯔꯁꯨ ꯁꯔꯒꯗ ꯆꯠꯀꯅꯤ ꯍꯥꯏꯕꯒꯤ ꯊꯥꯖꯕꯁꯦ ꯏꯄꯥ ꯖꯤꯁꯨ ꯈ꯭ꯔꯤꯁꯇ ꯈꯛꯇꯅ ꯄꯤꯕꯤꯕꯒꯤ ꯃꯔꯝꯅꯅꯤ ꯐꯣꯡꯗꯣꯛꯆꯔꯤꯕꯁꯤ꯫ ꯑꯗꯨꯒ ꯖꯦꯁꯤꯃꯤꯅꯤ ꯔꯣꯡꯃꯩ, "ꯑꯥꯃꯦꯟ" ꯍꯥꯏꯗꯨꯅ ꯍꯥꯏꯕꯤꯔꯛꯏ꯫ ꯊꯥꯒꯠꯆꯔꯤ ꯁꯤꯁꯇꯔ ꯖꯦꯁꯤꯃꯤꯅꯤ ꯔꯣꯡꯃꯩ, ꯁꯤꯁꯇꯔꯕꯨ ꯊꯥꯒꯠꯆꯔꯤ꯫ ꯔꯣꯡꯃꯩ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ ꯄꯨꯝꯅꯃꯛꯄꯨ ꯊꯥꯒꯠꯆꯔꯤ꯫ ꯃꯌꯥꯝ, ꯍꯣꯂꯤ ꯕꯥꯏꯕꯜꯗꯒꯤ ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯑꯩꯈꯣꯏ ꯏꯁꯣꯔꯒꯤ ꯋꯥꯍꯩ ꯇꯥꯃꯤꯟꯅꯁꯤ꯫ ꯏꯆꯤꯜ ꯏꯅꯥꯎ, ꯏꯆꯦ ꯏꯆꯜꯁꯤꯡ, ꯑꯩꯈꯣꯏꯒꯤ ꯐꯦꯂꯣꯁꯤꯞ ꯑꯃ ꯇꯧꯋꯦ, ꯁꯟꯗꯦꯒ ꯊꯔꯁꯗꯦꯒꯗꯣ꯫ ꯑꯗꯣ ꯍꯟꯗꯛ ꯃꯅꯤꯄꯨꯔꯗ ꯂꯥꯟꯒꯤ ꯃꯇꯥꯡꯁꯤꯗ ꯑꯩꯈꯣꯏꯒꯤ ꯌꯤꯁꯨ ꯈ꯭ꯔꯤꯁꯇ ꯊꯥꯖꯕ ꯏꯃꯥ ꯄꯥꯕꯨꯡ, ꯏꯆꯦ ꯏꯆꯜ ꯀꯌꯥꯅꯁꯨ ꯂꯥꯟꯁꯦ ꯉꯥꯛꯄꯒꯤ ꯆꯠꯄ, ꯑꯗꯨꯅ ꯑꯩꯈꯣꯏ ꯉꯁꯤ ꯐꯦꯂꯣꯁꯤꯞꯁꯤ ꯇꯧꯕ ꯉꯝꯈꯤꯗ꯭ꯔꯦ꯫ ꯃꯔꯝ ꯑꯗꯨꯅ ꯑꯩꯅ ꯀꯃꯦꯟꯗ ꯊꯥꯖꯔꯛꯄꯅꯤ꯫ ꯃꯌꯥꯝ, ꯋꯥꯍꯩꯁꯦ, ꯏꯁꯣꯔꯒꯤ ꯋꯥꯍꯩꯁꯦ ꯄꯥꯊꯣꯛꯆꯔꯛꯀꯦ꯫ ꯃꯌꯥꯝ, ꯑꯩꯅ ꯄꯥꯊꯣꯛꯆꯒꯗꯧꯔꯤꯕꯁꯤ ꯔꯣꯃꯦꯟꯁꯇꯒꯤꯅꯤ ꯃꯌꯥꯝ꯫ ꯔꯣꯃꯦꯟꯁꯀꯤ ꯆꯦꯞꯇꯔ 1ꯒꯤ ꯚꯔꯁ 16 ꯑꯁꯦ, 16, 17 ꯑꯁꯦ ꯑꯩ ꯄꯥꯊꯣꯛꯆꯔꯛꯀꯦ ꯃꯌꯥꯝ꯫ ꯌꯦꯡꯕꯤꯌꯨꯀꯣ, ꯑꯁꯤꯗ ꯌꯥꯝꯅ ꯏꯁꯣꯔꯒꯤ ꯅꯨꯡꯁꯤꯕ ꯋꯥꯍꯩꯁꯦ꯫ "ꯃꯔꯝꯗꯤ ꯑꯩꯅ ꯈ꯭ꯔꯤꯁꯇꯒꯤ ꯑꯐꯕ ꯋꯥꯄꯥꯎꯒꯤ ꯃꯔꯝꯗ ꯏꯀꯥꯏꯕ ꯂꯩꯖꯗꯦ" ꯍꯥꯏꯕꯀꯣ꯫ ꯈ꯭ꯔꯤꯁꯇꯒꯤ ꯑꯐꯕ ꯋꯥꯄꯥꯎꯒꯤ ꯃꯔꯝꯗ ꯏꯀꯥꯏꯕ ꯂꯩꯖꯗꯦ, ꯃꯔꯝꯗꯤ ꯃꯗꯨ ꯊꯥꯖꯕ ꯃꯤ ꯈꯨꯗꯤꯡꯅ ꯑꯔꯥꯟ ꯈꯨꯕꯝ ꯐꯪꯅꯕ ꯏꯁꯣꯔꯒꯤ ꯄꯥꯡꯒꯜꯅꯤ ꯍꯥꯏ꯫ ꯈ꯭ꯔꯤꯁꯇꯒꯤ ꯑꯐꯕ ꯋꯥꯄꯥꯎꯒꯤ ꯃꯔꯝꯗ ꯏꯀꯥꯏꯕ ꯂꯩꯖꯗꯦ ꯍꯥꯏꯕꯗꯤ ꯍꯥꯏꯔꯤꯕ ꯑꯐꯕ ꯋꯥꯄꯥꯎ ꯑꯁꯤ ꯑꯁꯨꯛꯀꯤ ꯃꯇꯤꯛ ꯄꯥꯡꯒꯜ ꯀꯟꯕ, ꯂꯣꯠꯁꯤꯟꯗꯨꯅ ꯊꯝꯕ ꯌꯥꯗꯕ ꯍꯥꯏꯔꯤꯕ ꯑꯐꯕ ꯋꯥꯄꯥꯎꯁꯤꯀꯣ ꯃꯌꯥꯝ꯫ ꯃꯔꯝ ꯑꯗꯨꯅ ꯑꯗꯨꯛꯀꯤ ꯃꯇꯤꯛ ꯄꯥꯡꯒꯜ ꯀꯜꯂꯤ꯫ ꯃꯔꯝ ꯑꯗꯨꯅꯅꯤ ꯖꯤꯁꯨ ꯈ꯭ꯔꯤꯁꯇꯅ ꯁꯤꯗꯨꯅ ꯐꯨꯝꯗꯨꯅ ꯍꯤꯡꯒꯠꯂꯒ ꯑꯐꯕ ꯋꯥꯄꯥꯎ ꯁꯟꯗꯣꯛꯑꯣ ꯍꯥꯏꯗꯣ, ꯇꯥꯏꯕꯪ ꯄꯥꯟꯕꯒꯤ ꯃꯐꯝ ꯄꯨꯝꯅꯃꯛꯇ ꯆꯠꯇꯨꯅ ꯇꯥꯏꯕꯪ ꯃꯤ ꯄꯨꯝꯅꯃꯛꯇ ꯑꯐꯕ ꯋꯥꯄꯥꯎ ꯁꯟꯗꯣꯛꯑꯣ ꯍꯥꯏꯗꯨꯅ ꯍꯥꯏꯕꯗꯣ ꯃꯌꯥꯝ꯫ ꯑꯐꯕ ꯋꯥꯄꯥꯎꯁꯤ ꯑꯇꯩ ꯑꯃꯠꯇꯗ ꯌꯥꯎꯗꯦ꯫ ꯑꯩꯒꯤꯗꯃꯛꯇ ꯑꯩꯅ ꯇꯧꯈꯤꯕ ꯏꯔꯥꯜ ꯑꯗꯣ, ꯑꯩꯅ ꯒ꯭ꯌꯥꯟ ꯇꯥꯔꯛꯄꯗꯒꯤ ꯇꯧꯈꯤꯕ ꯑꯃꯁꯨꯡ ꯏꯗꯒꯤ ꯆꯦꯜꯂꯛꯄ ꯏꯔꯥꯜ ꯑꯗꯣ, ꯑꯩꯒꯤꯗꯃꯛꯇ ꯏꯁꯣꯔꯒꯤ ꯃꯆꯥꯅꯨꯄꯥ ꯊꯥꯕꯤꯔꯛꯇꯨꯅ, ꯃꯆꯥꯅꯨꯄꯥꯅ ꯀ꯭ꯔꯣꯁꯇ ꯁꯤꯗꯨꯅ ꯐꯨꯝꯗꯨꯅ ꯍꯤꯡꯒꯠꯄ ꯑꯗꯣ ꯊꯥꯖꯕ ꯈꯛꯇꯗ ꯆꯨꯝꯍꯟꯕꯤꯔꯦ, ꯀꯟꯕꯤꯔꯦ ꯍꯥꯏꯕꯁꯦ ꯑꯐꯕ ꯋꯥꯄꯥꯎ ꯌꯥꯎꯗꯦ꯫ ꯅꯪꯒꯤ ꯅꯔꯥꯜ ꯀꯣꯛꯄꯤꯔꯦ ꯍꯥꯏꯕꯁꯦ ꯌꯤꯁꯨ ꯈ꯭ꯔꯤꯁꯇ ꯈꯛꯇꯅꯤꯀꯣ ꯃꯌꯥꯝ꯫ ꯊꯥꯒꯠꯆꯔꯤ꯫ ꯃꯔꯝ ꯑꯗꯨꯅ ꯑꯐꯕ ꯋꯥꯄꯥꯎꯁꯦ ꯑꯩꯈꯣꯏ ꯏꯀꯥꯏꯒꯗꯧꯕ ꯅꯠꯇꯦ, ꯑꯁꯤꯗꯤ ꯍꯦꯟꯅ ꯊꯧꯅꯥ ꯂꯩꯒꯗꯧꯕꯅꯤ꯫ ꯃꯔꯝꯗꯤ ꯃꯁꯦ ꯐꯣꯡꯗꯣꯛꯆꯔꯤꯕꯁꯤ ꯀꯅꯥꯒꯨꯝꯕ ꯊꯥꯖꯕ ꯑꯃꯅ ꯂꯣꯝꯕ ꯅꯥꯏꯗꯕ ꯁꯔꯒꯗꯣ ꯑꯗꯨꯒ ꯆꯠꯄ ꯐꯪꯅꯕꯒꯤꯗꯃꯛꯇꯅꯤ꯫ ꯃꯔꯝꯗꯤ ꯃꯗꯨ ꯊꯥꯖꯕ ꯃꯤ ꯈꯨꯗꯤꯡꯃꯛꯅ ꯑꯔꯥꯟ ꯈꯨꯕꯝ ꯐꯪꯅꯕ, ꯍꯥꯏꯕꯗꯤ ꯁꯦꯜꯚꯦꯁꯟ ꯐꯪꯅꯕ ꯏꯁꯣꯔꯒꯤ ꯈꯨꯗꯣꯜꯅꯤ, ꯏꯁꯣꯔꯒꯤ ꯄꯥꯡꯒꯜꯅꯤ ꯍꯥꯏ ꯃꯌꯥꯝ꯫ ꯁꯦꯜꯚꯦꯁꯟ, ꯑꯔꯥꯟ ꯈꯨꯕꯝ ꯑꯁꯦ ꯐꯪꯅꯕꯒꯤꯗꯃꯛꯇꯅꯤ ꯃꯌꯥꯝ ꯃꯤꯁꯤꯡꯅ ꯋꯥꯅꯔꯤꯕꯁꯦ ꯃꯌꯥꯝ ꯀꯣ꯫ ꯇꯣꯉꯥꯟ ꯇꯣꯉꯥꯟꯕ ꯇꯧꯅꯔꯒ ꯏꯁꯣꯔꯕꯨ ꯊꯤꯕꯅꯤ ꯑꯔꯥꯟ ꯈꯨꯕꯝ ꯐꯪꯅꯕꯒꯤꯗꯃꯛꯇ꯫ ꯑꯗꯨꯕꯨ ꯌꯤꯁꯨ ꯈ꯭ꯔꯤꯁꯇꯅ ꯏꯂꯥꯏ ꯂꯥꯏꯅ ꯑꯔꯥꯟ ꯈꯨꯕꯝ ꯑꯩꯈꯣꯏꯗ ꯊꯝꯕꯤꯔꯦ, ꯊꯥꯖꯕ ꯈꯛꯇꯅ꯫ ꯑꯃꯦꯟ꯫ ꯑꯗꯨꯒ ꯈꯨꯠꯇꯧꯗ ꯁꯨꯅꯤꯜ ꯈꯨꯟꯗ꯭ꯔꯥꯛꯄꯝ, ꯕ꯭ꯔꯗꯔ, ꯅꯪꯒꯤ ꯌꯦꯠꯀꯤ ꯈꯨꯠꯇ ꯄꯥꯏꯕ ꯑꯗꯨ ꯈꯨꯠꯇꯣꯏꯗ ꯈꯪꯍꯟꯒꯅꯤ ꯍꯥꯏꯕꯗꯣ ꯀꯔꯤ ꯍꯥꯏꯅꯣ ꯑꯩ ꯈꯪꯖꯗ꯭ꯔꯦ꯫ ꯁꯨꯅꯤꯜ ꯈꯨꯟꯗ꯭ꯔꯥꯛꯄꯝ, "Praise the Lord, amen" ꯍꯥꯏꯗꯨꯅ ꯍꯥꯏꯕꯤꯔꯛꯏ꯫ ꯑꯃꯦꯟ, ꯑꯃꯦꯟ꯫ ꯔꯦꯅꯨꯕꯂꯥ ꯂꯩꯃ, ꯑꯣꯖꯥ, ꯊꯥꯖꯕ ꯑꯃꯅ ꯄꯥꯞ ꯇꯧꯔꯕꯁꯨ ꯏꯁꯣꯔꯗ ꯑꯃꯨꯛ ꯍꯜꯂꯛꯄꯗ ꯄꯥꯞ ꯀꯣꯛꯄꯤꯒꯗ꯭ꯔꯥ? ꯑꯗꯨꯒ ꯄꯥꯞꯀꯤ ꯗꯟꯗꯤꯗꯤ ꯑꯗꯨꯝ ꯐꯪꯒꯗ꯭ꯔꯥ? ꯌꯥꯝ ꯐꯖꯕ ꯋꯥꯍꯪꯅꯤ, ꯁꯤꯁꯇꯔ, ꯐꯪꯒꯅꯤ꯫ ꯀꯅꯥꯒꯨꯝꯕ ꯑꯃꯅ ꯄꯥꯞ ꯇꯧꯔꯨꯔꯒ ꯃꯥꯅ ꯇꯁꯦꯡꯅ ꯃꯥꯅ ꯀꯞꯆꯗꯨꯅ, ꯂꯥꯎꯖꯗꯨꯅ, "ꯑꯣ, ꯏꯄꯥ, ꯑꯩ ꯂꯥꯜꯂꯦ, ꯑꯩꯒꯤ ꯏꯔꯥꯜ ꯀꯣꯛꯄꯤꯌꯨ" ꯍꯥꯏꯔꯒꯗꯤ ꯏꯁꯣꯔꯅ ꯀꯣꯛꯄꯤꯕ ꯉꯝꯒꯅꯤ꯫ ꯑꯗꯨꯕꯨ ꯃꯥꯅ ꯇꯧꯈꯤꯕ ꯄꯥꯞ ꯑꯗꯨ, ꯃꯥꯒꯤ ꯍꯛꯆꯥꯡꯅ ꯇꯧꯕ ꯑꯗꯨ, ꯃꯥꯒꯤ ꯇꯥꯏꯕꯪ ꯄꯥꯟꯕꯗ ꯂꯩꯔꯤꯉꯩ ꯃꯇꯝꯗ ꯃꯍꯥꯛ ꯁꯣꯏꯗꯅ ꯐꯪꯒꯅꯤ꯫ ꯃꯔꯝ ꯑꯗꯨꯅ ꯕꯥꯏꯕꯜꯅ ꯍꯥꯏ, ꯄꯥꯞꯀꯤ ꯃꯔꯝꯅ, ꯄꯥꯞꯀꯤ ꯑꯇꯧꯃꯜꯒꯤ ꯃꯔꯝꯅ ꯁꯤꯔꯕꯁꯨ ꯊꯋꯥꯏꯗꯤ ꯙꯔꯃ ꯆꯦꯟꯕꯒꯤ ꯃꯔꯝꯅ ꯍꯤꯡꯒꯅꯤ ꯍꯥꯏꯗꯨꯅ꯫ ꯃꯔꯝ ꯑꯗꯨꯅ ꯄꯨꯛꯅꯤꯡ ꯍꯣꯡꯖꯕꯁꯦ ꯈ꯭ꯋꯥꯏꯗꯒꯤ ꯃꯔꯨꯅꯤ꯫ ꯃꯔꯝ ꯑꯗꯨꯅ ꯉꯁꯤ ꯐꯥꯎꯕ ꯑꯩꯈꯣꯏꯕꯨ ꯏꯁꯣꯔꯅ ꯁꯔꯒꯗ ꯄꯨꯈꯠꯄꯤꯗꯗꯨꯅ ꯊꯝꯕꯤꯔꯤꯕꯁꯦ, ꯃꯤꯑꯣꯏꯕꯁꯤꯡꯕꯨ ꯐꯅ ꯐꯠꯇꯕ ꯃꯤꯗꯨꯁꯨ ꯍꯥꯠꯇꯣꯛꯄꯤꯗꯕꯁꯦ ꯄꯨꯛꯅꯤꯡ ꯍꯣꯡꯂꯛꯅꯕꯒꯤꯅꯤ꯫ ꯏꯁꯣꯔꯅ ꯉꯁꯤ ꯍꯣꯡꯂꯛꯀꯗ꯭ꯔꯥ, ꯍꯌꯦꯡ ꯍꯣꯡꯂꯛꯀꯗ꯭ꯔꯥ ꯍꯥꯏꯗꯨꯅ ꯉꯥꯏ꯫ ꯍꯣꯡꯂꯛꯄ ꯃꯇꯝꯗ ꯃꯥꯕꯨ ꯀꯟꯕꯤꯒꯅꯤ ꯁꯔꯒꯒꯤ ꯑꯣꯏꯅ꯫ ꯑꯗꯨꯕꯨ ꯀꯔꯤꯒꯨꯝꯕ ꯃꯥꯅ ꯄꯥꯞ ꯇꯧꯕ ꯇꯥꯔꯒꯗꯤ ꯇꯥꯏꯕꯪ ꯄꯥꯟꯕꯗ ꯂꯩꯔꯤꯉꯩ ꯃꯇꯝꯗ ꯃꯥ ꯑꯗꯨꯒꯤ ꯑꯇꯧꯃꯜ ꯐꯪꯒꯅꯤ꯫ ꯏꯟꯗꯤꯔꯥ ꯂꯩꯕꯣꯟ, ꯊꯥꯒꯠꯆꯔꯤ ꯍꯥꯏꯗꯨꯅ ꯍꯥꯏꯕꯤꯔꯦ꯫ ꯊꯥꯒꯠꯆꯔꯤ ꯁꯤꯁꯇꯔ ꯏꯟꯗꯤꯔꯥ ꯂꯩꯕꯣꯟ꯫ ꯑꯗꯨꯒ ꯗꯦꯕꯤꯠ ꯁꯪꯒꯣꯜꯁꯦꯝ, "ꯑꯥꯃꯦꯟ ꯑꯣꯖꯥ, ꯊꯥꯖꯕ ꯃꯤꯅ ꯏꯔꯥꯡꯒꯤ ꯍꯥꯏꯖꯕꯗꯤ ꯏꯪꯊꯒꯅꯤ" ꯍꯥꯏꯗꯨꯅ ꯍꯥꯏꯕꯤ꯫ ꯑꯣꯖꯥ ꯍꯥꯏꯖꯩ, ꯏꯔꯝꯗꯝ ꯃꯅꯤꯄꯨꯔ ꯇꯦꯛꯇ ꯀꯥꯏꯗꯅ ꯂꯩ, ꯊꯝꯕꯤꯕ ꯑꯣꯏꯁꯅꯨ꯫ ꯌꯥꯝ ꯅꯨꯡꯁꯤꯕ ꯏꯔꯝꯗꯝꯅꯤ ꯑꯣꯖꯥ꯫ ꯑꯁꯥꯝꯗ ꯂꯩꯖꯔꯒꯁꯨ ꯌꯥꯝ ꯅꯨꯡꯁꯤ꯫ ꯑꯗꯨꯒ ꯍꯟꯗꯛ ꯈꯔꯅꯤꯒꯤ ꯃꯃꯥꯡꯗ ꯑꯣꯖꯥ ꯍꯣꯏꯅꯁꯨ ꯌꯦꯡꯕꯤꯔꯝꯕ ꯌꯥꯏ ꯑꯗꯨꯒꯤ ꯋꯥꯄꯥꯎꯗꯣ꯫ ꯀꯨꯀꯤꯒꯤ ꯃꯔꯛꯇ ꯑꯩ ꯄꯥꯁꯇꯔꯅꯤ ꯍꯥꯏꯕ, ꯄꯥꯁꯇꯔꯒꯤ ꯃꯆꯥꯅꯤ ꯍꯥꯏꯕ ꯑꯃꯅ ꯅꯣꯡꯃꯩ ꯄꯥꯏꯔꯒ ꯑꯩꯈꯣꯏꯒꯤ ꯑꯔꯥꯝꯕꯥꯏ ꯇꯦꯡꯒꯣꯜꯒꯤ ꯂꯨꯆꯤꯡꯕ ꯑꯣꯖꯥ ꯑꯗꯨꯗ ꯃꯥꯅ ꯍꯥꯏꯔꯛꯄ ꯃꯇꯝꯗ, ꯅꯣꯡꯃꯩꯅ ꯀꯥꯞꯀꯦ ꯀꯥꯏꯅ, ꯃꯊꯕꯥꯛꯇ ꯀꯥꯞꯀꯅꯤ ꯀꯥꯏꯅ ꯇꯧꯕꯗꯣ, ꯑꯗꯣ ꯑꯩꯅ ꯇꯥꯞ ꯎꯕ ꯃꯇꯝꯗ ꯑꯩꯒꯤ ꯊꯃꯣꯏꯗ ꯏꯄꯥꯅ ꯋꯥ ꯉꯥꯡꯕꯤ ꯃꯗꯨꯗꯤ, ꯊꯥꯖꯗꯕ ꯍꯥꯏꯕꯁꯦ, ꯏꯄꯥꯕꯨ ꯈꯪꯖꯗ꯭ꯔꯤꯕ ꯃꯤꯁꯤꯡꯁꯦ ꯏꯁꯣꯔꯅ ꯆꯥꯝꯃꯔꯛ ꯀꯣꯛꯄꯤꯕ ꯉꯝꯃꯤ, ꯃꯈꯣꯏꯗꯤ ꯈꯪꯖꯗꯕꯒꯤꯅꯦꯕ꯫ ꯑꯗꯨꯕꯨ ꯈ꯭ꯔꯤꯁꯇꯤꯌꯥꯟ ꯄꯥꯁꯇꯔꯒꯤ ꯃꯆꯥꯅꯤ ꯀꯥꯏ ꯍꯥꯏꯕꯁꯦ, ꯄꯥꯁꯇꯔꯅꯤ ꯀꯥꯏ ꯍꯥꯏꯕꯁꯦ ꯌꯥꯝꯅ ꯑꯆꯧꯕ, ꯕꯥꯏꯕꯜ ꯄꯥꯔꯝꯃꯅꯤ ꯃꯈꯣꯏ, ꯆꯔꯆ ꯀꯥꯔꯝꯃꯅꯤ ꯃꯈꯣꯏ, ꯑꯗꯨꯕꯨ ꯃꯈꯣꯏꯅ ꯉꯥꯡꯊꯣꯔꯛꯄ ꯃꯇꯝꯗ ꯑꯩꯅ ꯔꯤꯌꯦꯛ ꯇꯧꯈꯤꯕꯅꯤ꯫ ꯍꯥꯏꯔꯤꯕ ꯑꯔꯥꯝꯕꯥꯏ ꯇꯦꯡꯒꯣꯜꯒꯤ ꯂꯨꯆꯤꯡꯕ ꯑꯣꯖꯥ ꯀꯣꯔꯧꯉꯥꯟꯕ ꯈꯨꯃꯟꯒꯤꯗꯃꯛꯇ ꯑꯩꯅ ꯏꯁꯣꯔꯗ ꯍꯥꯏꯖꯔꯤ, ꯑꯩꯅ ꯄ꯭ꯔꯦꯌꯔ ꯇꯧꯔꯤ ꯍꯥꯏꯗꯨꯅ, ꯇꯦꯛꯇ ꯀꯥꯏꯗꯅ ꯊꯝꯕꯤꯁꯅꯨ ꯍꯥꯏꯗꯨꯅ꯫ ꯃꯌꯥꯝ, ꯔꯤꯇꯤꯌꯥ, ꯔꯤꯇꯤ, ꯀꯩꯅꯣꯗꯣ ꯄꯨꯔꯛꯑꯣ꯫ ꯃꯣꯕꯥꯏꯜ ꯆꯥꯔꯖ ꯇꯧꯅꯕꯗꯨꯒ ꯀꯩꯅꯣꯗꯨꯒ ꯄꯨꯔꯛꯑꯣ, ꯄꯣꯞ ꯄꯨꯔꯛꯑꯣ꯫ ꯁ꯭ꯋꯤꯆ ꯑꯣꯐ ꯑꯣꯏꯈꯤꯗꯣꯔꯦ꯫ ꯃꯌꯥꯝ, ꯑꯩꯒꯤ ꯃꯣꯕꯥꯏꯜꯁꯦ ꯕꯦꯇ꯭ꯔꯤꯁꯦ ꯌꯥꯗꯦ, ꯑꯗꯨꯅ 15 ꯗꯥꯎꯟ ꯑꯣꯏꯒꯗꯣꯔꯦ꯫ ꯈꯤꯇꯪ ꯌꯥꯝ ꯄꯨꯔꯛꯑꯣ꯫ ꯁꯣꯝꯗ ꯌꯦꯡꯉꯨꯅꯦ꯫ ꯃꯌꯥꯝ, ꯑꯩ ꯁ꯭ꯋꯤꯆ ꯑꯣꯐ ꯑꯣꯏꯈꯤꯕ꯭ꯔꯥ ꯈꯪꯗ꯭ꯔꯦ ꯃꯌꯥꯝ꯫ 7%꯫ ꯃꯌꯥꯝ, ꯌꯥꯔꯔꯣꯏ, ꯑꯃꯨꯛ ꯂꯥꯛꯆꯔꯒꯗꯤ, ꯉꯝꯖꯔꯒꯗꯤ ꯍꯣꯠꯅꯖꯒꯦ꯫ ꯑꯩ ꯃꯣꯕꯥꯏꯜꯁꯦ ꯕꯦꯇ꯭ꯔꯤ ꯌꯥꯗ꯭ꯔꯦ ꯃꯌꯥꯝ, ꯑꯗꯨꯅ ꯃꯊꯟꯇ ꯗꯥꯎꯟ ꯑꯣꯏ꯫ ꯀꯩꯅꯣ ꯇꯧꯔꯨꯔꯦ ꯃꯌꯥꯝ, ꯃꯣꯕꯥꯏꯜꯁꯦ ꯁ꯭ꯋꯤꯆ ꯑꯣꯐ ꯑꯣꯏꯔꯨꯔꯦ꯫ ꯑꯗꯣ ꯀꯩꯅꯣꯗꯒꯤ, ꯄꯥꯋꯔ ꯕꯦꯡꯛꯇꯒꯤ ꯆꯥꯔꯖ ꯇꯧꯖꯔꯛꯄꯅꯤ꯫ ꯑꯗꯨꯅꯤ ꯃꯌꯥꯝ ꯑꯩꯅ ꯍꯥꯏꯖꯔꯝꯕꯗꯣ, ꯀꯩꯅꯣ ꯇꯧꯕꯗꯣ, ꯑꯩꯈꯣꯏꯅꯒ ꯍꯥꯏꯔꯛꯄꯗꯣ, ꯑꯩꯈꯣꯏꯅꯒ ꯉꯥꯡꯉꯛꯄ, ꯊꯤ ꯊꯤꯅ ꯇꯧꯔꯛꯄꯒꯤ ꯃꯑꯣꯡꯁꯦ ꯎꯏ꯫ ꯑꯗꯨꯅꯅꯤ ꯃꯌꯥꯝ ꯑꯩꯅ ꯉꯁꯤꯁꯨ ꯍꯥꯏꯖꯔꯤ, ꯑꯩꯈꯣꯏꯒꯤ ꯏꯔꯝꯗꯝ ꯃꯅꯤꯄꯨꯔꯒꯤꯗꯃꯛꯇ ꯈꯨꯟ ꯉꯥꯛꯄꯤꯔꯤꯕ ꯏꯆꯤꯜ ꯏꯅꯥꯎ ꯏꯆꯦ ꯏꯆꯜꯁꯤꯡ, ꯃꯇꯝ ꯆꯨꯞꯄꯗ ꯏꯁꯣꯔꯅ ꯀꯣꯟꯁꯤꯟꯕꯤꯕ ꯑꯣꯏꯁꯅꯨ ꯍꯥꯏꯗꯨꯅ ꯑꯩꯅ ꯍꯥꯏꯖꯕꯅꯤ ꯃꯌꯥꯝ꯫ ꯑꯩꯅ ꯏꯁꯣꯔꯗ ꯍꯥꯏꯖꯔꯤ ꯃꯌꯥꯝ, ꯑꯩꯈꯣꯏ ꯄꯨꯝꯅꯃꯛꯅꯁꯨ, ꯊꯥꯖꯔꯕ ꯄꯨꯝꯅꯃꯛꯅꯁꯨ ꯍꯥꯏꯖꯃꯤꯟꯅꯁꯤ, ꯏꯃꯥ ꯂꯩꯕꯥꯛ ꯏꯔꯝꯗꯝ ꯀꯥꯏꯕ ꯌꯥꯔꯣꯏ ꯍꯥꯏꯗꯨꯅ ꯂꯩꯔꯤꯕ ꯃꯤꯗꯣ, ꯃꯗꯣ ꯑꯆꯨꯝꯕꯅꯤ꯫ ꯑꯗꯨꯒ ꯃꯌꯥꯝ ꯑꯁꯤꯒꯤ ꯃꯇꯥꯡꯗꯀꯣ, ꯀꯩꯅꯣ ꯇꯧꯗꯕꯁꯦ, ꯑꯁꯤꯒꯤ ꯃꯇꯥꯡꯗ ꯃꯌꯥꯝ, ꯍꯥꯏꯕꯗꯤ ꯈ꯭ꯔꯤꯁꯇꯤꯌꯥꯟ ꯑꯣꯏꯔꯒ ꯃꯤꯉꯣꯟꯗꯒꯤ ꯀꯅꯥꯒꯨꯝꯕ ꯑꯃꯅ ꯄꯤꯊꯔꯛꯄ, ꯀꯅꯥꯒꯨꯝꯕ ꯑꯃꯗꯒꯤ ꯀꯩꯅꯣ ꯑꯃꯒꯤ ꯃꯇꯦꯡꯗꯒꯤ ꯍꯤꯡꯗꯕꯁꯦ, ꯑꯁꯤꯒꯤꯁꯨ ꯌꯥꯝ ꯀꯥꯟꯅꯕ ꯌꯥꯝ ꯂꯩ꯫ ꯃꯔꯝꯗꯤ ꯑꯩꯅ ꯊꯃꯣꯏꯗ ꯐꯥꯎꯔꯛꯄ, ꯑꯩꯒꯤ ꯊꯃꯣꯏꯗ ꯐꯥꯎꯔꯛꯄꯗꯣ ꯐꯣꯡꯗꯣꯛꯄ ꯉꯝꯃꯦꯕ꯫ ꯑꯩꯅ ꯈ꯭ꯔꯤꯁꯇꯤꯌꯥꯟ ꯑꯣꯏꯔꯒ ꯑꯩꯅ ꯃꯤꯉꯣꯟꯗꯒꯤ ꯁꯦꯜ ꯆꯥꯔꯨꯕ ꯇꯥꯔꯒꯗꯤ ꯍꯥꯏꯅꯤꯡꯉꯁꯨ ꯍꯥꯏꯕ ꯉꯝꯗꯕ, ꯑꯗꯨꯃꯥꯏꯅꯁꯨ ꯑꯣꯏꯀꯣ꯫ ꯑꯗꯨꯅ ꯖꯤꯁꯨ ꯈ꯭ꯔꯤꯁꯇꯅ ꯃꯌꯥꯝ ꯑꯩ ꯀꯅꯥꯒꯤ ꯑꯟꯗꯔꯗꯁꯨ ꯄꯩꯁꯥ ꯐꯪꯉꯒ ꯕꯦꯇꯣꯟ ꯆꯥꯔꯒ ꯊꯝꯍꯟꯕꯤꯗꯦ꯫ ꯃꯔꯝ ꯑꯗꯨꯅ ꯑꯩꯒꯤ ꯊꯃꯣꯏꯗ ꯂꯩꯖꯕꯗꯣ ꯐꯣꯡꯗꯣꯛꯆꯕꯅꯤ꯫ ꯏꯔꯝꯗꯝ ꯃꯅꯤꯄꯨꯔ ꯌꯥꯝ ꯌꯥꯝ ꯅꯨꯡꯁꯤꯖꯩ꯫ ꯃꯩꯇꯩꯒꯤ ꯂꯥꯏꯅꯤꯡꯁꯨ ꯌꯥꯝ ꯐꯕ ꯂꯥꯏꯅꯤꯡꯅꯤ, ꯍꯤꯟꯗꯨꯒꯤ ꯂꯥꯏꯅꯤꯡꯁꯨ ꯐꯩ꯫ ꯂꯥꯏꯅꯤꯡ ꯄꯨꯝꯅꯃꯛꯄꯨ ꯑꯩꯗꯤ ꯏꯀꯥꯏ ꯈꯨꯝꯅꯖꯩ꯫ ꯑꯗꯨꯕꯨ ꯑꯩꯁꯦ ꯀꯩꯅꯣꯗ, ꯑꯩꯁꯦ ꯁꯤꯔꯒ ꯀꯔꯤ ꯑꯣꯏꯅꯤ ꯍꯥꯏꯕ ꯈꯜꯂꯝꯃꯤ ꯌꯥꯝꯅ ꯃꯌꯥꯝ꯫ ꯑꯩꯁꯦ ꯑꯅꯥꯕꯅ ꯌꯣꯝꯕꯒꯤ ꯃꯔꯝꯅ, ꯑꯗꯣ ꯖꯤꯁꯨ ꯈ꯭ꯔꯤꯁꯇ ꯑꯩꯅ ꯄꯥꯁꯇꯔ ꯐꯨꯔꯨꯕꯒꯤ ꯃꯔꯝꯅ ꯑꯩꯒꯤ ꯍꯛꯆꯥꯡꯗ ꯑꯅꯥꯕ ꯐꯥꯎꯔꯛꯄ ꯃꯇꯝꯗꯒꯤ ꯖꯤꯁꯨ ꯈ꯭ꯔꯤꯁꯇ ꯏꯄꯥꯅ ꯃꯁꯦ ꯑꯃꯔꯣꯝꯗ ꯍꯥꯏꯔꯒꯗꯤ ꯑꯩꯉꯣꯟꯗ ꯂꯥꯛꯎ ꯍꯥꯏꯅ, ꯑꯩꯉꯣꯟꯗ ꯊꯥꯖꯧ ꯍꯥꯏꯕꯒꯤ ꯁꯤꯒꯅꯦꯜ ꯑꯃ, ꯁꯤꯝꯕꯜ ꯑꯃ ꯑꯩꯉꯣꯟꯗ ꯎꯠꯄꯤꯈꯤꯕꯅꯤ꯫ ꯃꯔꯝ ꯑꯗꯨꯅ ꯑꯩꯅ ꯖꯤꯁꯨ ꯈ꯭ꯔꯤꯁꯇꯕꯨ ꯊꯥꯒꯠꯆꯔꯤꯕꯅꯤ ꯃꯌꯥꯝ꯫ ꯙꯔꯃ ꯄꯨꯝꯅꯃꯛꯄꯨ ꯔꯦꯁꯄꯦꯛ ꯇꯧꯏ, ꯄꯨꯝꯅꯃꯛ ꯇꯧꯃꯤꯟꯅꯒꯗꯕꯅꯤ, ꯑꯃꯅ ꯑꯃꯕꯨ ꯏꯀꯥꯏ ꯈꯨꯝꯅꯒꯗꯕꯅꯤ꯫ ꯑꯗꯨꯕꯨ ꯃꯁꯥ ꯃꯁꯥꯒꯤ ꯅꯤꯡꯖꯕ, ꯃꯁꯥ ꯃꯁꯥꯅ ꯈꯪꯖꯕ, ꯎꯖꯕ ꯑꯁꯤꯗꯤ ꯃꯤ ꯄꯨꯝꯅꯃꯛꯀ ꯃꯥꯟꯅꯔꯝꯗꯕꯁꯨ ꯌꯥꯏ꯫ ꯖꯤꯁꯨ ꯈ꯭ꯔꯤꯁꯇ ꯊꯥꯖꯕꯁꯤꯡꯒꯤ ꯇꯦꯁꯇꯤꯃꯣꯅꯤꯁꯦ ꯃꯌꯥꯝ ꯑꯃꯒ ꯑꯃꯒꯁꯨ ꯃꯥꯟꯅꯗꯕꯅꯤ꯫ ꯑꯩꯒꯤ ꯇꯦꯁꯇꯤꯃꯣꯅꯤꯁꯤꯅ ꯌꯥꯝꯅ ꯃꯇꯤꯛ ꯂꯩꯕ ꯍꯥꯏꯖꯕ ꯇꯥꯏ ꯃꯌꯥꯝ꯫ ꯑꯩ ꯀꯥꯎꯕ ꯉꯝꯗꯕ ꯆꯍꯤ 7-8ꯁꯦ ꯃꯌꯥꯝ ꯑꯩꯅ ꯖꯤꯁꯨ ꯍꯥꯠꯇꯣꯛꯄꯤꯒꯅꯨ, ꯍꯥꯠꯇꯣꯛꯄꯤꯒꯅꯨ ꯍꯥꯏꯅ ꯂꯩꯔꯝꯃꯤꯃꯤ ꯃꯌꯥꯝ꯫ ꯇꯨꯝꯕ ꯉꯝꯗꯗꯅ ꯇꯨꯝꯅꯕꯒꯤ ꯒꯨꯂꯤ ꯑꯍꯨꯝ ꯃꯔꯤ ꯆꯥꯔꯒ ꯂꯩꯔꯝꯕꯅꯤ꯫ ꯑꯩ ꯊꯕꯛ ꯇꯧꯖꯔꯝꯕꯗꯣ ONGCꯗ ꯃꯌꯥꯝ, ꯁꯦꯐꯇꯤ ꯑꯣꯐꯤꯁꯥꯔꯒꯤ ꯄꯣꯁꯇꯅꯤ ꯑꯩꯅ ꯂꯩꯔꯝꯕꯗꯣ꯫ ꯑꯧꯔꯪꯒꯕꯥꯗ, ꯃꯍꯥꯔꯥꯁꯇ꯭ꯔꯗꯒꯤ ꯏꯟꯖꯤꯅꯤꯌꯥꯔꯤꯡ ꯀꯣꯔꯁ ꯇꯝꯃꯒ ꯑꯣꯏꯕꯅꯦ꯫ ꯊꯕꯛ ꯇꯧꯕ ꯉꯝꯗꯕꯅꯤ ꯃꯌꯥꯝ, ꯂꯦꯞꯄꯁꯨ ꯉꯝꯗꯕ, ꯂꯦꯞꯅ ꯑꯗꯨꯝ ꯃꯇꯝꯗꯨꯒꯤ ꯋꯥꯔꯤꯅꯤꯀꯣ, ꯂꯦꯞꯅꯒ ꯑꯗꯨꯝ ꯗ꯭ꯌꯨꯇꯤ ꯇꯧꯔꯝꯕꯁꯦ ꯀꯣꯛꯁꯦ ꯉꯥꯎꯈꯠꯂꯒꯅꯦ, ꯑꯩꯅ ꯂꯦꯞꯄꯤꯕ ꯃꯐꯝꯒꯁꯦ ꯅꯣꯡꯈꯠꯂꯛꯑꯦ ꯍꯥꯏꯅ ꯇꯧꯔꯛꯀꯅꯦꯕꯀꯣ꯫ ꯑꯗꯨꯗꯒꯤ ꯑꯩ ꯆꯪꯉꯒ ꯀꯩꯅꯣ ꯇꯧꯔꯤꯕ, ꯆꯪꯉꯒ ꯑꯩꯅ ꯑꯣꯐꯤꯁꯇꯨꯒ ꯐꯝꯃꯤꯕ, ꯐꯝꯃꯒ ꯀꯤ ꯀꯤꯅ ꯂꯩꯔꯤꯉꯩꯗꯨꯒ ꯑꯩꯈꯣꯏꯒꯤ ꯁꯦꯐꯇꯤꯒꯤ ꯏꯟꯆꯥꯔꯖ ꯂꯥꯛꯑꯦ꯫ ꯃꯤ ꯋꯥꯔꯀꯔ 450, 500ꯅ ꯀꯩꯅꯣ ꯀꯩꯅꯣ ꯂꯩ ꯃꯌꯥꯝ, ꯑꯆꯧ ꯑꯆꯧꯕ ꯒ꯭ꯌꯥꯁꯀꯤ ꯄ꯭ꯂꯥꯟꯅꯤꯀꯣ, ONGCꯒꯤ, ꯑꯣꯏꯜ ꯑꯦꯟ ꯒ꯭ꯌꯥꯁꯀꯤ ꯊꯥꯗꯣꯛꯄ ꯌꯥꯝ ꯔꯤꯁꯀꯤ ꯑꯣꯏꯕ, ꯑꯗꯨꯒ ꯑꯩꯈꯣꯏꯒꯤ ꯋꯦꯜꯗꯤꯡꯒ ꯇꯧꯕ, ꯒ꯭ꯌꯥꯁ ꯀꯇꯤꯡꯒ ꯇꯧꯕꯗꯨꯒ ꯈꯤꯇꯪ ꯁ꯭ꯄꯥꯔꯛ ꯇꯧꯔꯒꯗꯤ ꯄꯣꯛꯈꯥꯏꯕ ꯌꯥꯕ꯫ ꯑꯗꯣ ꯑꯩꯗꯤ ꯉꯝꯗ꯭ꯔꯕꯅꯤꯅ ꯇꯧꯗ꯭ꯔꯦ꯫ ꯏꯟꯆꯥꯔꯖꯇꯨꯅ ꯂꯥꯛꯑꯒ ꯉꯥꯡꯉꯦ ꯑꯩꯉꯣꯟꯗ, "ꯅꯪ ꯁꯤꯒ ꯀꯔꯤꯒꯤꯅꯣ?" ꯑꯩꯅ, "ꯁꯥꯔ, ꯑꯩ ꯏꯁꯥ ꯅꯨꯡꯉꯥꯏꯇꯦꯅ" ꯍꯥꯏꯕ꯫ "ꯅꯪ ꯍꯛꯆꯥꯡ ꯉꯝꯗꯕ ꯇꯥꯔꯒꯗꯤ ꯅꯪ ꯁꯤꯗ ꯊꯕꯛ ꯇꯧꯕ ꯌꯥꯔꯔꯣꯏ, ꯅꯪ ꯆꯠꯂꯣ" ꯍꯥꯏ꯫ ꯃꯌꯥꯝ, ꯊꯕꯛ ꯇꯧꯕꯗ ꯀꯞꯈꯤꯕ ꯃꯤꯅꯤ ꯑꯩꯁꯦ꯫ ꯊꯕꯛ ꯇꯧꯔꯒ ꯍꯔꯥꯎꯕꯗꯤ ꯂꯥꯏꯗꯅꯀꯣ꯫ ꯊꯕꯛꯁꯤ ꯌꯨꯝꯗꯁꯨ ꯍꯟꯕ ꯌꯥꯗꯕ, ꯅꯨꯄꯤꯁꯨ ꯊꯤꯕꯇ ꯉꯥꯏꯔꯤꯕ, ꯑꯗꯨꯒꯩꯗꯤ ꯑꯩꯉꯣꯟꯗ ꯄꯩꯁꯥ ꯂꯨꯄꯥꯒꯤ ꯃꯊꯧ ꯇꯥꯕ, ꯑꯗꯨꯗꯤ ꯑꯩ ꯅꯨꯄꯤ ꯉꯟꯅ ꯊꯤ ꯍꯥꯏꯗꯨꯅ ꯌꯨꯝꯒꯤ ꯃꯤꯅꯁꯨ ꯑꯩꯉꯣꯟꯗ ꯏꯄꯥꯅꯁꯨ ꯁꯥꯎꯕꯤꯕ, ꯏꯟꯊꯣꯛꯄꯤꯕꯒꯤ ꯃꯑꯣꯡ ꯇꯧꯕ, ꯊꯕꯛ ꯇꯧꯗꯕꯁꯨ ꯌꯥꯗꯕ, ꯇꯧꯕꯁꯨ ꯉꯝꯗꯕ ꯃꯌꯥꯝ, ꯌꯥꯝ ꯋꯥꯔꯝꯕ ꯄꯨꯟꯁꯤꯗꯣ ꯐꯥꯏꯅꯦꯜꯂꯤ ꯏꯄꯥꯅ ꯑꯩꯅ ꯅꯪꯕꯨ ꯌꯥꯝ ꯅꯨꯡꯁꯤ ꯍꯥꯏꯕꯤꯔꯛꯄ ꯃꯇꯝꯗꯒꯤꯗꯤ ꯃꯌꯥꯝ ꯑꯩꯒꯤ ꯊꯃꯣꯏ ꯍꯣꯡꯈꯤꯕꯅꯤ꯫ "Are you from Manipur?" ꯍꯥꯏꯗꯨꯅ ꯍꯥꯏꯕꯤꯔꯤ ꯇ꯭ꯔꯨꯠ ꯑꯦꯂꯣꯟ ꯇ꯭ꯔꯝꯞꯁ ꯍꯥꯏꯕꯀꯣ꯫ ꯕ꯭ꯔꯗꯔ, ꯑꯩ ꯃꯅꯤꯄꯨꯔꯗꯒꯤ ꯅꯠꯇꯦ, ꯑꯩ ꯀꯩꯅꯣꯗꯒꯤꯅꯤ, ꯑꯁꯥꯝꯗꯒꯤꯅꯤ꯫ ꯑꯗꯨꯒ ꯆꯟꯆꯟ ꯃꯌꯥꯡꯂꯦꯝꯕꯝ, "ꯑꯣꯖꯥ, ꯅꯍꯥꯟꯗꯤ ꯑꯩꯈꯣꯏꯒꯤ ꯂꯝꯗꯝ ꯃꯣꯏꯔꯥꯡꯁꯦ ꯀꯌꯥꯗ ꯃꯤꯄꯥꯏꯅꯗꯨꯅ ꯋꯥꯔꯅ ꯑꯣꯖꯥ ꯀꯨꯀꯤꯁꯤꯡꯒꯤ ꯊꯃꯣꯏꯁꯦ ꯏꯁꯣꯔꯅ ꯁꯣꯛꯄꯤꯅꯕ ꯍꯥꯏꯖꯕꯤꯌꯨ ꯑꯣꯖꯥ" ꯍꯥꯏꯗꯨꯅ ꯍꯥꯏꯕꯤꯔꯛꯏ꯫ ꯁꯤꯁꯇꯔ, ꯍꯥꯏꯖꯕꯤꯕ ꯍꯥꯏꯕꯁꯤ ꯑꯃ ꯂꯩ꯫ ꯑꯩꯅ ꯍꯥꯏꯖꯔꯒ ꯌꯥꯗꯦ꯫ ꯑꯩꯅ ꯈ꯭ꯔꯤꯁꯇꯤꯌꯥꯟ ꯑꯣꯏꯔꯒ ꯑꯩꯒꯤ ꯏꯆꯥꯅ ꯁꯦꯜꯚꯦꯁꯟ ꯐꯪꯕ ꯌꯥꯗꯦ꯫ ꯄꯥꯁꯇꯔꯒꯤ ꯃꯆꯥꯅ ꯑꯔꯥꯟ ꯈꯨꯕꯝ ꯍꯦꯛꯇ ꯐꯪꯒꯗꯕ ꯅꯠꯇꯦ꯫ ꯏꯁꯥ ꯏꯁꯥꯅ ꯑꯃꯈꯛ ꯍꯣꯡꯖꯕ ꯃꯊꯧ ꯇꯥꯏ꯫ ꯅꯧꯅ ꯄꯣꯛꯄ ꯍꯥꯏꯕꯁꯦ ꯅꯧꯅ ꯄꯣꯛꯆꯕ ꯃꯊꯧ ꯇꯥꯏ꯫ ꯑꯩꯅ ꯃꯈꯣꯏꯒꯤꯗꯃꯛꯇ ꯄ꯭ꯔꯦꯌꯔ ꯇꯧꯔꯒ, ꯑꯅꯥꯕꯒꯤꯗꯃꯛꯇ ꯄ꯭ꯔꯦꯌꯔ ꯇꯧꯕꯤꯌꯨ ꯍꯥꯏꯅ ꯍꯥꯏꯔꯦ, ꯑꯩꯅ ꯄ꯭ꯔꯦꯌꯔ ꯇꯧꯔꯒ ꯃꯥꯅ, "ꯏꯁ, ꯑꯣꯖꯥꯁꯤꯅ ꯄ꯭ꯔꯦꯌꯔ ꯇꯧꯔꯒ ꯑꯩ ꯐꯔꯣꯏ ꯍꯥꯏꯅ ꯈꯜꯂꯗꯤ ꯍꯥꯏꯗꯕ ꯌꯥꯗꯦ ꯍꯥꯏꯅ ꯌꯦꯡꯒꯦ, ꯐꯒꯗ꯭ꯔꯥ ꯌꯦꯡꯒꯦ" ꯍꯥꯏꯅ, "ꯑꯣꯖꯥ, ꯑꯝꯇꯪ ꯄ꯭ꯔꯦꯌꯔ ꯇꯧꯕꯤꯌꯨꯕ" ꯍꯥꯏꯅ ꯍꯥꯏ꯫ ꯍꯣꯏ, ꯍꯣꯏ, ꯑꯩꯗꯤ ꯄ꯭ꯔꯦꯌꯔ ꯇꯧ ꯍꯥꯏꯔꯒ ꯇꯧꯔꯣꯏ ꯍꯥꯏꯕ ꯌꯥꯗꯕꯅꯤꯅ, "ꯍꯣꯏ ꯑꯣꯖꯥ, ꯏꯆꯟ, ꯏꯆꯦ, ꯇꯧꯖꯒꯦ" ꯍꯥꯏꯅ ꯇꯧꯔꯦ꯫ ꯃꯥꯅꯗꯤ ꯐꯒꯗ꯭ꯔꯥ ꯐꯔꯣꯏꯗ꯭ꯔꯅꯦ ꯍꯥꯏꯅ ꯈꯜꯂꯗꯤ ꯀꯃꯥꯏ ꯐꯒꯅꯤꯀꯣ? ꯑꯗꯨꯅ ꯃꯁꯥ ꯃꯁꯥꯅ ꯊꯥꯖꯔꯛꯄ ꯃꯊꯧ ꯇꯥꯏ꯫ ꯑꯗꯨꯒ ꯈ꯭ꯔꯤꯁꯇꯤꯌꯥꯟ ꯅꯠꯇꯕ ꯇꯥꯔꯒꯗꯤ ꯃꯈꯣꯏꯒꯤꯗꯃꯛꯇ ꯍꯥꯏꯖꯕꯤꯕ ꯌꯥꯏꯑꯕꯀꯣ, "ꯏꯄꯥ ꯈꯪꯖꯗꯅ ꯇꯧꯕꯅꯦ"꯫ ꯀ꯭ꯔꯣꯁ ꯊꯥꯡꯒꯠꯂꯒ ꯆꯦꯟꯕꯗꯣ, ꯂꯝꯗ ꯑꯩꯈꯣꯏꯒꯤ ꯂꯝꯅꯦ ꯍꯥꯏꯅ ꯌꯨꯡꯁꯤꯟꯕꯗꯣ, ꯀ꯭ꯔꯣꯁꯇꯣ ꯃꯣꯏ ꯈꯪꯉꯦꯕ꯫ ꯀ꯭ꯔꯣꯁꯁꯦ ꯌꯨꯡꯉꯒꯗꯤ ꯁꯦ ꯋꯥꯔꯜꯗ ꯈ꯭ꯋꯥꯏꯗꯒꯤ ꯍꯦꯟꯅ ꯆꯥꯎꯕ ꯀꯩꯅꯣꯅꯤ, ꯔꯤꯂꯤꯖꯟꯗ ꯌꯦꯡꯅꯔꯒꯁꯨ, ꯑꯗꯨꯅ ꯀ꯭ꯔꯣꯁꯀꯤ ꯄꯥꯡꯒꯜꯁꯦ ꯀꯜꯂꯤ ꯀꯥꯏꯅ ꯇꯧꯕꯗꯣ꯫ ꯀ꯭ꯔꯣꯁꯇꯣ ꯅꯨꯡꯁꯤꯕꯒꯤ ꯁꯤꯖꯤꯟꯅꯒꯗꯕꯅꯤ꯫ ꯅꯨꯡꯁꯤꯕꯗ ꯀ꯭ꯔꯣꯁꯇꯣ ꯀꯠꯊꯣꯛꯄꯒꯤ ꯁꯤꯝꯕꯜꯅꯤ꯫ ꯀꯠꯊꯣꯛꯄꯒꯤ꯫ ꯇꯥꯏꯕꯪ ꯄꯥꯟꯕꯗ ꯃꯌꯥꯝ ꯑꯩꯉꯣꯟꯗ ꯍꯟꯗꯛ ꯈꯔꯅꯤ ꯐꯥꯎꯖꯔꯛꯄꯁꯦ, ꯃꯈꯣꯏꯒꯤ ꯃꯤꯍꯥꯠꯄ ꯈ꯭ꯔꯤꯁꯇꯤꯌꯥꯟꯁꯤꯡ ꯄꯨꯝꯅꯃꯛꯇꯤ ꯍꯥꯏꯖꯕ ꯅꯠꯇꯦꯀꯣ, ꯈ꯭ꯔꯤꯁꯇꯤꯌꯥꯟꯁꯤꯡ ꯎꯕ ꯃꯇꯝꯗꯅꯦ, ꯃꯈꯣꯏꯅ ꯇꯥꯏꯕꯪ ꯄꯥꯟꯕꯗ ꯂꯝ ꯈꯣꯞꯆꯤꯜꯂꯤꯉꯩꯗ ꯁꯔꯒꯒꯤ ꯂꯝꯁꯦ ꯃꯣꯏꯗꯒꯤ ꯅꯥꯟꯊꯣꯛꯑꯦꯕ꯫ ꯇꯥꯏꯕꯪ ꯄꯥꯟꯕꯗ ꯂꯝ ꯈꯣꯞꯆꯤꯜꯂꯤꯉꯩ ꯁꯔꯒꯒꯤ ꯂꯩꯐꯝꯗꯣ ꯃꯈꯣꯏꯗꯒꯤ ꯂꯥꯞꯊꯣꯛꯄꯅꯤ꯫ ꯕꯥꯏꯕꯜꯅ ꯍꯥꯏꯗ꯭ꯔꯥ ꯃꯌꯥꯝ ꯑꯩꯈꯣꯏꯗ, "ꯅꯈꯣꯏꯅ ꯀꯔꯤ ꯆꯥꯒꯅꯤ, ꯀꯔꯤ ꯊꯛꯀꯅꯤ ꯍꯥꯏꯗꯨꯅ ꯂꯥꯡꯇꯛꯅꯒꯅꯨ, ꯂꯥꯡꯇꯛꯅꯒꯅꯨ" ꯍꯥꯏꯅ ꯍꯥꯏꯕꯅꯦꯕ꯫ ꯑꯗꯨꯕꯨ ꯃꯈꯣꯏꯅ ꯂꯥꯡꯇꯛꯅꯗꯅ ꯐꯖꯈ꯭ꯔꯕ ꯏꯔꯝꯗꯝ ꯃꯅꯤꯄꯨꯔ ꯀꯣ, ꯌꯥꯝ ꯐꯖꯕ ꯃꯅꯤꯄꯨꯔꯁꯦ ꯃꯌꯥꯝ ꯉꯁꯤ ꯇꯣꯈꯥꯏ ꯇꯥꯍꯟꯕꯤꯌꯨ, ꯇꯣꯈꯥꯏ ꯇꯥꯍꯟꯕꯤꯌꯨ ꯍꯥꯏꯅ ꯇꯧꯔꯦ꯫ ꯃꯌꯥꯝ, ꯑꯩꯅ ꯁꯨꯃꯥꯏꯅ ꯚꯤꯗꯤꯑꯣ ꯁꯦꯝꯕꯗꯀꯣ, ꯋꯥꯄꯥꯎ ꯁꯦꯝꯖꯕꯗꯀꯣ, ꯃꯌꯥꯝ, ꯑꯩꯅ ꯍꯥꯏꯖꯔꯤꯁꯤꯗꯤ, ꯑꯩꯅ ꯖꯤꯁꯨ ꯈ꯭ꯔꯤꯁꯇ ꯈꯪꯖꯔꯛꯄ ꯃꯇꯝꯗ, ꯑꯩꯅ ꯄꯥꯁꯇꯔꯗꯨꯒ ꯃꯤ ꯃꯉꯥ ꯇꯔꯨꯛꯅ ꯕꯨꯠ ꯈꯣꯡꯎꯞ ꯎꯞꯄꯒ ꯑꯥꯔꯃꯤꯗ ꯊꯕꯛ ꯇꯧꯕ ꯃꯤꯁꯨ ꯌꯥꯎꯔꯤꯕꯅꯤ꯫ ꯑꯍꯤꯡꯗ ꯐꯨꯕꯗꯨꯗ, ꯃꯃꯥꯏ ꯀꯥꯏꯕꯗꯨꯗ, ꯇꯥꯕꯗꯨꯗ, ꯃꯥꯒꯤ ꯃꯇꯨꯗꯨꯅ "ꯍꯜꯂꯦꯂꯨꯌꯥ, ꯍꯜꯂꯦꯂꯨꯌꯥ"ꯅ ꯀꯞꯄ ꯀꯞꯄꯒ ꯂꯥꯎꯕꯗꯣ, ꯑꯗꯨꯗꯒꯤ ꯑꯩꯈꯣꯏ ꯍꯜꯂꯛꯈꯤꯕꯅꯤ꯫ ꯑꯍꯤꯡꯗ ꯖꯨ ꯉꯥꯎꯔ ꯆꯠꯄꯅꯤ ꯑꯩꯈꯣꯏꯁꯨ꯫ ꯑꯗꯨꯗꯒꯤ ꯀꯝꯄ꯭ꯔꯣꯃꯥꯏꯁꯀꯤ ꯆꯠꯄ ꯃꯇꯝꯗ ꯄꯥꯁꯇꯔꯗꯨꯅ ꯑꯩꯉꯣꯟꯗ ꯈꯨꯠꯁꯨ ꯍꯜꯂꯛꯇꯦ, ꯄꯥꯁꯇꯔꯗꯨꯅ ꯑꯩꯉꯣꯟꯗ ꯁꯤꯔꯥꯞꯁꯨ ꯇꯧꯔꯛꯇꯦ, ꯄꯥꯁꯇꯔꯗꯨꯅ ꯑꯩꯉꯣꯟꯗ ꯀꯦꯁꯁꯨ ꯇꯧꯔꯛꯇꯦ꯫ ꯑꯩꯒꯤꯗꯃꯛꯇ ꯍꯪꯒꯠꯅ ꯀꯞꯄꯦꯕ꯫ ꯄꯥꯁꯇꯔꯗꯨꯅ ꯑꯩꯉꯣꯟꯗ ꯂꯃꯟ ꯈꯨꯝꯃꯛꯇꯕꯒꯤ ꯃꯔꯝꯅꯅꯦ, ꯖꯤꯁꯨꯅ ꯍꯥꯏꯌꯦꯕ, "ꯂꯃꯟ ꯈꯨꯝꯕ ꯑꯩꯒꯤꯅꯤ" ꯍꯥꯏꯕꯗꯣ꯫ ꯑꯗꯣ ꯖꯤꯁꯨ ꯈ꯭ꯔꯤꯁꯇꯒꯤ ꯆꯩ ꯊꯥꯔꯛꯄ ꯃꯇꯝꯗꯗꯤ ꯑꯩꯉꯣꯟꯗꯅꯦ, "ꯑꯩ ꯃꯉꯥꯏꯔꯦ" ꯍꯥꯏꯅ ꯀꯟꯅ ꯂꯦꯞ ꯂꯩꯔꯝꯕꯁꯦ, "ꯑꯩ ꯃꯉꯥꯏꯔꯦ, ꯑꯩ ꯍꯦꯔꯣꯅꯤ", ꯑꯩꯁꯦ ꯍꯦꯔꯣꯒ ꯑꯣꯏꯔꯝꯃꯦꯕ ꯃꯌꯥꯝ꯫ ꯑꯁꯥꯝꯒꯤ ꯑꯍꯥꯟꯕ ꯍꯦꯔꯣꯅꯤ꯫ ꯑꯣꯜ ꯑꯁꯥꯝ ꯗꯥꯟꯁ ꯀꯝꯄꯤꯇꯤꯁꯟꯗ ꯐꯥꯔꯁ ꯄ꯭ꯔꯥꯏꯖ ꯐꯪꯉꯦ, ꯑꯩꯈꯣꯏ ꯖꯣꯟ ꯂꯤꯡꯉꯤ, ꯑꯩꯈꯣꯏꯗꯤ ꯊꯕꯛ ꯇꯧꯕ ꯂꯩ, ꯄꯩꯁꯥ ꯄꯥꯏꯉꯩ ꯈꯜꯂꯝꯕꯁꯦ ꯃꯌꯥꯝ ꯀ꯭ꯔꯨꯛ ꯂꯥꯎꯏ, ꯀ꯭ꯔꯨꯛ, ꯀ꯭ꯔꯨꯛ꯫ ꯊꯥꯖꯔꯣꯏ ꯃꯌꯥꯝꯁꯦ꯫ ꯀ꯭ꯔꯨꯛ ꯂꯥꯎꯔꯒꯅꯦ, ꯁ꯭ꯋꯥꯏ ꯂꯥꯎꯔꯒ ꯀꯣꯛꯁꯤꯒ ꯃꯤ ꯈꯨꯠ ꯑꯅꯤꯅ ꯄꯥꯏꯁꯟꯕ ꯁꯨꯃꯥꯏꯅ ꯄꯥꯏꯁꯜꯂꯒꯅꯦ ꯃꯌꯥꯝ ꯑꯁꯤ ꯐꯝꯊꯕꯅꯤ ꯁꯦ꯫ ꯑꯣꯏ ꯃꯥ ꯑꯩ ꯂꯣꯏꯔꯦꯗꯅ ꯍꯥꯏꯅ꯫ ꯑꯩꯈꯣꯏꯒꯤ ꯌꯨꯝ ꯃꯅꯥꯛꯇꯒꯤ ꯑꯩꯈꯣꯏꯒꯤ ꯌꯨꯝ ꯐꯥꯎꯕ ꯂꯥꯛꯄꯗ ꯁꯟ ꯁꯥꯔꯒ ꯂꯥꯛꯏ ꯃꯌꯥꯝꯁꯦ꯫ ꯑꯩ ꯀꯜꯂꯝꯃꯤ ꯍꯥꯏꯗ꯭ꯔꯥ? ꯊꯨꯁ ꯂꯥꯎꯔꯒꯅꯦ ꯁꯟ ꯁꯥꯔ ꯂꯥꯛꯄꯩ ꯋꯥꯅꯤ꯫ ꯏꯃꯥꯗ ꯀꯞꯄꯦ ꯃꯈꯣꯡ ꯄꯥꯏꯔꯒ, "ꯏꯃꯥ, ꯑꯩ ꯁꯤꯗꯣꯔꯦ, ꯑꯩ ꯌꯦꯡꯕꯁꯨ ꯉꯝꯗꯦ, ꯆꯠꯄꯁꯨ ꯉꯝꯗꯦ, ꯃꯤꯍꯨꯟꯁꯤꯅ ꯗꯨꯡ, ꯗꯨꯡ, ꯗꯨꯡ ꯍꯥꯏꯅ ꯀꯣꯛꯁꯤꯅ ꯎꯔꯨ ꯎꯔꯨ ꯂꯩꯔꯤꯕ꯫" ꯄꯥꯁꯇꯔꯗꯨꯅ ꯑꯩꯉꯣꯟꯗ ꯈꯨꯠ ꯍꯜꯂꯝꯃꯗꯤꯅꯦ, ꯏꯁꯣꯔꯅ ꯋꯥ ꯉꯥꯡꯉꯔꯣꯏ꯫ ꯑꯗꯨꯅꯤ ꯂꯃꯟ ꯈꯨꯝꯒꯅꯨ, ꯂꯃꯟ ꯈꯨꯝꯕ ꯑꯩꯒꯤꯅꯤ ꯍꯥꯏꯕꯗꯣ꯫ ꯂꯃꯟ ꯈꯨꯝꯕ ꯖꯤꯁꯨ ꯈ꯭ꯔꯤꯁꯇꯒꯤꯅꯤ꯫ ꯑꯩꯈꯣꯏꯅ ꯈ꯭ꯔꯤꯁꯇꯤꯌꯥꯟ ꯑꯣꯏꯔꯤꯕꯁꯦ ꯁꯦꯜꯚꯦꯁꯟ ꯐꯪꯅꯕꯒꯤ ꯅꯠꯇ꯭ꯔꯥ? ꯈ꯭ꯔꯤꯁꯇꯤꯌꯥꯟ ꯑꯣꯏꯔꯒ ꯅꯣꯔꯣꯛꯇ ꯇꯥꯕ ꯇꯥꯔꯒꯗꯤ ꯈ꯭ꯔꯤꯁꯇꯤꯌꯥꯟ ꯑꯣꯏꯕꯒꯤ ꯑꯔꯊ ꯀꯔꯤ ꯂꯩꯕꯒꯦ? ꯈ꯭ꯔꯤꯁꯇꯤꯌꯥꯟ ꯑꯣꯏꯔꯒ ꯃꯤꯆꯪ ꯈꯣꯝꯅꯕꯒꯤ ꯅꯠꯇꯦ꯫ ꯈ꯭ꯔꯤꯁꯇꯤꯌꯥꯟ ꯑꯣꯏꯔꯒ ꯅꯣꯡꯃꯩ ꯄꯥꯏꯔꯒ ꯃꯤꯉꯣꯟꯗꯒꯤ ꯃꯤꯁꯥꯏꯜ ꯂꯧꯔꯒ, ꯗ꯭ꯔꯣꯟ ꯂꯧꯔꯒ ꯊꯥꯗꯅꯕꯒꯤ ꯅꯠꯇꯦ꯫ ꯈ꯭ꯔꯤꯁꯇꯤꯌꯥꯟ ꯍꯥꯏꯕꯗꯤ ꯁꯦꯀ꯭ꯔꯤꯐꯥꯏꯁ ꯀꯠꯊꯣꯛꯎ, ꯑꯗꯣꯝꯅ ꯌꯤꯁꯨ ꯈ꯭ꯔꯤꯁꯇꯗꯒꯤ ꯀꯠꯊꯣꯛꯈꯤꯕꯗꯣ꯫ ꯀꯠꯊꯣꯛꯈꯤꯗ꯭ꯔꯥ ꯌꯤꯁꯨ ꯈ꯭ꯔꯤꯁꯇꯅ? ꯏ ꯀꯠꯊꯣꯛꯏ, ꯊꯋꯥꯏ ꯐꯥꯎꯕꯗ ꯀꯠꯊꯣꯛꯏ, ꯃꯤꯑꯣꯏꯕꯒꯤꯗꯃꯛꯇ ꯑꯃꯨꯛ ꯍꯤꯡꯒꯠꯄ ꯏꯄꯥꯒꯤ ꯅꯨꯡꯁꯤꯕꯗꯣ ꯑꯩꯈꯣꯏ ꯐꯣꯡꯗꯣꯛꯃꯤꯟꯅꯁꯤ ꯃꯌꯥꯝ ꯀꯣ꯫ ꯑꯁꯤꯅꯤ ꯏꯁꯣꯔꯅ, ꯑꯗꯨꯕꯨ ꯏꯁꯣꯔꯅ ꯑꯩꯉꯣꯟꯗ ꯆꯩ ꯊꯥꯕꯤꯔꯛꯄꯗꯣ ꯑꯩꯕꯨ ꯍꯥꯠꯇꯣꯛꯅꯕꯒꯤ ꯑꯣꯏꯔꯝꯗ꯭ꯔꯦ, ꯑꯩꯕꯨ ꯀꯧꯕꯤꯔꯛꯄꯅꯦꯕ꯫ ꯑꯩꯕꯨ ꯀꯧꯕꯤꯔꯛꯄꯅꯤ꯫ ꯃꯔꯝ ꯑꯗꯨꯅꯅꯦ ꯃꯌꯥꯝ, ꯑꯩꯅ ꯉꯁꯤ ꯏꯁꯣꯔꯒꯤ ꯊꯧꯒꯜ ꯇꯧꯖꯔꯤꯕꯅꯤ꯫ ꯄꯩꯁꯥ ꯑꯃꯠꯇ ꯐꯪꯗꯅ, ꯇꯥꯏꯕꯪ ꯄꯥꯟꯕꯒꯤ ꯀꯥꯟꯅꯕ ꯑꯃꯠꯇ ꯌꯥꯎꯗꯅ ꯑꯩꯅ ꯊꯧꯒꯜ ꯇꯧꯖꯔꯤꯕꯁꯦ, ꯃꯤꯒꯤ ꯈꯣꯟꯊꯤ ꯆꯥꯔꯒ ꯉꯥꯡꯕꯤꯔꯒ ꯑꯩꯅ ꯊꯧꯒꯜ ꯇꯧꯖꯔꯤꯕꯁꯦ, ꯑꯩꯁꯦ ꯏꯄꯥꯅ ꯃꯃꯜ ꯄꯤꯗꯨꯅ ꯂꯩꯈ꯭ꯔꯦꯕ꯫ ꯑꯩ ꯁꯦꯜꯚꯦꯁꯟ, ꯃꯌꯥꯝ ꯑꯗꯣꯝꯁꯨ ꯍꯥꯏꯕꯤꯌꯨꯀꯣ, ꯀꯅꯥ ꯀꯅꯥ ꯊꯥꯖꯔꯕꯁꯤꯡ ꯑꯩꯈꯣꯏ ꯁꯦꯜꯚꯦꯁꯟ ꯐꯪꯕꯤꯔꯕꯒꯦ ꯑꯗꯨꯝ ꯀꯃꯦꯟ ꯇꯧꯕꯤꯔꯝꯃꯣꯕ꯫ ꯑꯗꯣꯝ ꯊꯋꯥꯏꯒ ꯍꯛꯆꯥꯡꯒ ꯈꯥꯏꯅꯔꯒ ꯑꯗꯣꯝ ꯁꯔꯒꯗ ꯆꯠꯀꯗ꯭ꯔꯥ ꯆꯠꯂꯣꯏꯗ꯭ꯔꯥ ꯑꯗꯨꯝ ꯍꯥꯏꯕꯤꯔꯝꯃꯨ꯫ ꯁꯦꯜꯚꯦꯁꯟ ꯐꯪꯉꯕ ꯃꯤꯗꯣ ꯇꯨꯃꯤꯟꯅ ꯂꯩꯕ ꯉꯝꯃꯣꯏ꯫ ꯌꯤꯁꯨ ꯈ꯭ꯔꯤꯁꯇ ꯏꯄꯥꯅ ꯈꯪꯈ꯭ꯔꯕ ꯇꯨꯃꯤꯟꯅ ꯂꯩꯔꯔꯣꯏ, ꯃꯥ ꯏꯄꯥꯒꯤ ꯃꯇꯤꯛ ꯃꯉꯥꯜ ꯎꯠꯂꯛꯀꯅꯤ꯫ You are a light of the world. ꯅꯪ ꯇꯥꯏꯕꯪ ꯄꯥꯟꯕꯒꯤ ꯃꯉꯥꯜꯅꯤ, ꯅꯪꯉꯣꯟꯗꯒꯤ ꯃꯉꯥꯜ ꯊꯣꯛꯂꯛꯀꯅꯤ꯫ ꯂꯩꯇ ꯂꯥꯏꯔꯗ ꯃꯇꯦꯡ ꯄꯥꯡꯕ, ꯑꯋꯥꯕ ꯇꯥꯔꯕꯗ ꯃꯇꯦꯡ ꯄꯥꯡꯕ, ꯑꯅꯥꯕꯒꯤꯗꯃꯛꯇ ꯄ꯭ꯔꯦꯌꯔ ꯇꯧꯕ, ꯅꯪꯅ ꯂꯩꯖꯗꯕꯁꯤꯡꯗ ꯆꯠꯂꯒ ꯃꯇꯦꯡ ꯄꯥꯡꯕꯤꯕ, ꯃꯤꯒꯤ ꯊꯃꯣꯏ ꯊꯧꯒꯠꯄꯤꯕ, ꯐꯠꯇꯕ ꯊꯋꯥꯏ ꯆꯪꯕ ꯚꯨꯠ ꯇꯥꯟꯊꯣꯛꯄ, ꯑꯁꯤ ꯏꯄꯥꯒꯤ ꯃꯇꯤꯛ ꯃꯉꯥꯜꯅꯦꯕ꯫ ꯁꯤ ꯑꯗꯣꯝꯅ ꯐꯣꯡꯗꯣꯔꯛꯀꯅꯦꯕ, ꯇꯠꯇꯅ ꯐꯣꯡꯗꯣꯔꯛꯀꯅꯦꯕ꯫ ꯃꯁꯦ ꯁꯦꯜꯚꯦꯁꯟ ꯐꯪꯈꯤꯕꯒꯤ ꯈꯨꯗꯝꯅꯦꯕ꯫ ꯏꯄꯥꯅ ꯈꯪꯈ꯭ꯔꯕ ꯈꯪꯈ꯭ꯔꯦ꯫ ꯃꯇꯝ, ꯖꯤꯁꯨ ꯈ꯭ꯔꯤꯁꯇꯅ ꯍꯥꯏꯕꯗꯣ, ꯃꯇꯝꯗꯨꯗ ꯅꯈꯣꯏꯅ ꯍꯥꯏꯔꯛꯀꯅꯤ, "ꯑꯩꯗꯤ ꯅꯍꯥꯛꯀꯤ ꯊꯧꯒꯜ ꯇꯧꯈꯤꯕ ꯅꯠꯇ꯭ꯔꯥ? ꯅꯪꯒꯤ ꯋꯥꯍꯩ ꯍꯥꯏꯗꯣꯛꯄ ꯅꯠꯇ꯭ꯔꯥ?" ꯃꯇꯝꯗꯨꯗ ꯑꯩꯅ ꯍꯥꯏꯒꯅꯤ, "ꯍꯦ, ꯑꯩꯅ ꯅꯪꯕꯨ ꯀꯩꯗꯧꯉꯩꯗ ꯈꯪꯈꯤꯗꯦ", ꯍꯥꯏꯕꯗꯤ ꯖꯤꯁꯨ ꯈ꯭ꯔꯤꯁꯇꯅ ꯈꯪꯈꯤꯗꯕ ꯈ꯭ꯔꯤꯁꯇꯤꯌꯥꯟꯗꯨꯗꯤ ꯁꯨꯡꯈꯪ ꯈꯪꯗꯦꯕ꯫ ꯖꯤꯁꯨ ꯈ꯭ꯔꯤꯁꯇꯅ ꯈꯪꯗ꯭ꯔꯒꯗꯤ ꯃꯥ ꯄꯨꯛꯅꯤꯡ ꯍꯣꯡꯕꯁꯨ ꯉꯝꯗꯦ, ꯃꯌꯥꯝ ꯅꯧꯅ ꯄꯣꯛꯄꯁꯨ ꯉꯝꯗꯦ꯫ ꯃꯔꯝꯗꯤ ꯕꯥꯏꯕꯜꯅ ꯌꯥꯝ ꯅꯨꯡꯁꯤꯕ ꯋꯥ ꯑꯃ ꯍꯥꯏ, ꯖꯤꯁꯨꯅ ꯍꯥꯏꯕꯗꯣ, "ꯑꯩꯒꯤ ꯏꯄꯥꯅ ꯌꯥꯕꯤꯗ꯭ꯔꯒꯗꯤ ꯀꯅꯥꯅꯁꯨ ꯑꯩꯉꯣꯟꯗ ꯂꯥꯛꯄ ꯉꯝꯗꯦ, ꯑꯩꯉꯣꯟꯗ ꯊꯥꯖꯕ ꯉꯝꯗꯦ"꯫ ꯂꯨꯗ꯭ꯔꯥ ꯃꯌꯥꯝ? ꯑꯗꯨꯅ ꯄꯨꯛꯅꯤꯡ ꯍꯣꯡꯕ, ꯅꯧꯅ ꯄꯣꯛꯄ ꯍꯥꯏꯕꯁꯤ ꯀꯔꯤꯁꯨ ꯅꯠꯇꯦ, ꯏꯁꯥꯒꯤ ꯏꯔꯥꯜ ꯌꯥꯖꯕ꯫ ꯃꯌꯥꯝ, ꯑꯩꯅꯅꯦ, ꯑꯩ ꯀꯞꯈꯤꯕꯅꯤ ꯃꯌꯥꯝ꯫ ꯀꯌꯥꯔꯛ ꯀꯞꯄꯤ, "ꯏꯄꯥ, ꯑꯩꯕꯨ ꯀꯟꯕꯤꯌꯨ, ꯑꯩ ꯄꯥꯄꯤꯅꯤ, ꯏꯄꯥ, ꯑꯩ ꯐꯠꯇꯦ, ꯑꯩ ꯂꯥꯜꯂꯦ, ꯏꯄꯥ, ꯇꯧꯖꯔꯔꯣꯏ, ꯏꯄꯥ, ꯑꯩꯕꯨ ꯉꯥꯛꯄꯤꯌꯨ, ꯅꯨꯡꯁꯤꯕꯤꯌꯨ" ꯍꯥꯏꯅ ꯏꯄꯥ ꯍꯥꯏꯔꯝꯗꯦ ꯃꯇꯝꯗꯨꯒꯗꯤ, "ꯖꯤꯁꯨ, ꯖꯤꯁꯨ" ꯍꯥꯏꯅ꯫ ꯑꯗꯨ ꯈꯪꯖꯔꯛꯄꯗꯒꯤꯗꯤ ꯏꯄꯥ ꯍꯥꯏꯅ ꯍꯥꯏꯖꯕ ꯍꯧꯕꯅꯤ꯫ ꯇꯁꯦꯡꯕ, ꯑꯁꯦꯡꯕ ꯃꯍꯥꯛ ꯁꯔꯒꯗ ꯊꯝꯕꯤꯒꯗꯧꯕ ꯏꯄꯥꯅꯤꯀꯣ꯫ ꯑꯗꯨꯒ ꯄꯨꯝꯅꯃꯛ, ꯑꯗꯨꯒ ꯁꯨꯅꯤꯜ ꯁꯧꯒ꯭ꯔꯥꯛꯄꯝ ꯍꯥꯏꯕꯅꯤꯀꯣ, ꯁꯧꯒ꯭ꯔꯥꯛꯄꯝ꯫ "ꯃꯤ ꯄꯨꯝꯅꯃꯛ ꯄꯥꯞ ꯆꯦꯜꯂꯤ, ꯄꯥꯞꯀꯤ ꯑꯇꯧꯃꯜꯗꯤ ꯁꯤꯕꯅꯤ"꯫ ꯑꯃꯦꯟ꯫ ꯌꯥꯝ ꯆꯨꯝꯕ ꯋꯥꯍꯩꯅꯤ꯫ ꯄꯥꯞꯀꯤ ꯑꯇꯧꯃꯜꯗꯤ ꯁꯤꯕꯅꯤ, ꯑꯗꯨꯕꯨ ꯏꯁꯣꯔꯒꯤ ꯊꯧꯖꯥꯜꯗꯤ ꯑꯩꯈꯣꯏꯒꯤ ꯏꯕꯨꯡꯉꯣ ꯖꯤꯁꯨ ꯈ꯭ꯔꯤꯁꯇꯗ ꯂꯣꯝꯕ ꯅꯥꯏꯗꯅ ꯍꯤꯡꯕꯅꯤ꯫ ꯑꯃꯦꯟ꯫ ꯇ꯭ꯔꯨꯊ ꯑꯦꯂꯣꯟ ꯇ꯭ꯔꯤꯝꯁ ꯍꯥꯏꯕꯀꯣ, "I pray for peace be restored back in Manipur. Praise the Lord, our God, Jesus, love from Nagaland" high. Hallelujah. ꯊꯥꯒꯠꯆꯔꯤ ꯑꯣꯖꯥ꯫ ꯄ꯭ꯔꯚꯨ ꯖꯤꯁꯨꯒꯤ ꯃꯤꯡꯗ ꯑꯣꯖꯥꯕꯨ ꯊꯥꯒꯠꯆꯔꯤ꯫ God bless you ꯍꯥꯏꯅ ꯍꯥꯏꯖꯅꯤꯡꯉꯤ꯫ ꯑꯃꯁꯨꯡ ꯅꯥꯒꯥꯒꯤ ꯏꯆꯤꯜ ꯏꯅꯥꯎꯁꯤꯡ, ꯑꯩꯉꯣꯟꯗ ꯅꯥꯒꯥꯒꯤ ꯏꯆꯤꯜ ꯏꯅꯥꯎ ꯑꯣꯖꯥꯁꯤꯡ, ꯏꯆꯦ ꯏꯆꯜ ꯀꯌꯥꯅꯁꯨ ꯐꯣꯟ ꯇꯧꯕꯤꯔꯛꯏ꯫ ꯌꯥꯝꯅꯁꯨ ꯅꯨꯡꯁꯤꯀꯣ꯫ ꯑꯩꯈꯣꯏꯒꯤ ꯅꯥꯒꯥꯒꯤ ꯏꯆꯤꯜ ꯏꯅꯥꯎ ꯏꯆꯦ ꯏꯆꯜꯁꯤꯡꯁꯨ ꯌꯥꯝ ꯅꯨꯡꯁꯤꯕ ꯐꯥꯎꯖꯩ꯫ ꯑꯩꯈꯣꯏ ꯑꯃꯠꯇꯅꯤ, ꯑꯗꯨꯅ ꯑꯩꯈꯣꯏ ꯑꯃꯠꯇ ꯑꯣꯏꯗꯨꯅ ꯑꯆꯨꯝꯕꯒꯤ ꯃꯥꯏꯀꯩꯗ ꯂꯦꯞꯃꯤꯟꯅꯁꯤ꯫ ꯍꯌꯦꯡ ꯖꯤꯁꯨ ꯈ꯭ꯔꯤꯁꯇꯅ ꯋꯥꯌꯦꯟꯕ ꯂꯥꯛꯄ ꯃꯇꯝꯗ ꯑꯩꯈꯣꯏ ꯑꯆꯨꯝꯕꯗꯨꯅꯤ, ꯅꯨꯡꯁꯤꯕꯗꯨꯅꯤ, ꯀꯣꯛꯄꯤꯕꯗꯨꯅꯤ ꯑꯩꯈꯣꯏ ꯀꯟꯕꯤꯒꯗꯧꯕꯁꯦ꯫ ꯃꯌꯥꯝ, ꯖꯤꯁꯨ ꯈ꯭ꯔꯤꯁꯇꯅ ꯑꯩꯈꯣꯏꯒꯤ ꯄ꯭ꯔꯦꯌꯔ ꯇꯧꯕꯒꯤ ꯃꯔꯝꯗ ꯇꯥꯛꯄꯤꯕꯗꯣ, ꯃꯦꯊ꯭ꯌꯨꯗꯀꯣ ꯃꯌꯥꯝ, "ꯁꯔꯒꯗ ꯂꯩꯕ ꯑꯩꯈꯣꯏꯒꯤ ꯏꯄꯥ, ꯏꯕꯨꯡꯉꯣ, ꯅꯍꯥꯛꯀꯤ ꯃꯤꯡ ꯑꯁꯦꯡꯕ ꯑꯣꯏꯁꯅꯨ, ꯅꯍꯥꯛꯀꯤ ꯂꯩꯕꯥꯛ ꯂꯥꯛꯁꯅꯨ, ꯁꯔꯒꯗ ꯅꯍꯥꯛꯅ ꯅꯤꯡꯕ ꯇꯧꯕꯒꯨꯝꯅ ꯇꯥꯏꯕꯪꯄꯥꯟꯗꯁꯨ ꯑꯣꯏꯁꯅꯨ꯫ ꯑꯩꯈꯣꯏꯒꯤ ꯅꯣꯡꯃꯒꯤ ꯑꯣꯛꯅꯅꯕ ꯆꯤꯟꯖꯥꯛ ꯉꯁꯤ ꯄꯤꯅꯕꯤꯌꯨ, ꯑꯗꯨꯒ ꯑꯩꯈꯣꯏꯅꯁꯨ ꯑꯩꯈꯣꯏꯒꯤ ꯂꯃꯟ ꯇꯣꯟꯕꯁꯤꯡꯕꯨ ꯀꯣꯛꯄꯤꯕꯒꯨꯝꯅ ꯑꯩꯈꯣꯏꯒꯤ ꯂꯃꯟ ꯀꯣꯛꯄꯤꯌꯨ꯫ ꯑꯩꯈꯣꯏꯅꯁꯨ ꯑꯩꯈꯣꯏꯒꯤ ꯂꯃꯟ ꯇꯣꯟꯕꯁꯤꯡꯕꯨ ꯀꯣꯛꯄꯤꯕꯒꯨꯝꯅ ꯑꯩꯈꯣꯏꯒꯤ ꯂꯃꯟ ꯀꯣꯛꯄꯤꯌꯨ ꯍꯥꯏꯕ ꯋꯥꯍꯩꯁꯦ ꯌꯤꯁꯨ ꯈ꯭ꯔꯤꯁꯇꯅ ꯄ꯭ꯔꯦꯌꯔꯗ ꯍꯥꯏꯍꯜꯂꯦꯕ꯫ ꯃꯔꯝꯗꯤ ꯑꯩꯈꯣꯏꯅ ꯂꯃꯟ ꯀꯣꯛꯄꯤꯕ ꯃꯊꯧ ꯇꯥꯏꯌꯦꯕ꯫ ꯑꯩꯈꯣꯏꯅ ꯑꯩꯈꯣꯏꯗ ꯂꯥꯜꯂꯛꯄ ꯃꯤꯒꯤ ꯃꯔꯥꯜ ꯀꯣꯛꯄꯤꯗꯅ ꯑꯩꯈꯣꯏ ꯁꯔꯒꯗ ꯆꯪꯕ ꯉꯝꯃꯣꯏ꯫ ꯑꯩꯈꯣꯏ ꯖꯤꯁꯨꯅꯁꯨ ꯀꯣꯛꯄꯤꯔꯣꯏ꯫ ꯄ꯭ꯔꯦꯌꯔꯗꯁꯨ ꯍꯥꯏꯕꯗꯣ, ꯑꯩꯈꯣꯏꯅꯁꯨ ꯑꯩꯈꯣꯏꯒꯤ ꯂꯃꯟ ꯇꯣꯟꯕꯁꯤꯡꯕꯨ ꯀꯣꯛꯄꯤꯕꯒꯨꯝꯅ ꯑꯩꯈꯣꯏꯒꯤ ꯂꯃꯟ ꯀꯣꯛꯄꯤꯌꯨ꯫ ꯑꯩꯈꯣꯏꯅ ꯀꯣꯛꯄꯤꯗꯕꯒꯨꯝꯅ ꯑꯩꯈꯣꯏꯒꯤꯁꯨ ꯂꯃꯟ ꯀꯣꯛꯄꯤꯒꯅꯨ ꯍꯥꯏꯕꯒ ꯆꯞ ꯃꯥꯟꯅꯩꯕ꯫ ꯋꯥꯌꯦꯟꯕꯒꯤꯗꯃꯛꯇ, ꯃꯥꯗꯤ ꯃꯤꯆꯪ ꯃꯤꯈꯥꯏꯁꯨ ꯅꯥꯏꯗꯕ ꯃꯄꯨꯅꯤꯀꯣ ꯃꯌꯥꯝ꯫ ꯃꯔꯝ ꯑꯗꯨꯅ ꯊꯥꯖꯔꯕ ꯅꯥꯒꯥꯒꯤ ꯏꯆꯤꯜ ꯏꯅꯥꯎꯁꯤꯡ, ꯑꯗꯨ ꯇꯥꯡꯈꯨꯜ ꯏꯆꯤꯜ ꯏꯅꯥꯎ, ꯀꯕꯨꯏ, ꯃꯔꯤꯡ, ꯑꯗꯨꯗꯒꯤꯗꯤ ꯑꯩꯈꯣꯏꯒꯤ ꯀꯩꯅꯣꯗꯣ, ꯀꯩ ꯍꯥꯏꯒꯅꯤ? ꯁꯤꯒꯤꯁꯤꯗ ꯀꯥꯎꯋꯦ꯫ ꯑꯩꯈꯣꯏ ꯃꯅꯤꯄꯨꯔꯗ ꯂꯩꯕꯤꯔꯤꯕꯀꯣ, ꯆꯤꯔꯨ ꯏꯆꯤꯜ ꯏꯅꯥꯎꯁꯤꯡ ꯃꯌꯥꯝ ꯑꯃ, ꯇ꯭ꯔꯥꯏꯕ ꯂꯩꯕꯤꯔꯤꯕꯁꯤꯡ ꯑꯩꯉꯣꯟꯗ ꯐꯣꯟ ꯇꯧꯕꯤꯔꯦ ꯃꯌꯥꯝ꯫ ꯑꯩꯗꯤ ꯃꯅꯤꯄꯨꯔꯗ ꯑꯃꯐꯥꯎ ꯂꯥꯛꯆꯗ꯭ꯔꯤ, ꯃꯔꯝ ꯑꯗꯨꯅ ꯑꯩ ꯐꯖꯅ ꯈꯪꯖꯗꯦꯀꯣ꯫ ꯔꯣꯡꯃꯩ ꯏꯆꯤꯜ ꯏꯅꯥꯎꯁꯤꯡ, ꯑꯩꯈꯣꯏ ꯑꯃꯠꯇ ꯑꯣꯏꯗꯨꯅ ꯑꯆꯨꯝꯕꯗꯣ ꯑꯩꯈꯣꯏ ꯃꯌꯥꯝꯗ ꯍꯦꯟꯅ ꯍꯦꯟꯅ ꯇꯥꯛꯊꯣꯛꯃꯤꯟꯅꯁꯤ꯫ ꯌꯦꯡꯕꯤꯌꯨ, ꯅꯨꯡꯁꯤꯎꯇ ꯍꯥꯏꯕꯤꯕ, ꯅꯈꯖꯥꯏ ꯅꯥꯝꯃꯗ ꯈꯨꯄꯥꯛ ꯊꯥꯔꯗꯤ ꯑꯇꯣꯞꯄ ꯈꯖꯥꯏꯗꯨꯁꯨ ꯑꯣꯟꯁꯤꯜꯂꯨ ꯍꯥꯏꯕꯤꯕ, ꯌꯦꯛꯅꯕꯅ ꯂꯥꯝꯃꯒꯗꯤ ꯄꯤꯖꯧ ꯍꯥꯏꯕꯤꯕ, ꯅꯪꯒꯤ ꯐꯨꯔꯤꯠ ꯑꯅꯤ ꯂꯩꯔꯗꯤ ꯑꯃ ꯂꯩꯇꯕꯗꯨꯒ ꯄꯤꯌꯨ ꯍꯥꯏꯕꯤꯕ, ꯂꯩꯇꯕ ꯃꯍꯥꯛꯀ ꯆꯥꯃꯤꯟꯅꯧ ꯍꯥꯏꯕꯤꯕ ꯏꯄꯥꯗꯣ ꯃꯤ ꯍꯥꯠꯇꯣꯛꯑꯒ ꯂꯝꯒꯤꯗꯃꯛꯇ ꯀ꯭ꯔꯣꯁ ꯄꯥꯏꯅ ꯌꯨꯡꯁꯤꯟꯕꯅꯤꯅ ꯃꯔꯥꯜ ꯇꯥꯔꯦ ꯏꯄꯥꯗꯣ꯫ ꯈꯪꯗꯕ ꯑꯃꯅꯗꯤ, "ꯑꯣ, ꯈ꯭ꯔꯤꯁꯇꯤꯌꯥꯟ ꯍꯥꯏꯁꯤꯗꯤ ꯁꯤ ꯑꯩꯉꯣꯟꯗ ꯍꯥꯏꯔꯛꯄꯩ ꯋꯥꯅꯤ ꯃꯌꯥꯝ, ꯅꯨꯄꯥ ꯑꯃꯅ, ꯅꯪꯅ ꯈ꯭ꯔꯤꯁꯇꯤꯌꯥꯟ ꯐꯩ ꯐꯩ, ꯖꯤꯁꯨ ꯐꯩ ꯐꯩ ꯍꯥꯏꯅ ꯍꯥꯏꯕꯗꯣ ꯎꯔꯕ꯭ꯔꯥ?" ꯍꯥꯏꯅ꯫ ꯑꯗꯨꯒꯗꯤ ꯑꯩꯅ ꯍꯥꯏꯕꯅꯤ, ꯃꯈꯣꯏꯒ ꯑꯩꯈꯣꯏꯒ ꯃꯔꯤ ꯂꯩꯅꯗꯦ꯫ ꯂꯩꯁꯨ ꯂꯩꯅꯕ꯭ꯔꯥ ꯃꯌꯥꯝ? ꯂꯩꯅꯕ꯭ꯔꯥꯅꯦ ꯑꯩꯈꯣꯏ? ꯑꯩꯈꯣꯏ ꯃꯣꯏꯒꯤ ꯃꯇꯧ ꯇꯝꯕ꯭ꯔꯥꯅꯦ ꯃꯌꯥꯝ? ꯃꯣꯏꯅ ꯇꯝꯕ, ꯃꯣꯏꯒꯤ ꯃꯇꯧꯁꯨ ꯇꯝꯗꯦ, ꯃꯣꯏꯅ ꯏꯁꯩ ꯁꯛꯄ ꯑꯗꯨꯃꯥꯏꯅꯁꯨ ꯁꯛꯇꯦ꯫ ꯑꯩꯈꯣꯏꯅ ꯏꯁꯩ ꯁꯛꯏꯕꯁꯦ ꯍꯣꯂꯤ ꯕꯥꯏꯕꯜ, ꯖꯤꯁꯨ ꯈ꯭ꯔꯤꯁꯇꯅ ꯊꯃꯣꯏꯗ ꯐꯣꯡꯗꯣꯛꯄꯤꯔꯛꯄ, ꯑꯗꯨꯁꯨ ꯃꯩꯇꯩꯂꯣꯟꯗ꯫ ꯑꯩꯈꯣꯏꯅ ꯊꯥꯒꯠꯆꯔꯤꯕ ꯖꯤꯁꯨ ꯈ꯭ꯔꯤꯁꯇ, ꯍꯣꯂꯤ ꯕꯥꯏꯕꯜ, ꯍꯣꯂꯤ ꯕꯥꯏꯕꯜꯒꯤ ꯖꯤꯁꯨ ꯈ꯭ꯔꯤꯁꯇ ꯑꯩꯒꯤ ꯏꯇꯨꯡ ꯏꯜꯂꯨ ꯍꯥꯏꯕ꯫ ꯑꯩꯒꯤ ꯄꯨꯟꯁꯤꯗ ꯃꯌꯥꯝ ꯐꯠꯇꯕ ꯊꯕꯛ ꯃꯌꯥꯝ ꯇꯧꯔꯝꯃꯤ, ꯇꯨꯀꯠꯆꯕ ꯑꯀꯥꯝꯄꯦꯠ ꯑꯣꯏꯕ ꯊꯕꯛ ꯀꯌꯥꯁꯨ ꯇꯧꯔꯝꯃꯤ꯫ ꯉꯁꯤꯗꯤ ꯍꯪꯒꯣꯏꯕ ꯐꯥꯎꯔꯦ, ꯃꯆꯤꯟ ꯊꯤꯅ ꯉꯥꯡꯕꯁꯨ ꯍꯪꯒꯣꯏꯔꯦ, ꯌꯥꯝ ꯁꯥꯎꯕꯗꯨꯁꯨ, ꯁꯥꯎꯕꯁꯦ ꯏꯁꯣꯔꯗꯒꯤ ꯅꯠꯇꯦ ꯍꯥꯏꯅ ꯁꯥꯎꯅꯤꯡꯗ꯭ꯔꯦ꯫ ꯉꯥꯏꯍꯥꯛ ꯁꯥꯎꯔꯁꯨ ꯍꯟꯊꯔꯦ꯫ ꯂꯃꯟ ꯈꯨꯝꯅꯤꯡꯕꯒꯤ ꯋꯥꯈꯜ ꯂꯥꯛꯇꯦ꯫ ꯃꯤꯅ ꯑꯋꯥꯕ ꯂꯩꯇ ꯂꯥꯏꯔ ꯑꯃ ꯎꯕꯗ ꯅꯨꯡꯉꯥꯏꯔꯛꯇꯦ꯫ ꯑꯣ, ꯃꯥꯒꯤꯁꯨ ꯃꯇꯨ ꯃꯆꯥ ꯂꯩꯔꯤꯀꯣ, ꯃꯥꯒꯤꯁꯨ ꯑꯉꯥꯡ ꯂꯩꯔꯤꯀꯣ, ꯃꯥꯁꯨ ꯆꯥꯛ ꯆꯥꯔꯤꯕꯅꯤꯀꯣ, ꯃꯥꯁꯨ ꯋꯥꯖꯔꯝꯒꯅꯤꯀꯣ ꯍꯥꯏꯕꯒꯤ ꯋꯥꯈꯜ ꯂꯥꯛꯄꯁꯦ, ꯑꯁꯤ ꯀꯔꯤꯅꯣ ꯃꯌꯥꯝ? ꯁꯤ ꯑꯐꯕ ꯅꯠꯇ꯭ꯔꯥ? ꯄ꯭ꯔꯦꯁ ꯗ ꯂꯣꯔꯗ ꯃꯌꯥꯝ, ꯊꯥꯒꯠꯆꯔꯤ꯫ ꯏꯁꯣꯔꯗꯤ ꯃꯇꯤꯛ ꯂꯩꯕꯅꯦ, ꯃꯇꯤꯛ ꯂꯩꯕꯅꯤ ꯍꯥꯏꯕꯅꯤ ꯍꯥꯏꯗꯨꯅ ꯍꯥꯏꯕꯤꯔꯛꯏ ꯁꯨꯅꯤꯜ ꯁꯧꯒ꯭ꯔꯥꯛꯄꯝ꯫ ꯆꯨꯝꯃꯤ, ꯏꯁꯣꯔꯗꯤ ꯃꯇꯤꯛ ꯂꯩꯕꯅꯤ ꯑꯃꯁꯨꯡ ꯃꯇꯤꯛ ꯂꯩꯕꯒꯤ ꯈꯨꯗꯝꯅꯤ ꯃꯍꯥꯛꯅ ꯀꯜꯕꯥꯔꯤꯒꯤ ꯀ꯭ꯔꯣꯁꯇ ꯄꯥꯡ ꯇꯤꯡꯈꯤꯕꯗꯣ꯫ ꯑꯗꯨꯒ ꯁꯨꯅꯤꯜ ꯁꯧꯒ꯭ꯔꯥꯛꯄꯝ, ꯈ꯭ꯔꯤꯁꯇꯤꯌꯥꯟꯁꯤꯡꯅ ꯃꯤ ꯍꯥꯠꯂꯦ ꯍꯥꯏꯕ, ꯈ꯭ꯔꯤꯁꯇꯤꯌꯥꯟꯁꯤꯡꯅ ꯅꯠꯇꯦ, ꯈ꯭ꯔꯤꯁꯇꯤꯌꯥꯟ ꯈꯔꯅ ꯍꯥꯏꯕꯤꯌꯨ, ꯈ꯭ꯔꯤꯁꯇꯤꯌꯥꯟ ꯄꯨꯝꯅꯃꯛ ꯅꯠꯇꯦꯀꯣ꯫ ꯈ꯭ꯔꯤꯁꯇꯤꯌꯥꯟ ꯄꯨꯝꯅꯃꯛꯅ ꯅꯠꯇꯦ꯫ ꯑꯐꯕ ꯁꯔꯒꯒꯤ ꯑꯣꯏꯕ ꯈ꯭ꯔꯤꯁꯇꯤꯌꯥꯟ ꯂꯩ, ꯁꯦꯜꯚꯦꯁꯟ ꯐꯪꯉꯕ ꯈ꯭ꯔꯤꯁꯇꯤꯌꯥꯟ ꯂꯩ, ꯑꯗꯨꯒ ꯃꯤꯡ ꯈꯛꯇꯒꯤ ꯑꯣꯏꯕ ꯈ꯭ꯔꯤꯁꯇꯤꯌꯥꯟꯁꯨ ꯂꯩ꯫ ꯃꯔꯝ ꯑꯗꯨꯅꯅꯤ ꯌꯤꯁꯨ ꯈ꯭ꯔꯤꯁꯇꯅ ꯑꯩꯉꯣꯟꯗ "ꯄ꯭ꯔꯚꯨ, ꯄ꯭ꯔꯚꯨ" ꯀꯧꯕ ꯄꯨꯝꯅꯃꯛ ꯁꯔꯒꯗ ꯆꯪꯉꯣꯏ ꯍꯥꯏꯕꯁꯦ ꯈ꯭ꯔꯤꯁꯇꯤꯌꯥꯟꯒꯤ ꯃꯤꯅꯤꯡ ꯈꯪꯗꯕꯒꯤꯅꯤ꯫ ꯈ꯭ꯔꯤꯁꯇꯒꯤ ꯇꯨꯡ ꯏꯟꯕꯗꯣ ꯈ꯭ꯔꯤꯁꯇꯤꯌꯥꯟꯅꯤ꯫ ꯑꯟꯇꯤꯑꯣꯈꯤꯌꯥ ꯍꯥꯏꯔꯤꯕ ꯃꯐꯝꯗ ꯏꯍꯥꯟ ꯍꯥꯟꯅ ꯈ꯭ꯔꯤꯁꯇꯒꯤ ꯇꯨꯡ ꯏꯟꯕꯁꯤꯡꯕꯨ ꯈ꯭ꯔꯤꯁꯇꯤꯌꯥꯟ ꯀꯧꯈꯤꯕꯅꯤ꯫ ꯈ꯭ꯔꯤꯁꯇꯒꯤ ꯇꯨꯡ ꯏꯟꯕ ꯈ꯭ꯔꯤꯁꯇꯤꯌꯥꯟ ꯀꯧꯔꯗꯤ ꯌꯤꯁꯨ ꯈ꯭ꯔꯤꯁꯇ ꯃꯤꯑꯣꯏꯕꯒꯤꯗꯃꯛꯇ ꯁꯤꯗꯨꯅ ꯄꯥꯞ ꯀꯣꯛꯄꯤꯕ, ꯀ꯭ꯔꯣꯁꯇ ꯊꯥꯡꯒꯠꯂꯛꯄ ꯃꯇꯝꯗ "ꯏꯄꯥ, ꯃꯈꯣꯏꯒꯤ ꯃꯔꯥꯜ ꯀꯣꯛꯄꯤꯌꯨ" ꯍꯥꯏꯕ ꯀꯣꯛꯄꯤꯕ ꯉꯝꯕ ꯃꯍꯥꯛ ꯑꯗꯣ ꯈ꯭ꯔꯤꯁꯇꯒꯤ ꯇꯨꯡ ꯏꯜꯂꯤꯕꯅꯤ꯫ ꯃꯤ ꯍꯥꯠꯇꯣꯛꯄꯗꯣ ꯈ꯭ꯔꯤꯁꯇꯒꯤ ꯇꯨꯡ ꯏꯟꯕ ꯅꯠꯇꯦ, ꯃꯗꯨ ꯗꯤꯌꯥꯕꯣꯜꯒꯤ ꯇꯨꯡ ꯏꯟꯕꯅꯤ꯫ ꯕꯥꯏꯕꯜꯒꯤ ꯃꯔꯣꯟꯅꯤꯀꯣ ꯗꯤꯌꯥꯕꯣꯜ ꯍꯥꯏꯖꯔꯤꯕꯁꯤ꯫ ꯇꯧꯕ꯫ ꯑꯗꯨꯒ ꯆꯟꯆꯟ ꯃꯌꯥꯡꯂꯦꯝꯕꯝ, ꯑꯣꯖꯥ, ꯑꯩꯈꯣꯏꯅ ꯄ꯭ꯔꯦꯌꯔ ꯇꯧꯕ ꯃꯊꯧ ꯇꯥꯏ ꯈꯟꯖꯗꯨꯅ ꯍꯥꯏꯖꯕꯅꯤ, ꯄꯨꯛꯅꯤꯡ ꯍꯣꯡꯍꯟꯕ ꯉꯝꯕꯗꯤ ꯖꯤꯁꯨ ꯈꯛꯇꯅꯤ ꯑꯣꯖꯥ, ꯍꯥꯏꯕꯁꯨ ꯆꯨꯝꯃꯤ ꯍꯥꯏꯅ ꯍꯥꯏ꯫ ꯄꯨꯛꯅꯤꯡ ꯍꯣꯡꯍꯟꯕ ꯉꯝꯕ ꯖꯤꯁꯨ ꯈꯛꯇꯅꯤ꯫ ꯑꯗꯨꯒ ꯑꯩꯒꯤ ꯏꯔꯥꯜ, ꯏꯁꯥꯒꯤ ꯏꯔꯥꯜ ꯏꯁꯥꯅ ꯌꯥꯖꯗ꯭ꯔꯒꯗꯤ ꯀꯥꯟꯅꯗꯦ꯫ ꯑꯩꯅ ꯃꯤ ꯍꯥꯠꯂꯒꯁꯨ ꯈ꯭ꯔꯤꯁꯇꯤꯌꯥꯟ, ꯃꯤ ꯍꯥꯠꯄ ꯈ꯭ꯔꯤꯁꯇꯤꯌꯥꯟꯅ ꯀꯩ ꯍꯥꯏꯒꯦꯕꯨ, ꯃꯤ ꯍꯥꯠꯄꯗꯣ, ꯃꯤꯆꯝ ꯍꯥꯠꯄꯗꯣ ꯑꯣꯜ ꯇꯦꯁꯇꯥꯃꯦꯟꯗ ꯏꯌꯦ꯫ ꯌꯦꯡꯉꯨ, ꯃꯈꯣꯏꯅ ꯕꯥꯏꯕꯜꯁꯦ ꯃꯤꯍꯥꯠꯄꯒꯤ ꯂꯥꯏꯔꯤꯛ ꯑꯣꯏꯍꯜꯂꯤꯁꯤ ꯎꯔꯕ ꯃꯌꯥꯝ? ꯃꯤ ꯍꯥꯠꯄꯁꯤꯕꯨ ꯑꯣꯜ ꯇꯦꯁꯇꯥꯃꯦꯟꯗ ꯏ, ꯂꯥꯟꯅꯤꯅ ꯃꯤ ꯍꯥꯠꯄ ꯌꯥꯏꯌꯦ꯫ ꯑꯁꯤꯒ ꯆꯞ ꯃꯥꯟꯅꯕ ꯑꯃꯈꯛ ꯃꯌꯥꯝ, ꯑꯥꯗꯝꯗ, ꯑꯥꯗꯝ ꯑꯃꯁꯨꯡ ꯏꯞꯇ, ꯖꯦꯍꯣꯚꯥ ꯏꯄꯥ ꯏꯁꯣꯔꯅ ꯑꯥꯗꯝꯗ "ꯑꯁꯤꯒꯤ ꯎꯍꯩꯁꯦ ꯆꯥꯔꯨꯅꯨꯀꯣ, ꯑꯁꯤ ꯆꯥꯔꯒꯗꯤ ꯅꯈꯣꯏ ꯁꯤꯒꯅꯤ" ꯍꯥꯏꯕ ꯎꯍꯩꯗꯣ ꯏꯞꯅ ꯈꯔ ꯆꯥꯔꯒ ꯑꯥꯗꯝꯗ ꯂꯥꯛꯑꯒ ꯄꯤꯕꯗꯒꯤꯗꯤ ꯑꯥꯗꯝꯁꯦ ꯄꯥꯞ ꯆꯪꯈ꯭ꯔꯦꯕ꯫ ꯃꯥ ꯐꯤ ꯁꯦꯠꯂꯝꯗꯦ ꯍꯥꯏꯕ ꯈꯪꯗ꯭ꯔꯦꯕ, ꯍꯥꯏꯕꯗꯨ ꯈꯪꯒꯠꯂꯛꯑꯦꯕ꯫ ꯃꯔꯝꯗꯤ ꯐꯤ ꯃꯊꯧ ꯇꯥꯗꯦꯕ, ꯏꯁꯣꯔꯒꯤ ꯃꯉꯥꯜꯅ ꯌꯣꯝꯃꯒ ꯂꯩꯔꯝꯕꯗꯣ ꯃꯉꯣꯟꯗ ꯑꯀꯤꯕ ꯂꯥꯛꯈ꯭ꯔꯦꯕ꯫ ꯑꯗꯨꯒ ꯏꯁꯣꯔꯅ ꯌꯦꯡꯕꯤꯌꯨ, ꯏꯁꯣꯔꯗ ꯃꯔꯥꯜ ꯁꯤꯔꯤꯕ꯫ ꯏꯁꯣꯔꯅ ꯂꯥꯛꯑꯒ, "ꯅꯪ ꯑꯩꯅ ꯆꯥꯔꯨꯅꯨ ꯍꯥꯏꯕ ꯎꯍꯩꯗꯣ ꯆꯥꯈ꯭ꯔꯕ꯭ꯔꯥ, ꯑꯥꯗꯝ?" ꯍꯥꯏꯕ ꯃꯇꯝꯗ ꯑꯥꯗꯝꯅ ꯀꯔꯤ ꯈꯨꯝꯃꯛꯀꯦ ꯍꯥꯏꯕꯨ, "ꯏꯁꯣꯔ, ꯅꯪꯅ ꯑꯩꯒꯤꯗꯃꯛꯇ ꯃꯇꯦꯡ ꯑꯣꯏꯅꯕ ꯄꯤꯕ ꯅꯨꯄꯤꯁꯤꯅ ꯑꯩꯉꯣꯟꯗ ꯆꯥꯎ ꯍꯥꯏꯅ ꯄꯤꯕꯗꯒꯤ ꯑꯩꯅ ꯆꯥꯔꯨꯔꯦ꯫" ꯌꯦꯡꯉꯨ, ꯅꯪꯅ ꯑꯩꯉꯣꯟꯗ ꯃꯇꯦꯡ ꯑꯣꯏꯅꯕ ꯄꯤꯕ ꯅꯨꯄꯤꯗꯣ ꯐꯠꯇꯦ ꯍꯥꯏꯅ ꯍꯥꯏꯅꯦꯕ ꯑꯥꯗꯝꯅ ꯍꯥꯏꯗꯨ꯫ ꯑꯗꯨꯒꯨꯝꯅ ꯃꯤꯍꯥꯠꯄ ꯈ꯭ꯔꯤꯁꯇꯤꯌꯥꯟꯁꯤꯡꯗ ꯃꯤ ꯍꯥꯠꯄꯗꯣ ꯏꯁꯣꯔꯒꯤ ꯑꯅꯤꯡꯕ ꯅꯠꯇꯦ, ꯃꯤ ꯀꯟꯕꯤꯌꯨ ꯍꯥꯏꯔꯒ ꯑꯣꯜ ꯇꯦꯁꯇꯥꯃꯦꯟ ꯄꯥꯎ, ꯑꯣꯜ ꯇꯦꯁꯇꯥꯃꯦꯟꯗ ꯃꯤ ꯍꯥꯠꯄ ꯌꯥꯏ꯫ ꯑꯣꯜ ꯇꯦꯁꯇꯥꯃꯦꯟꯒꯤ ꯃꯇꯝꯗ ꯂꯥꯟꯒꯤ ꯃꯇꯝ, ꯏꯁꯣꯔ ꯈꯪꯗꯕ ꯃꯇꯝ, ꯏꯁꯣꯔꯒꯤ ꯑꯁꯥꯎꯕ꯫ ꯑꯣꯜ ꯇꯦꯁꯇꯥꯃꯦꯟꯗꯣ ꯄꯥꯕ ꯇꯥꯔꯒꯗꯤ ꯋꯥꯌꯦꯜ ꯌꯥꯊꯪ 10ꯒꯤ ꯃꯅꯨꯡꯗ ꯃꯤ ꯍꯥꯠꯀꯅꯨ ꯍꯥꯏꯕ ꯌꯥꯊꯪꯗꯣ ꯈꯪꯕ꯭ꯔꯥ? ꯀꯔꯤꯒꯤ ꯃꯤ ꯍꯥꯠꯂꯤꯕ? ꯀꯔꯤꯒꯤ ꯃꯤ ꯍꯥꯠꯂꯤꯕ? ꯃꯤꯑꯣꯏꯕ ꯄꯨꯝꯅꯃꯛꯀꯤꯗꯃꯛꯇ ꯖꯤꯁꯨꯅ ꯁꯤꯔꯒ ꯍꯤꯡꯒꯠꯂꯤ, ꯅꯈꯣꯏꯅ ꯃꯤ ꯍꯥꯠꯇꯣꯛꯏ꯫ ꯅꯈꯣꯏꯗ ꯗꯟꯗꯤ ꯄꯤꯔꯣꯏꯗ꯭ꯔꯥ? ꯁꯣꯏꯗꯅ ꯂꯥꯛꯀꯅꯤ ꯗꯟꯗꯤ꯫ ꯍꯟꯗꯛ ꯏꯃꯥ ꯑꯃ, ꯃꯩꯇꯩ ꯏꯃꯥ ꯑꯃ ꯂꯩꯈꯤꯗꯕꯗꯣ, ꯃꯥꯒꯤ ꯃꯆꯥꯒꯤ, ꯃꯥꯒꯤ ꯅꯨꯄꯥꯒꯤ ꯃꯃꯤꯠꯇꯒꯤ ꯇꯥꯔꯤꯕ ꯃꯄꯤꯗꯣ ꯃꯌꯥꯝ ꯑꯗꯣ ꯂꯦꯝꯅ ꯃꯥꯡꯉꯣꯏ꯫ ꯃꯈꯣꯏꯒꯤꯁꯨ ꯖꯤꯁꯨ ꯈ꯭ꯔꯤꯁꯇ ꯃꯈꯣꯏꯒꯤꯅꯤ꯫ ꯅꯈꯣꯏꯅ ꯈ꯭ꯔꯤꯁꯇꯤꯌꯥꯟ ꯍꯥꯏꯅ ꯀꯧꯖꯔꯒ ꯆꯔꯆ ꯀꯥꯕ ꯈꯛꯇꯗ ꯅꯈꯣꯏꯒꯤ ꯑꯣꯏꯔ ꯃꯥꯜꯂꯦ ꯈꯟꯕꯩ ꯋꯥꯅꯦꯕ꯫ ꯖꯤꯁꯨ ꯈ꯭ꯔꯤꯁꯇꯅ ꯃꯈꯣꯏꯒꯤꯗꯃꯛꯇꯁꯨ ꯂꯩꯔꯤ꯫ ꯈꯪꯕꯤꯕ꯭ꯔꯥ? ꯕꯥꯏꯕꯜꯅ ꯀꯔꯤ ꯍꯥꯏ? "ꯖꯨꯒ ꯂꯣꯏꯔꯅꯤ, ꯖꯨꯒ ꯂꯣꯏꯔꯅꯤ, ꯇꯥꯏꯕꯪ ꯄꯥꯂꯦꯝ ꯂꯣꯏꯔꯅꯤ" ꯍꯥꯏꯔꯒ ꯂꯣꯏꯗ꯭ꯔꯤꯁꯦ ꯀꯔꯤꯒꯤꯅꯣ ꯍꯥꯏꯅ ꯃꯤꯅ ꯍꯪꯉꯦꯕ꯫ "ꯁꯨꯡꯂꯣꯏ ꯂꯣꯏꯗꯦ, ꯖꯨꯒ ꯂꯣꯏꯅꯤ ꯇꯝꯃ" ꯍꯥꯏꯌꯦꯅ꯫ ꯕꯥꯏꯕꯜꯅ ꯀꯔꯤ ꯍꯥꯏꯒꯦꯕꯨ, ꯃꯤꯁꯤꯡꯕꯨ ꯃꯥꯡꯍꯟꯅꯤꯡꯗꯕꯒꯤ, ꯅꯣꯔꯣꯛꯇ ꯊꯥꯗꯅꯤꯡꯗꯕꯒꯤꯗꯃꯛꯇ ꯃꯈꯣꯏꯅ ꯄꯨꯛꯅꯤꯡ ꯍꯣꯡꯂꯛꯄ ꯉꯥꯏꯗꯨꯅ ꯉꯁꯤ ꯐꯥꯎꯕꯗ ꯇꯥꯏꯕꯪ ꯃꯥꯂꯦꯝ ꯂꯣꯏꯍꯟꯕꯤꯗ꯭ꯔꯤꯕꯅꯤ ꯍꯥꯏ꯫ ꯑꯗꯨ ꯑꯣꯏꯇꯥꯔꯒꯗꯤ ꯊꯥꯖꯗꯕ ꯃꯈꯣꯏꯒꯤꯁꯨ ꯌꯤꯁꯨ ꯈ꯭ꯔꯤꯁꯇ ꯂꯩꯌꯦꯕ꯫ ꯌꯤꯁꯨ ꯈ꯭ꯔꯤꯁꯇ ꯈ꯭ꯔꯤꯁꯇꯤꯌꯥꯟꯒꯤ ꯅꯠꯇꯦꯕ꯫ ꯌꯤꯁꯨ ꯈ꯭ꯔꯤꯁꯇ ꯈ꯭ꯔꯤꯁꯇꯤꯌꯥꯟꯒꯤ ꯂꯥꯏ ꯅꯠꯇꯦꯕ꯫ ꯃꯤꯑꯣꯏꯕꯒꯤꯗꯃꯛꯇ ꯄꯥꯞ ꯀꯣꯛꯄꯤꯕ, ꯄꯥꯞꯀꯤꯗꯃꯛꯇ ꯎꯁꯤꯟ ꯑꯣꯏꯅꯕ ꯊꯥꯕꯤꯔꯛꯄ ꯖꯦꯍꯣꯚꯥ ꯏꯄꯥꯒꯤ ꯃꯆꯥꯅꯨꯄꯥꯅꯦꯕ꯫ ꯃꯁꯤ ꯈꯪꯗꯕ ꯌꯥꯗꯦꯀꯣ, ꯏꯆꯤꯜ ꯏꯅꯥꯎꯁꯤꯡ꯫ ꯃꯌꯥꯝꯁꯦ ꯌꯥꯝ ꯁꯥꯡꯕ ꯋꯥꯍꯩꯅꯤꯀꯣ, ꯃꯌꯥꯝꯁꯦ꯫ ꯀꯔꯤ ꯍꯥꯏꯅꯤ? ꯏꯁꯣꯔꯅ ꯒ꯭ꯌꯥꯟ ꯇꯥꯍꯟꯕꯤꯕ ꯑꯣꯏꯁꯅꯨ, ꯏꯁꯣꯔꯅ ꯁꯣꯛꯄꯤꯕ ꯑꯣꯏꯁꯅꯨ, ꯏꯁꯣꯔꯅ ꯂꯣꯏꯅꯕꯤꯕ ꯑꯣꯏꯁꯅꯨ ꯍꯥꯏꯕꯁꯤ ꯊꯝꯖꯒꯦ꯫ ꯃꯌꯥꯝ ꯊꯥꯒꯠꯆꯔꯤ꯫ ꯑꯗꯨꯒ ꯇꯣꯝꯕ ꯒꯥꯃꯩ, "I am from Nagaland" ꯍꯥꯏꯗꯨꯅ ꯍꯥꯏꯕꯤꯔꯛꯏ꯫ Thank you, brother, for watching my live. Tomba Gangmei, where are you from? I am from Assam. I am from Assam, my dear friend. KS Baby, "ꯑꯣꯖꯥꯒꯤ ꯂꯥꯏꯚꯁꯦ ꯄꯨꯡ ꯀꯌꯥꯗꯒꯤꯅ ꯀꯌꯥ ꯐꯥꯎꯕ ꯇꯧꯕꯒꯦ?" ꯍꯥꯏ꯫ ꯁꯤꯁꯇꯔ, ꯑꯩꯒꯤꯁꯦ ꯄꯨꯡ ꯍꯥꯏꯕ ꯂꯩꯖꯗꯦꯀꯣ, ꯑꯗꯨꯝ ꯑꯩꯒꯤ ꯊꯃꯣꯏꯗ ꯐꯥꯎꯖꯔꯛꯄꯒ ꯑꯗꯨꯝ ꯇꯧꯖꯔꯛꯄꯅꯤ꯫ ꯁꯤꯁꯇꯔ, ꯑꯩꯁꯨ ꯗꯨꯀꯥꯟ ꯃꯆꯥ ꯑꯃ ꯇꯧꯕꯒꯤꯗꯤ ꯑꯩ ꯗꯨꯀꯥꯟꯁꯦ ꯇꯥꯏꯝ ꯄꯥꯁꯀꯤ ꯃꯑꯣꯡꯗ, ꯍꯥꯏꯕꯗꯤ ꯌꯨꯝꯗ ꯂꯩꯕꯗ ꯏꯆꯥꯁꯨ ꯑꯍꯨꯝꯅꯤ, ꯑꯗꯨꯅ ꯈꯔ ꯇꯧꯗꯕ ꯌꯥꯗꯦ, ꯍꯣꯠꯅꯗꯕ ꯌꯥꯗꯦ, ꯍꯨꯃꯥꯡꯅ ꯄꯩꯁꯥ ꯇꯥꯟꯕ ꯍꯥꯏꯕꯗꯣ ꯍꯨꯃꯥꯡꯁꯦ ꯇꯥꯍꯜꯂꯒ ꯇꯥꯟꯖꯕꯅꯤ꯫ ꯑꯗꯨꯅ ꯃꯇꯝꯁꯨ ꯆꯤꯜꯂꯤ, ꯑꯗꯨꯒ ꯑꯩꯉꯣꯟꯗꯁꯨ ꯐꯣꯟ ꯃꯌꯥꯝ ꯇꯧꯔꯦ, ꯄ꯭ꯔꯦꯌꯔ ꯇꯧꯕꯤꯌꯨ ꯍꯥꯏꯗꯨꯅꯀꯣ꯫ ꯑꯗꯨꯅ ꯃꯇꯝ ꯍꯦꯛ ꯐꯪꯕꯒ, ꯑꯗꯨꯒ ꯍꯧꯖꯤꯛꯁꯦ ꯑꯌꯨꯛ ꯅꯨꯡꯊꯤꯟ ꯌꯥꯝ ꯁꯥꯏ, ꯌꯥꯝ ꯁꯥꯏ ꯑꯌꯨꯛ ꯅꯨꯡꯊꯤꯟꯁꯦ꯫ ꯑꯩꯒꯤ ꯗꯨꯀꯥꯟꯁꯨ ꯇꯤꯟꯅ ꯈꯟꯕꯅꯤꯅ ꯃꯌꯥꯝ ꯌꯥꯝ ꯁꯥꯏ꯫ ꯑꯗꯨꯅ ꯁꯟꯗꯥꯋꯥꯏꯔꯝ ꯃꯇꯝꯁꯦ ꯈꯤꯇꯪ ꯏꯪꯊꯔꯛꯄ ꯃꯇꯝꯁꯦ, ꯐꯖꯅ ꯏꯔꯨꯖꯔꯒꯀꯣ, ꯐꯖꯅ ꯏꯔꯨꯖꯔꯒ ꯊꯥꯎ ꯑꯃꯈꯛ, ꯑꯩꯈꯣꯏꯒꯤ ꯀꯣꯛ ꯑꯏꯪꯕꯒꯤ ꯊꯥꯎ ꯑꯃ ꯂꯩꯕꯅꯦꯕ, ꯑꯗꯨ ꯇꯩꯔꯦ, ꯇꯩꯔꯒ ꯑꯗꯨꯑꯣꯏꯗꯤ ꯁꯥꯕ ꯐꯩ꯫ ꯑꯗꯨꯅ ꯄꯨꯡꯁꯤꯡꯗꯤ ꯂꯩꯖꯗꯦ, ꯑꯗꯨꯕꯨ ꯄꯨꯡ 5, 5:30 ꯁꯤꯗ ꯑꯗꯨꯝ ꯂꯥꯏꯚ ꯂꯥꯛꯆꯕꯅꯤ꯫ ꯑꯗꯨꯒ ꯅꯥꯎꯕꯣꯏ ꯅꯤꯡꯊꯧꯖꯝ "ꯑꯥꯃꯦꯟ" ꯍꯥꯏꯗꯨꯅ ꯍꯥꯏꯕꯤꯔꯛꯏ꯫ ꯑꯗꯨꯒ ꯄꯥꯏꯔꯂꯥ ꯖꯥꯖꯣ, "Praise the Lord, ꯑꯣꯖꯥꯕꯨ ꯊꯥꯒꯠꯆꯔꯤ꯫ ꯑꯆꯨꯝꯕ ꯉꯥꯡꯕꯗ ꯃꯤꯅ ꯊꯤꯅ ꯉꯥꯡꯂꯕꯁꯨ ꯏꯁꯣꯔꯅ ꯆꯥꯟꯕꯤꯕ ꯑꯣꯏꯁꯅꯨ꯫ ꯑꯥꯃꯦꯟ꯫ ꯍꯥꯂꯦꯂꯨꯌꯥ꯫" ꯃꯁꯤꯃꯛꯅꯤ ꯑꯣꯖꯥ, ꯑꯆꯨꯝꯕ ꯉꯥꯡꯖꯕꯅꯤ꯫ ꯑꯩꯗꯤ ꯄꯨꯝꯅꯃꯛꯄꯨ ꯏꯀꯥꯏ ꯈꯨꯝꯅꯐꯝ ꯊꯣꯛꯏ꯫ ꯙꯔꯃ ꯄꯨꯝꯅꯃꯛ ꯑꯐꯕꯅꯤ ꯑꯣꯖꯥ, ꯑꯗꯨꯕꯨ ꯖꯤꯁꯨ ꯙꯔꯃ ꯁꯟꯗꯣꯛꯄ ꯂꯥꯛꯄ ꯃꯍꯥꯛ ꯑꯩꯈꯣꯏ ꯄꯨꯝꯅꯃꯛꯀꯤꯅꯤ꯫ ꯁꯔꯒꯗ ꯊꯝꯕꯤꯒꯗꯧꯕ, ꯄꯨꯕꯤꯒꯗꯧꯕ ꯃꯄꯨꯅꯤ꯫ ꯄꯥꯞ ꯆꯦꯟꯕ ꯑꯩꯕꯨ ꯃꯍꯥꯛꯅ ꯍꯥꯠꯇꯣꯛꯈꯤꯗꯦ, ꯀꯟꯕꯤꯕꯒꯤ ꯃꯄꯨꯅꯤ꯫ ꯀꯟꯕꯤꯁꯤ꯫ ꯈ꯭ꯔꯤꯁꯇꯤꯌꯥꯟ ꯍꯥꯏꯕꯒꯤ ꯈꯨꯗꯝꯗꯤ ꯁꯥꯔꯇꯤꯐꯤꯀꯦꯠ ꯎꯠꯂꯒ ꯖꯤꯁꯨ ꯈ꯭ꯔꯤꯁꯇꯅ ꯂꯥꯛꯄ ꯃꯇꯝꯗ, "हाय जीशू, ये देखिए, ये मेरा सर्टिफिकेट है, जब मैंने बपतिस्मा किया था 2012 में, सितंबर 5 को बपतिस्मा किया था, देखिए, और मुझे स्वर्ग में लेके जाइए" ꯅ ꯍꯥꯏꯕꯤꯌꯨꯕ꯫ "ꯖꯤꯁꯨ, ꯑꯩꯒꯤ ꯕꯥꯞꯇꯥꯏꯖ ꯇꯧꯈꯤꯕꯒꯤ ꯆꯦꯅꯤ, ꯑꯩ ꯁꯔꯒꯗ ꯄꯨꯔꯣ꯫" ꯖꯤꯁꯨ ꯈ꯭ꯔꯤꯁꯇꯅ ꯀꯔꯤ ꯍꯥꯏꯔꯛꯀꯅꯤ? ꯖꯤꯁꯨ ꯊꯥꯖꯕ ꯇꯥꯔꯒꯗꯤ, ꯄꯥꯞꯀꯤ ꯊꯕꯛ ꯊꯥꯗꯣꯛꯎ, ꯙꯔꯃ ꯆꯦꯟꯗꯕꯒꯤ ꯊꯕꯛ ꯊꯥꯗꯣꯛꯎ, ꯑꯥꯏꯟꯅ ꯌꯥꯗꯕꯒꯤ ꯊꯕꯛ ꯊꯥꯗꯣꯛꯎ꯫ ꯀꯣꯛꯄꯤꯕ, ꯅꯨꯡꯁꯤꯕ, ꯊꯧꯖꯥꯟꯕꯤꯕ, ꯆꯥꯟꯕꯤꯕ, ꯃꯇꯦꯡ ꯄꯥꯡꯕꯤꯕ, ꯌꯦꯛꯅꯕꯒꯤꯗꯃꯛ ꯍꯥꯏꯖꯕꯤꯕ꯫ ꯁꯤ ꯃꯊꯧ꯫ ꯌꯤꯁꯨ ꯈ꯭ꯔꯤꯁꯇ ꯂꯥꯛꯄꯒꯤ ꯃꯇꯝ ꯑꯣꯏꯔꯦ꯫ ꯈ꯭ꯔꯤꯁꯇꯤꯌꯥꯟ ꯀꯧꯕꯤꯔꯤꯕꯁꯤꯡ ꯃꯤ ꯍꯥꯠꯇꯣꯛꯄ ꯇꯥꯔꯒꯗꯤ, ꯅꯣꯡꯃꯩ ꯄꯥꯏꯔꯒ ꯃꯤꯆꯝ ꯍꯥꯠꯄ ꯇꯥꯔꯒꯗꯤ, ꯌꯤꯁꯨ ꯈ꯭ꯔꯤꯁꯇꯅ "ꯅꯪꯒꯤ ꯂꯩꯐꯝꯗꯤ ꯅꯣꯔꯣꯛꯇꯅꯤ, ꯅꯪ ꯅꯣꯔꯣꯛꯇ ꯆꯠꯂꯣ" ꯍꯥꯏꯔꯛꯄ ꯃꯇꯝꯗꯨꯒꯗꯤ ꯀꯞꯄꯒꯁꯨ ꯌꯥꯔꯔꯣꯏ, "ꯑꯩ ꯋꯥꯔꯦ" ꯍꯥꯏꯔꯒꯁꯨ ꯌꯥꯔꯔꯣꯏ꯫ ꯃꯔꯝ ꯑꯗꯨꯅ ꯃꯇꯝ ꯂꯩꯔꯤꯉꯩꯗ ꯄꯨꯛꯅꯤꯡ ꯍꯣꯡꯕꯤꯌꯨ, ꯄꯨꯛꯅꯤꯡ ꯍꯣꯡꯕꯤꯌꯨ꯫ ꯃꯔꯥꯜ ꯂꯩꯖꯗꯕꯁꯤꯡꯒꯤ ꯂꯩꯕꯥꯛꯇ ꯇꯥꯈꯤꯕ ꯏꯗꯣ, ꯏꯈꯦꯡꯅꯅꯦ, ꯌꯤꯁꯨ ꯈ꯭ꯔꯤꯁꯇꯅ ꯏꯄꯥꯗ ꯀꯞꯂꯛꯏꯕꯅꯤ, ꯀꯞꯄꯤꯕꯅꯤ ꯏꯄꯥꯗ꯫ ꯁꯔꯒꯗ ꯆꯠꯆꯒꯗꯧꯕ ꯄꯨꯛꯅꯤꯡ ꯍꯣꯡꯗꯨꯅ ꯏꯃꯥ ꯀꯌꯥ, ꯏꯄꯥ ꯀꯌꯥ, ꯏꯆꯦ ꯏꯆꯜ ꯀꯌꯥ ꯀꯌꯥ ꯊꯋꯥꯏ ꯍꯥꯠꯇꯣꯛꯄ ꯇꯥꯔꯒꯗꯤ, ꯑꯗꯣꯝꯅ ꯊꯋꯥꯏ ꯑꯃ ꯍꯥꯞꯄꯤꯕ ꯉꯝꯗ꯭ꯔꯒꯗꯤ ꯊꯋꯥꯏ ꯍꯥꯠꯇꯣꯛꯄꯒꯤ ꯔꯥꯏꯠ ꯂꯩꯕ꯭ꯔꯣ? ꯐꯖꯈ꯭ꯔꯕ ꯏꯔꯝꯗꯝ ꯃꯅꯤꯄꯨꯔꯁꯦ ꯅꯨꯡꯁꯤꯅ ꯑꯗꯨꯝ ꯊꯝꯕꯤꯌꯨ꯫ ꯑꯗꯣꯝꯅ ꯌꯥꯅꯤꯡꯗꯕ ꯂꯩꯔꯦ, ꯑꯥꯏꯟꯒꯤ ꯈꯨꯠꯊꯥꯡꯗ ꯐꯖꯅ ꯇꯧꯕꯤꯌꯨ, ꯐꯖꯅ ꯑꯗꯣꯝꯒꯤ ꯔꯦꯂꯤ ꯆꯠꯄꯤꯌꯨ꯫ ꯑꯗꯨꯒ ꯔꯦꯂꯤ ꯆꯠꯄ ꯃꯇꯝꯗꯁꯨ ꯃꯤꯅ ꯉꯥꯡꯅꯗꯕ ꯋꯥꯍꯩ, ꯑꯀꯥꯝꯄꯦꯠ ꯋꯥꯍꯩ ꯍꯥꯏꯕ, ꯑꯣꯄꯟ ꯖꯤꯝ ꯁꯪ ꯀꯥꯕꯒꯤꯗꯃꯛꯇ ꯁꯥꯈꯤꯕꯗꯨꯁꯨ ꯃꯌꯥꯝ ꯆꯪꯅ ꯊꯨꯒꯥꯏꯕ, ꯊꯨꯒꯥꯏꯕ ꯌꯩꯈꯥꯏꯕ ꯍꯥꯏꯁꯦ ꯑꯥꯏꯟꯅ ꯌꯥꯕꯒꯤ ꯅꯠꯇꯦ ꯀꯣ ꯃꯌꯥꯝ꯫ ꯁꯤꯒ ꯊꯝꯖꯒꯦ ꯃꯌꯥꯝ꯫ ꯑꯩꯗꯤ ꯌꯥꯝꯁꯨ ꯈꯪꯖꯗꯦ, ꯑꯗꯨꯒ ꯌꯤꯁꯨ ꯈ꯭ꯔꯤꯁꯇ ꯊꯥꯖꯕ ꯑꯃ ꯑꯣꯏꯅ ꯑꯆꯨꯝꯕꯅ ꯀꯔꯤꯅꯣ, ꯑꯔꯥꯟꯕꯅ ꯀꯔꯤꯅꯣ ꯍꯥꯏꯕꯁꯨ ꯑꯩ ꯈꯪꯖꯩ꯫ ꯌꯤꯁꯨ ꯈ꯭ꯔꯤꯁꯇ ꯈꯪꯖꯗꯕ ꯃꯥꯒꯤꯗꯤ ꯑꯦꯛꯁꯀ꯭ꯌꯨꯁ ꯂꯩ, ꯈꯪ ꯈꯪꯅ ꯇꯧꯕ ꯃꯍꯥꯛꯀꯤꯗꯤ ꯑꯦꯛꯁꯀ꯭ꯌꯨꯁ ꯂꯩꯇꯦ꯫ ꯏꯁꯣꯔꯅ, ꯑꯗꯨꯒ ꯇꯣꯜꯇꯨꯡ ꯁꯦꯛꯁꯦꯜ, ꯑꯥꯃꯦꯟ ꯍꯥꯏꯗꯨꯅ ꯍꯥꯏꯕꯤꯔꯛꯏ꯫ ꯑꯥꯃꯦꯟ ꯑꯣꯏꯖꯒꯦ ꯍꯥꯏꯗꯨꯅ, ꯑꯣꯖꯥ ꯅꯪ ꯍꯥꯏꯗꯨꯅ, ꯑꯣꯖꯥ ꯍꯥꯏꯅ ꯍꯥꯏꯕꯤꯔꯛꯏ꯫ ꯊꯥꯒꯠꯆꯔꯤ꯫ ꯔꯦꯅꯨꯕꯂꯥ ꯂꯩꯃ, ꯑꯣꯖꯥ ꯏꯁꯣꯔꯒꯤ ꯅꯤꯡꯊꯧ ꯂꯩꯕꯥꯛ ꯈꯨꯗꯤꯡ ꯊꯧꯅꯥ ꯍꯥꯞꯄꯤ꯫ ꯑꯣꯖꯥ ꯏꯁꯣꯔꯒꯤ ꯅꯤꯡꯊꯧ ꯂꯩꯕꯥꯛꯀꯤꯗꯃꯛ ꯊꯧꯅꯥ ꯍꯟꯕꯤꯒꯅꯨ, ꯏꯁꯣꯔꯅ ꯍꯦꯟꯅ ꯁꯤꯖꯤꯟꯅꯕ ꯑꯣꯏꯁꯅꯨ ꯍꯥꯏ꯫ ꯑꯥꯃꯦꯟ꯫ ꯊꯥꯒꯠꯆꯔꯤ꯫ ꯏꯆꯤꯜ ꯏꯅꯥꯎ, ꯏꯆꯦ ꯏꯆꯜ, ꯏꯃꯥ ꯄꯥꯕꯨꯡ ꯊꯥꯖꯔꯕꯁꯤꯡꯅꯁꯨ ꯑꯩꯒꯤꯗꯃꯛꯇ, ꯑꯩꯒꯤ ꯐꯦꯃꯤꯂꯤꯒꯤꯗꯃꯛꯇ ꯍꯥꯏꯖꯕꯗꯨ ꯅꯤꯡꯁꯤꯡꯕꯤꯌꯨ ꯀꯣ꯫ ꯊꯥꯒꯠꯆꯔꯤ꯫ ꯑꯗꯨꯒ ꯁꯨꯅꯤꯜ ꯁꯧꯒ꯭ꯔꯥꯛꯄꯝ, ꯈ꯭ꯔꯤꯁꯇꯕꯨ ꯊꯥꯖꯔꯕ ꯃꯤ ꯑꯃ 10 ꯀꯃꯥꯟꯃꯦꯟ ꯏꯟꯕ ꯉꯝꯅ ꯃꯤ ꯀꯌꯥꯗꯤ ꯂꯩꯔꯤ ꯍꯥꯏꯕꯅꯤꯀꯣ꯫ ꯈ꯭ꯔꯤꯁꯇ ꯖꯤꯁꯨꯒꯤ ꯗꯤꯁꯥꯏꯄꯜꯁ ꯍꯥꯏꯕꯀꯣ꯫ ꯑꯁꯤꯒꯤ ꯃꯇꯥꯡꯗ ꯑꯃ ꯂꯩ, ꯕ꯭ꯔꯗꯔ꯫ ꯑꯩꯈꯣꯏꯅ ꯑꯣꯜ ꯇꯦꯁꯇꯥꯃꯦꯟꯗ ꯋꯥꯌꯦꯟ ꯌꯥꯊꯪ 10ꯁꯦ, 10 ꯀꯃꯥꯟꯃꯦꯟꯁꯦ, ꯏꯁꯣꯔꯅ ꯑꯩꯈꯣꯏꯗ ꯄꯤꯕꯁꯦ, ꯃꯁꯦ ꯕꯥꯏꯕꯜꯅ ꯀꯔꯤ ꯍꯥꯏꯒꯦꯕ? ꯃꯁꯦ ꯏꯁꯣꯔꯒꯤ ꯑꯁꯥꯎꯕꯅꯤ, ꯏꯁꯣꯔꯒꯤ ꯁ꯭ꯔꯥꯞꯅꯤ ꯍꯥꯏ꯫ ꯑꯃꯁꯨꯡ ꯏꯁꯣꯔꯒꯤ ꯑꯁꯥꯎꯕꯁꯦ ꯑꯩꯈꯣꯏ ꯃꯤꯑꯣꯏꯕꯅꯗꯤ ꯂꯩꯇꯦꯕꯣ꯫ ꯑꯩꯈꯣꯏ ꯃꯤꯑꯣꯏꯕꯅꯗꯤ ꯊꯨꯡꯍꯟꯕ ꯉꯝꯗꯦ꯫ ꯏꯁꯣꯔꯒꯤ ꯑꯁꯥꯎꯕꯁꯦ ꯑꯩꯈꯣꯏ ꯃꯤꯑꯣꯏꯕꯅ ꯀꯃꯥꯏꯅ ꯊꯨꯡꯍꯟꯕ ꯉꯝꯗꯣꯏꯅꯣꯀꯣ? ꯑꯗꯨꯅꯅꯦꯕ ꯏꯁꯣꯔꯅ ꯄꯤꯕ ꯌꯥꯊꯪꯗꯣ ꯃꯤꯑꯣꯏꯕꯅ ꯃꯄꯨꯡ ꯐꯥꯅ ꯉꯥꯛꯄ ꯉꯝꯗꯕꯒꯤ ꯃꯔꯝꯅꯅꯤ ꯏꯁꯣꯔꯅ ꯃꯆꯥꯅꯨꯄꯥ ꯊꯥꯔꯛꯄꯁꯦ, ꯌꯦꯁꯨ ꯈ꯭ꯔꯤꯁꯇ꯫ ꯑꯗꯣ ꯃꯆꯥꯅꯨꯄꯥꯅ ꯂꯣꯏꯈꯤꯕ, ꯁꯤꯕ, ꯐꯨꯝꯕ, ꯍꯤꯡꯒꯠꯄꯗꯣ ꯊꯥꯖꯧ ꯍꯥꯏꯔꯛꯏꯅꯦꯕ꯫ ꯊꯥꯖꯕꯗ ꯑꯔꯥꯟ ꯈꯨꯕꯝ ꯐꯪꯉꯦ ꯍꯥꯏꯅꯦꯕ꯫ ꯊꯥꯖꯕꯗ ꯋꯥꯌꯦꯟꯕꯗ ꯌꯥꯎꯔꯔꯣꯏ, ꯑꯁꯤꯕꯗꯒꯤ ꯑꯍꯤꯡꯕꯗ ꯂꯥꯟꯊꯣꯛꯂꯦ ꯍꯥꯏꯔꯤꯕꯅꯦꯕ꯫ ꯊꯥꯖꯕꯗ ꯊꯋꯥꯏ ꯑꯁꯦꯡꯕ ꯐꯪꯉꯦ ꯍꯥꯏꯔꯤꯕꯅꯦꯕ ꯃꯌꯥꯝ ꯀꯣ꯫ ꯃꯔꯝ ꯑꯗꯨꯅ ꯊꯥꯖꯕꯁꯤ ꯌꯥꯝ ꯃꯊꯧ ꯇꯥꯏ꯫ ꯑꯗꯨꯒ ꯑꯩꯅ 10 ꯀꯃꯥꯟꯃꯦꯟ ꯍꯥꯏꯖꯕꯗꯣ, ꯃꯔꯝꯗꯤ ꯃꯤꯍꯥꯠꯄ ꯈ꯭ꯔꯤꯁꯇꯤꯌꯥꯟꯁꯤꯡꯅꯅꯦꯀꯣ, ꯀꯩꯅꯣ ꯍꯥꯏꯌꯦꯕ, 10 ꯀꯃꯥꯟꯃꯦꯟ, ꯁꯣꯔꯤ, ꯑꯣꯜ ꯇꯦꯁꯇꯥꯃꯦꯟꯗ ꯂꯥꯟ ꯇꯧꯕ ꯌꯥꯏ, ꯂꯥꯟ ꯇꯧꯕ ꯌꯥꯏ ꯍꯦꯛꯇ ꯍꯥꯏꯌꯦꯕ꯫ ꯑꯣꯜ ꯇꯦꯁꯇꯥꯃꯦꯟꯗ ꯕꯥꯏꯕꯜꯅ ꯃꯤ ꯍꯥꯠꯂꯨ ꯍꯥꯏꯅ ꯍꯥꯏꯌꯦ ꯑꯣꯜ ꯇꯦꯁꯇꯥꯃꯦꯟꯗ꯫ ꯁꯦ ꯃꯤꯍꯥꯠꯄ ꯈ꯭ꯔꯤꯁꯇꯤꯌꯥꯟ ꯀꯧꯕꯁꯤꯡꯅ ꯑꯩꯉꯣꯟꯗ ꯍꯥꯏꯕꯤꯔꯛꯄꯅꯤꯀꯣ꯫ ꯅꯪ ꯑꯣꯜ ꯇꯦꯁꯇꯥꯃꯦꯟꯗ ꯄꯥꯎ, ꯑꯣꯜ ꯇꯦꯁꯇꯥꯃꯦꯟꯗ ꯂꯥꯟ ꯃꯔꯛꯇ ꯃꯤ ꯍꯥꯠꯄ ꯌꯥꯏ, ꯌꯥꯎꯏꯗꯣ ꯈꯪꯗ꯭ꯔꯥ ꯍꯥꯏ꯫ ꯖꯤꯁꯨꯅ ꯃꯤ ꯍꯥꯠꯂꯨ ꯍꯥꯏꯕ꯭ꯔꯥ ꯁꯤꯅꯤ ꯑꯩꯅ ꯍꯪꯖꯔꯤꯕ ꯋꯥꯍꯩꯁꯦ꯫ ꯖꯤꯁꯨꯅ ꯃꯤ ꯍꯥꯠꯂꯨ ꯍꯥꯏꯕ ꯕꯥꯏꯕꯜꯒꯤ ꯚꯔꯁ ꯌꯥꯎꯕ꯭ꯔꯥ? ꯖꯤꯁꯨ ꯈ꯭ꯔꯤꯁꯇꯅ ꯇꯥꯏꯕꯪ ꯄꯥꯟꯕꯗ ꯂꯥꯛꯄꯤꯔꯒ ꯌꯥꯎꯗꯦ꯫ ꯃꯤ ꯀꯜꯂꯨꯗꯤ ꯌꯥꯎꯕ꯭ꯔꯥ? ꯌꯥꯎꯏ꯫ ꯃꯤꯒꯤ ꯃꯇꯦꯡ ꯄꯥꯡꯕꯤꯌꯨ ꯌꯥꯎꯕ꯭ꯔꯥ? ꯌꯥꯎꯏ꯫ ꯌꯦꯛꯅꯕꯒꯤꯗꯃꯛ ꯍꯥꯏꯖꯕꯤꯌꯨ ꯌꯥꯎꯕ꯭ꯔꯥ? ꯌꯥꯎꯏ꯫ ꯂꯥꯏꯔꯕꯗ ꯃꯇꯦꯡ ꯄꯥꯡꯉꯨ ꯍꯥꯏꯕ ꯌꯥꯎꯕ꯭ꯔꯥ? ꯌꯥꯎꯏ꯫ ꯑꯁꯤꯅꯦꯕ ꯏꯁꯣꯔꯒꯤ ꯑꯆꯨꯝꯕꯁꯦ꯫ ꯅꯥꯎꯕꯣꯏ ꯅꯤꯡꯊꯧꯖꯝ, ꯑꯣꯖꯥꯕꯨ ꯏꯁꯣꯔꯅ ꯁꯣꯛꯄꯤꯕ ꯑꯣꯏꯁꯅꯨ, ꯑꯗꯨꯒ ꯏꯁꯣꯔꯕꯨ ꯈꯪꯖꯗ꯭ꯔꯤꯕ ꯄꯨꯝꯅꯃꯛꯄꯨꯁꯨ ꯊꯧꯖꯥꯟꯕꯤꯕ ꯑꯣꯏꯁꯅꯨ꯫ ꯑꯥꯃꯦꯟ꯫ ꯊꯥꯒꯠꯆꯔꯤ ꯃꯌꯥꯝ꯫ ꯑꯩ ꯃꯌꯥꯝꯒꯤꯗꯃꯛꯇ ꯑꯝꯇꯪ ꯄ꯭ꯔꯦꯌꯔ ꯇꯧꯖꯔꯛꯀꯦ꯫ ꯑꯗꯣꯝ ꯊꯥꯖꯕꯤꯌꯨꯀꯣ ꯃꯌꯥꯝ꯫ ꯑꯗꯣꯝ ꯈ꯭ꯔꯤꯁꯇꯤꯌꯥꯟ ꯑꯣꯏꯕꯤꯔꯝꯕ ꯌꯥꯏ, ꯑꯣꯏꯕꯤꯗꯕ ꯌꯥꯏ, ꯀꯔꯤꯁꯨ ꯅꯠꯇꯦ꯫ ꯌꯤꯁꯨ ꯈ꯭ꯔꯤꯁꯇ ꯑꯩꯈꯣꯏ ꯄꯨꯝꯅꯃꯛꯀꯤꯅꯤ꯫ ꯃꯍꯥꯛꯇꯤ ꯈ꯭ꯔꯤꯁꯇꯤꯌꯥꯟ ꯑꯣꯏꯌꯦꯅ ꯈ꯭ꯔꯤꯁꯇꯤꯌꯥꯟꯕꯨ ꯅꯨꯡꯁꯤꯕ ꯅꯠꯇꯦ, ꯃꯍꯥꯛꯅ ꯑꯣꯏꯗꯕꯕꯨ ꯍꯦꯟꯅ ꯅꯨꯡꯁꯤ꯫ ꯑꯩ ꯈ꯭ꯔꯤꯁꯇꯤꯌꯥꯟ ꯌꯥꯔꯝꯗꯕ ꯄꯥꯁꯇꯔ ꯑꯃ ꯐꯨꯔꯝꯕ, ꯑꯍꯤꯡꯗ ꯆꯪꯉꯒ ꯖꯨ ꯉꯥꯎꯔꯒ ꯐꯨꯔꯝꯕ ꯑꯩꯕꯨ ꯏꯁꯣꯔꯅ ꯍꯥꯠꯇꯣꯛꯄꯤꯗꯗꯅ ꯉꯁꯤ ꯏꯁꯣꯔꯒꯤ ꯊꯧꯒꯜ ꯇꯧꯍꯟꯕꯤꯕꯒꯤ ꯃꯔꯝꯗꯤꯅꯦ, ꯊꯥꯖꯗꯕꯁꯤꯡꯕꯨ ꯏꯁꯣꯔꯅ ꯌꯥꯝ ꯅꯨꯡꯁꯤ ꯍꯥꯏꯕꯁꯤꯅꯤ꯫ ꯑꯗꯨꯒ ꯌꯤꯁꯨ ꯈ꯭ꯔꯤꯁꯇꯗ ꯊꯤ ꯊꯤꯅꯒ ꯉꯥꯡꯕ, ꯈ꯭ꯔꯤꯁꯇꯤꯌꯥꯟꯁꯤꯡꯗꯒ ꯆꯩꯕ ꯃꯤꯁꯦ, ꯃꯥ ꯍꯥꯟꯅ ꯈ꯭ꯔꯤꯁꯇꯤꯌꯥꯟ ꯑꯣꯏꯔꯛꯄꯅꯤꯀꯣ, ꯌꯦꯡꯕꯤꯌꯨ꯫ ꯌꯤꯁꯨ ꯈ꯭ꯔꯤꯁꯇꯅ ꯁꯣꯛꯄꯤꯕꯅꯤ ꯃꯥꯁꯦ꯫ ꯃꯌꯥꯝ ꯑꯗꯨꯝ ꯊꯥꯖꯕꯤꯌꯨ, ꯑꯗꯣꯝꯒꯤ ꯑꯅꯥꯕ ꯑꯌꯦꯛꯄ ꯂꯥꯡꯇꯛꯅꯕ ꯄꯨꯝꯅꯃꯛ ꯀꯣꯛꯀꯅꯤ꯫ ꯖꯦꯍꯣꯚꯥ ꯏꯄꯥ ꯏꯁꯣꯔꯗ ꯍꯥꯏꯖꯒꯦ, ꯁꯔꯒꯅ ꯐꯝꯕꯥꯜ ꯑꯣꯏꯔꯒ ꯇꯥꯏꯕꯪꯄꯥꯟꯅ ꯈꯣꯡꯅꯦꯠ ꯑꯣꯏꯕꯤꯕ ꯏꯄꯥꯗ ꯄ꯭ꯔꯦꯌꯔ ꯑꯗꯣꯝ ꯃꯤꯠ ꯎꯏꯁꯤꯟꯕꯤꯌꯨꯀꯣ꯫ ꯊꯥꯒꯠꯆꯔꯤ ꯏꯄꯥ ꯏꯁꯣꯔ, ꯉꯁꯤꯒꯤ ꯐꯖꯕ ꯅꯨꯃꯤꯠ ꯑꯃ ꯄꯤꯅꯕꯤꯗꯨꯅ, ꯏꯄꯥꯅ ꯂꯥꯏꯚ ꯊꯥꯍꯟꯕꯤꯗꯨꯅ, ꯏꯄꯥꯒꯤ ꯅꯨꯡꯁꯤꯕ ꯋꯥꯍꯩ ꯈꯔꯗꯪ ꯐꯣꯡꯗꯣꯛꯆꯕ ꯉꯝꯍꯟꯕꯤꯕꯒꯤꯗꯃꯛ ꯊꯥꯒꯠꯆꯔꯤ꯫ ꯏꯄꯥ ꯏꯁꯣꯔ, ꯏꯄꯥꯒꯤ ꯃꯤꯡ ꯂꯧꯗꯨꯅ ꯃꯤ ꯍꯥꯠꯄ, ꯃꯤꯆꯝ ꯍꯥꯠꯄ, ꯃꯤꯅꯨꯡꯁꯤ ꯈꯪꯗꯕꯁꯤꯡ, ꯃꯈꯣꯏꯕꯨꯁꯨ ꯁꯣꯛꯄꯤꯌꯨ ꯏꯄꯥ꯫ ꯃꯇꯝ ꯂꯩꯔꯤꯉꯩꯗ ꯃꯈꯣꯏꯅ ꯄꯨꯛꯅꯤꯡ ꯍꯣꯡꯖꯕ ꯇꯥꯔꯒꯗꯤ ꯃꯈꯣꯏꯕꯨ ꯁꯔꯒꯗ ꯏꯄꯥꯅ ꯊꯝꯕꯤꯕ ꯌꯥꯏ꯫ ꯑꯗꯨꯕꯨ ꯃꯈꯣꯏꯅ ꯄꯨꯛꯅꯤꯡ ꯍꯣꯡꯗꯕ ꯇꯥꯔꯒꯗꯤ ꯃꯤꯠꯀꯤ ꯄꯤꯒ ꯂꯣꯏꯅꯅ, ꯁꯦꯠꯅ ꯈꯥꯏꯅꯕꯒꯤ ꯃꯩꯆꯥꯛꯀ ꯂꯣꯏꯅꯅ, ꯃꯤꯀꯞ ꯃꯤꯔꯥꯎꯈꯣꯜꯒ ꯂꯣꯏꯅꯅ ꯃꯈꯣꯏ ꯊꯋꯥꯏ ꯊꯥꯕ ꯇꯥꯔꯒꯗꯤ ꯏꯄꯥ, ꯃꯈꯣꯏꯒꯤ ꯄꯟꯊꯨꯡꯁꯦ ꯏꯄꯥ ꯂꯣꯝꯕ ꯅꯥꯏꯗꯕ ꯅꯣꯔꯣꯛ ꯑꯗꯨꯅꯤ ꯄ꯭ꯔꯚꯨ꯫ ꯃꯔꯝ ꯑꯗꯨꯅ ꯃꯈꯣꯏꯕꯨꯁꯨ ꯀꯟꯕꯤꯅꯕꯒꯤꯗꯃꯛꯇ ꯏꯄꯥ ꯄꯨꯛꯅꯤꯡ ꯍꯣꯡꯍꯟꯕꯤꯌꯨ ꯍꯥꯏꯗꯨꯅ ꯍꯥꯏꯖꯔꯤ꯫ ꯑꯗꯨꯒ ꯏꯔꯝꯗꯝ ꯃꯅꯤꯄꯨꯔ ꯇꯦꯛꯇ ꯀꯥꯏꯗꯅ ꯂꯩꯍꯟꯕꯤꯌꯨ꯫ ꯏꯄꯥ ꯏꯁꯣꯔ, ꯏꯄꯥꯕꯨ ꯈꯪꯖꯗ꯭ꯔꯤꯕ, ꯏꯄꯥꯕꯨ ꯊꯥꯖꯗ꯭ꯔꯤꯕ ꯄꯨꯝꯅꯃꯛꯀꯤꯗꯃꯛꯇꯁꯨ ꯍꯥꯏꯖꯔꯤ꯫ ꯏꯄꯥꯕꯨ ꯈꯪꯖꯗꯕꯒꯤ ꯃꯔꯝꯅ ꯃꯈꯣꯏꯅ ꯂꯥꯟꯈꯤꯕ ꯌꯥꯎꯔꯒꯁꯨ ꯏꯄꯥ ꯃꯈꯣꯏꯕꯨ ꯉꯥꯛꯄꯤꯌꯨ ꯏꯄꯥ ꯏꯁꯣꯔ꯫ ꯑꯗꯨꯒ ꯃꯈꯣꯏꯅꯁꯨ ꯏꯄꯥꯕꯨ ꯈꯪꯖꯕ ꯌꯥꯕ ꯑꯣꯏꯍꯟꯕꯤꯌꯨ꯫ ꯑꯗꯨꯒ ꯏꯄꯥꯕꯨ ꯊꯥꯖꯔꯕ ꯏꯆꯤꯜ ꯏꯅꯥꯎ, ꯏꯆꯦ ꯏꯆꯜ ꯀꯌꯥꯅ ꯃꯈꯣꯏꯒꯤ ꯑꯅꯥꯕꯒꯤꯗꯃꯛꯇ ꯄ꯭ꯔꯦꯌꯔ ꯇꯧꯕꯤꯌꯨ ꯍꯥꯏꯅ ꯍꯥꯏꯕꯤꯔꯛꯄ ꯄꯨꯝꯅꯃꯛꯄꯨꯁꯨ ꯏꯄꯥ ꯁꯣꯛꯄꯤꯌꯨ꯫ ꯏꯄꯥ ꯖꯦꯍꯣꯚꯥ, ꯏꯄꯥ ꯏꯁꯣꯔ, ꯏꯄꯥ ꯖꯦꯍꯣꯚꯥ, ꯏꯄꯥ ꯏꯁꯣꯔ, ꯏꯄꯥ, ꯏꯄꯥꯗ ꯍꯥꯏꯖꯕꯅꯤꯀꯣ꯫ ꯏꯄꯥ, ꯅꯆꯥꯗꯤ ꯈꯪꯈ꯭ꯔꯦ꯫ ꯏꯄꯥꯗꯤ ꯏꯁꯣꯔꯅꯤ, ꯏꯄꯥꯗꯤ ꯂꯩꯁꯦꯝꯕꯤ ꯃꯄꯨꯅꯤ, ꯏꯄꯥꯗꯤ ꯀ꯭ꯔꯤꯌꯦꯇꯔꯅꯤ ꯍꯥꯏꯕ ꯅꯆꯥꯅ ꯈꯪꯈ꯭ꯔꯦ ꯏꯄꯥ꯫ ꯊꯥꯒꯠꯆꯔꯤ ꯏꯄꯥ꯫ ꯏꯄꯥꯒꯤ ꯃꯤꯡꯗ ꯑꯣꯏꯊꯣꯛꯇꯕ ꯂꯩꯇꯦ, ꯑꯃꯁꯨꯡ ꯏꯄꯥ ꯅꯆꯥꯅ ꯍꯥꯏꯖꯔꯤꯕꯁꯤ ꯅꯍꯥꯛꯀꯤ ꯅꯨꯡꯁꯤꯕ ꯅꯆꯥꯅꯨꯄꯥ, ꯑꯩꯅ ꯌꯥꯝꯅ ꯄꯦꯜꯂꯦ ꯍꯥꯏꯕ ꯅꯆꯥꯅꯨꯄꯥ ꯖꯤꯁꯨ ꯈ꯭ꯔꯤꯁꯇꯒꯤ ꯃꯤꯡꯂꯦꯟꯗ ꯍꯥꯏꯖꯕꯅꯤ ꯏꯄꯥ꯫ ꯑꯅꯥꯕ ꯂꯩꯔꯝꯕ ꯀꯣꯛꯄ ꯑꯣꯏꯁꯅꯨ ꯖꯤꯁꯨꯒꯤ ꯃꯤꯡꯗ ꯏꯄꯥ ꯏꯁꯣꯔ꯫ ꯑꯦꯗꯁꯀꯤ ꯑꯅꯥꯕ ꯐꯕ ꯑꯣꯏꯁꯅꯨ ꯖꯤꯁꯨ ꯈ꯭ꯔꯤꯁꯇꯒꯤ ꯃꯤꯡꯗ꯫ ꯈ꯭ꯋꯥꯡ ꯅꯥꯕꯒꯤ ꯑꯅꯥꯕ ꯐꯕ ꯑꯣꯏꯁꯅꯨ, ꯀꯦꯟꯁꯔꯒꯤ ꯑꯅꯥꯕ ꯐꯕ ꯑꯣꯏꯁꯅꯨ, ꯕ꯭ꯔꯦꯟ ꯇ꯭ꯌꯨꯃꯔꯒꯤ ꯑꯅꯥꯕ ꯐꯕ ꯑꯣꯏꯁꯅꯨ, ꯀꯤꯗꯅꯤ ꯁ꯭ꯇꯣꯟꯒꯤ ꯑꯅꯥꯕ ꯐꯕ ꯑꯣꯏꯁꯅꯨ, ꯂꯤꯚꯔ ꯗꯦꯃꯦꯖꯀꯤ ꯑꯅꯥꯕ ꯖꯤꯁꯨꯒꯤ ꯃꯤꯡꯗ ꯐꯕ ꯑꯣꯏꯁꯅꯨ, ꯚꯨꯠ ꯆꯪꯉꯕ ꯃꯤ ꯖꯤꯁꯨꯒꯤ ꯃꯤꯡꯗ ꯐꯕ ꯑꯣꯏꯁꯅꯨ꯫ ꯍꯩꯀꯥꯞ ꯌꯦꯀꯥꯞ ꯇꯧꯔꯕ, ꯍꯩꯀꯥꯞ ꯌꯦꯀꯥꯞꯅ ꯋꯥꯍꯜꯂꯕ ꯍꯥꯏꯔꯤꯕ ꯐꯠꯇꯕꯗꯣ ꯖꯤꯁꯨꯒꯤ ꯃꯤꯡꯗ ꯐꯕ ꯑꯣꯏꯁꯅꯨ꯫ ꯊꯥꯒꯠꯆꯔꯤ ꯏꯄꯥ ꯏꯁꯣꯔ꯫ ꯊꯥꯒꯠꯆꯔꯤ ꯏꯄꯥ, ꯊꯋꯥꯏ ꯑꯁꯦꯡꯕꯒꯤ ꯄꯥꯡꯒꯜꯅ ꯄꯨꯝꯅꯃꯛꯄꯨ ꯁꯣꯛꯄꯤꯌꯨ꯫ ꯍꯥꯂꯦꯂꯨꯌꯥ꯫ ꯊꯥꯒꯠꯆꯔꯤ ꯏꯄꯥ ꯏꯁꯣꯔ꯫ ꯏꯄꯥ ꯀꯅꯥꯅꯣ ꯍꯥꯏꯕꯗꯣ, ꯏꯄꯥꯒꯤ ꯑꯆꯨꯝꯕꯗꯣ ꯇꯥꯏꯕꯪ ꯃꯥꯂꯦꯝꯗ ꯈꯪꯕ ꯑꯣꯏꯁꯅꯨ, ꯏꯔꯝꯗꯝ ꯃꯅꯤꯄꯨꯔꯗ ꯏꯪꯊꯕ ꯂꯥꯛꯄ ꯑꯣꯏꯁꯅꯨ, ꯏꯄꯥꯒꯤ ꯅꯨꯡꯁꯤꯕꯅ ꯄꯨꯝꯅꯃꯛꯀꯤ ꯃꯐꯝꯗ ꯂꯣꯏꯅꯕꯤꯕ ꯑꯣꯏꯁꯅꯨ꯫ ꯊꯥꯒꯠꯆꯔꯤ ꯄ꯭ꯔꯚꯨ ꯖꯤꯁꯨ ꯏꯄꯥ, ꯑꯩꯈꯣꯏꯕꯨ ꯃꯇꯝ ꯆꯨꯞꯄꯗ ꯂꯣꯏꯅꯕꯤꯔꯤꯕ, ꯑꯩꯕꯨ ꯊꯥꯗꯣꯛꯄꯤꯗꯕ ꯏꯄꯥ, ꯑꯩꯈꯣꯏꯕꯨ ꯀꯟꯕꯤꯔꯤꯕ ꯃꯄꯨ, ꯁꯔꯒ ꯇꯥꯅ ꯄꯨꯕꯤꯒꯗꯧꯕ ꯏꯄꯥ, ꯅꯍꯥꯛꯀꯤ ꯁꯦꯡꯊꯣꯏꯔꯕ ꯃꯤꯡꯂꯦꯟꯗ ꯄ꯭ꯔꯥꯊꯅꯥ ꯑꯁꯤ ꯀꯠꯆꯔꯤꯕꯅꯤ꯫ ꯖꯦꯍꯣꯚꯥ ꯏꯄꯥ ꯏꯁꯣꯔ, ꯏꯄꯥꯅ ꯂꯧꯁꯤꯟꯕꯤꯌꯨ ꯑꯃꯁꯨꯡ ꯑꯉꯛꯄ ꯃꯤꯔꯦꯀꯜ ꯎꯠꯊꯣꯛꯄꯤꯌꯨ꯫ ꯍꯥꯂꯦꯂꯨꯌꯥ꯫ ꯄ꯭ꯔꯚꯨ ꯖꯤꯁꯨꯒꯤ ꯃꯤꯡꯗ ꯊꯋꯥꯏ ꯑꯁꯦꯡꯕꯒꯤ ꯄꯥꯡꯒꯜꯅ ꯁꯣꯛꯄ ꯑꯣꯏꯔꯁꯅꯨ꯫ ꯑꯥꯃꯦꯟ꯫ ꯑꯥꯃꯦꯟ꯫ ꯖꯤꯁꯨ ꯈ꯭ꯔꯤꯁꯇꯅ ꯑꯗꯣꯝꯕꯨ ꯁꯣꯛꯀꯅꯤ, ꯑꯗꯣꯝꯒꯤ ꯑꯅꯥꯕꯗꯒꯤ ꯁꯣꯏꯗꯅ ꯐꯒꯅꯤ꯫ ꯏꯄꯥ ꯂꯩ ꯖꯤꯁꯨ ꯈ꯭ꯔꯤꯁꯇ꯫ ꯍꯧꯖꯤꯛ ꯑꯩꯒꯤ ꯃꯅꯥꯛꯇ ꯂꯩ ꯖꯤꯁꯨ ꯈ꯭ꯔꯤꯁꯇ꯫ ꯊꯥꯖꯔꯕ ꯑꯗꯣꯝꯒꯤ ꯃꯅꯥꯛꯇ ꯂꯩ, ꯑꯗꯨꯝ ꯊꯥꯖꯕ꯭ꯔꯥ? ꯊꯥꯖꯕꯤꯌꯨ꯫ ꯑꯩꯒꯤꯗꯃꯛꯇ ꯏꯄꯥ ꯂꯩ, ꯊꯥꯖꯕꯤꯌꯨ꯫ ꯏꯄꯥꯅ ꯑꯩꯕꯨ ꯊꯥꯗꯣꯛꯄꯤꯗꯦ, ꯊꯥꯖꯕꯤꯌꯨ꯫ ꯑꯩꯕꯨ ꯁꯔꯒꯗ ꯄꯨꯕꯤꯒꯅꯤ, ꯊꯥꯖꯕꯤꯌꯨ꯫ ꯆꯍꯤ 12 ꯆꯨꯞꯅ ꯏ ꯇꯥꯔꯕ ꯅꯨꯄꯤ ꯑꯃꯅ ꯖꯤꯁꯨꯒꯤ ꯐꯤꯖꯤ ꯄꯥꯏꯔꯒ ꯐꯅꯤ ꯍꯥꯏꯕꯗ ꯐꯈꯤꯕꯗꯣ, ꯊꯥꯖꯕꯤꯌꯨ ꯖꯤꯁꯨ ꯈ꯭ꯔꯤꯁꯇꯗ꯫ There is ꯄꯥꯡꯒꯜ, ꯑꯗꯨꯛꯀꯤ ꯃꯇꯤꯛ ꯄꯥꯡꯒꯜ ꯀꯟꯕꯅꯤ, ꯑꯗꯨꯝ ꯂꯩꯕ ꯉꯝꯃꯣꯏ꯫ ꯍꯥꯂꯦꯂꯨꯌꯥ꯫ ꯊꯥꯒꯠꯆꯔꯤ ꯃꯌꯥꯝ, ꯉꯁꯤꯒꯤ ꯑꯣꯏꯅ ꯂꯣꯏꯁꯤꯟꯖꯔꯒꯦ꯫ ꯃꯊꯪꯗ ꯑꯃꯨꯛ ꯂꯥꯛꯆꯒꯦ ꯃꯌꯥꯝ꯫ ꯃꯌꯥꯝꯅꯁꯨ ꯑꯩꯈꯣꯏꯒꯤꯗꯃꯛꯇꯁꯨ ꯅꯤꯡꯁꯤꯡꯕꯤꯌꯨ, ꯑꯗꯨꯒ ꯃꯌꯥꯝ ꯄꯨꯝꯅꯃꯛꯀꯤꯗꯃꯛꯇ ꯍꯥꯏꯖꯔꯤ, ꯂꯣꯡ ꯂꯤꯚ ꯃꯅꯤꯄꯨꯔ, ꯃꯅꯤꯄꯨꯔ ꯏꯃꯥꯅ ꯌꯥꯏꯐꯔꯦ꯫ ꯑꯗꯨꯒ ꯑꯩꯈꯣꯏ ꯏꯪꯊꯕ ꯂꯝꯗꯝ ꯍꯥꯏꯕꯗꯣ ꯄꯨꯔꯛꯄ ꯑꯣꯏꯁꯅꯨ꯫ ꯑꯗꯨꯒ ꯌꯤꯁꯨ ꯈ꯭ꯔꯤꯁꯇꯕꯨ ꯊꯥꯖꯗꯨꯅ ꯂꯩꯈ꯭ꯔꯕ ꯏꯆꯤꯜ ꯏꯅꯥꯎꯁꯤꯡꯗ ꯄꯥꯡꯒꯜ ꯂꯧꯁꯤꯡ ꯊꯧꯅꯥ ꯍꯥꯞꯄꯤꯕ ꯑꯣꯏꯁꯅꯨ꯫ ꯊꯥꯖꯗꯕꯁꯤꯡꯗ ꯍꯦꯟꯅ ꯍꯦꯟꯅ ꯀꯣꯟꯁꯤꯟꯕꯤꯕ ꯑꯣꯏꯁꯅꯨ꯫ ꯏꯄꯥ ꯖꯤꯁꯨꯒꯤ ꯃꯤꯡꯗ, ꯑꯥꯃꯦꯟ꯫